ꯃꯅꯤꯄꯨꯔꯤ ꯋꯥꯔꯤ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ꯫ ꯁꯕꯁꯀ꯭ꯔꯥꯏꯕ ꯅꯝꯃꯕ ꯃꯇꯨꯡꯗ ꯕꯦꯜ ꯑꯥꯏꯀꯟꯗ ꯑꯃꯨꯛ ꯅꯝꯕꯤꯌꯨ, ꯑꯅꯧꯕ ꯚꯤꯗꯤꯑꯣꯁꯤꯡ ꯂꯥꯛꯄꯗ ꯈꯪꯅꯕ꯫ ꯑꯗꯨꯒ ꯚꯤꯗꯤꯑꯣꯁꯤꯡ ꯑꯁꯤꯕꯨꯁꯨ ꯂꯥꯏꯛ ꯇꯧꯕꯤꯌꯨ ꯑꯃꯗꯤ ꯁꯤꯌꯥꯔ ꯇꯧꯕ ꯀꯥꯎꯕꯤꯒꯅꯨ꯫ ꯃꯅꯤꯄꯨꯔꯤ ꯋꯥꯔꯤ ꯌꯨꯇꯨꯕ ꯆꯦꯅꯦꯜꯅ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯉꯁꯤ ꯃꯌꯥꯝꯗ ꯈꯨꯗꯣꯜ ꯇꯝꯖꯒꯗꯧꯔꯤꯕ ꯋꯥꯔꯤ ꯑꯁꯤ ꯍꯣꯔꯔ ꯁ꯭ꯇꯣꯔꯤꯅꯤ꯫ ꯋꯥꯔꯤ ꯑꯁꯤꯕꯨ ꯏꯕꯤꯔꯛꯄ ꯁꯪꯒꯤꯇꯥ ꯂꯧꯁꯝꯕꯝ꯫ ꯍꯧꯖꯤꯛ ꯃꯤꯌꯥꯝꯗ ꯈꯨꯗꯣꯜ ꯇꯝꯖꯔꯤ, ꯂꯩꯄꯨꯟꯒꯤ ꯑꯍꯤꯡ꯫ ꯄꯨꯟꯁꯤꯕ ꯑꯔꯥꯞꯄ ꯈꯨꯡꯒꯪ ꯑꯃꯗ ꯆꯠꯂꯨꯕꯗꯒꯤ ꯍꯜꯂꯛꯈꯤ꯫ ꯍꯧꯖꯤꯛ ꯍꯧꯖꯤꯛ ꯃꯈꯣꯏꯅ ꯂꯩꯔꯤꯕ ꯌꯨꯝ ꯏꯪꯈꯣꯜ ꯑꯗꯣ ꯑꯊꯨꯕꯗ ꯌꯣꯟꯈꯤꯅꯕꯒꯤ ꯃꯤ ꯎꯅꯕ ꯆꯠꯂꯨꯕꯗ ꯂꯝꯕꯤꯗ ꯒꯥꯔꯤ ꯌꯥꯔꯛꯇꯗꯨꯅ ꯈꯣꯡꯅ ꯍꯜꯂꯛꯈꯤ꯫ ꯃꯆꯤꯟꯗ ꯀꯔꯤ ꯀꯔꯤꯅꯣ ꯃꯨꯔꯨꯝ ꯃꯨꯔꯨꯝꯁꯨ ꯁꯣꯜꯂꯤ꯫ ꯉꯁꯤꯁꯤꯕꯨ ꯀꯌꯥ ꯌꯥꯝꯅ ꯊꯦꯡꯈ꯭ꯔꯕꯖꯥꯠꯅꯣ ꯇꯧꯔꯤꯁꯤꯕꯣ? ꯅꯣꯡꯁꯤꯅ ꯍꯦꯛ ꯊꯦꯡꯍꯟꯕꯅꯤ ꯇꯧꯔꯤꯁꯦ꯫ ꯑꯣꯟꯊꯣꯛꯄꯒꯤ ꯅꯣꯡ ꯍꯥꯏꯕꯗꯨꯅꯤ꯫ ꯍꯌꯦꯡꯁꯤꯅ ꯀꯝꯗꯧꯕ? ꯒꯥꯔꯤꯁꯨ ꯋꯥꯛꯁꯣꯞꯇ꯫ ꯑꯁ! ꯑꯁꯤ ꯍꯥꯏꯔꯒ ꯃꯀꯣꯛꯇ ꯅꯥꯟꯊꯩ꯫ ꯅꯣꯡꯅ ꯄꯨꯝꯆꯣꯠ ꯆꯣꯠꯂꯤ ꯃꯁꯥ ꯄꯨꯝꯕ꯫ ꯃꯌꯨꯝ ꯌꯧꯅꯕ ꯍꯥꯏꯗꯨꯅ ꯈꯣꯡꯂꯩ ꯊꯨꯅ ꯒꯝ ꯒꯝ ꯆꯠꯂꯤ꯫ ꯅꯣꯡꯁꯨ ꯈꯔ ꯃꯈꯩꯗꯤ ꯄꯥꯊꯈ꯭ꯔꯦ꯫ ꯑꯁꯨꯝ ꯂꯥꯛꯄꯅ ꯃꯈꯣꯏꯒꯤ ꯂꯥꯏꯔꯤꯛ ꯍꯥꯏꯖꯤꯜꯂꯛꯈꯤ꯫ ꯌꯨꯝ ꯌꯧꯗꯣꯔꯦ ꯈꯟꯅ ꯑꯁꯨꯝ ꯂꯥꯛꯏ꯫ ꯑꯗꯨꯒ ꯃꯤꯅ ꯍꯥꯏꯅꯕ ꯂꯝꯂꯣꯡ ꯑꯍꯨꯝ ꯐꯥꯡꯕ ꯍꯩꯅꯕꯤ ꯃꯄꯥ ꯌꯧꯔꯛꯑꯦ꯫ ꯃꯃꯤꯠꯇ ꯃꯥꯒꯤ ꯂꯩꯈꯤꯗ꯭ꯔꯕꯤ ꯅꯨꯄꯤ ꯑꯕꯦꯝꯃꯕꯨ ꯃꯤꯠꯃꯥꯡꯗ ꯁꯪ ꯁꯪ ꯎꯔꯛꯑꯦ꯫ ꯑꯁꯨꯝ ꯀꯤꯅ ꯂꯥꯛꯄꯅ ꯃꯣꯡꯁꯣꯡ ꯂꯝꯃꯥꯡ ꯑꯃꯨꯛ ꯌꯧꯁꯤꯜꯂꯛꯈꯤ꯫ ꯃꯁꯥꯗꯣ ꯁ꯭ꯋꯥꯏ ꯂꯥꯎꯅ ꯈꯪꯀꯤ ꯀꯤ, ꯂꯋꯥꯏ ꯃꯁꯟ ꯆꯞ ꯆꯞ ꯌꯨꯡꯉꯤ꯫ ꯃꯈꯨꯠꯅ ꯑꯃꯨꯛ ꯇꯞꯅ ꯅꯥꯟꯊꯖꯩ꯫ ꯃꯐꯝꯁꯤꯗꯕꯨ ꯍꯦꯟꯗꯣꯛꯂꯕꯗꯤ ꯈꯟꯅ ꯆꯦꯟꯒꯦ ꯇꯧꯕꯗ ꯈꯪꯍꯧꯗꯅ ꯅꯣꯡꯂꯩ ꯅꯨꯡꯁꯤꯠ ꯈꯥꯛꯄ ꯂꯥꯎꯕ ꯍꯧꯔꯛꯈꯤ꯫ ꯄꯨꯟꯁꯤꯕ ꯈꯪꯄ꯭ꯔꯦꯛ ꯈꯪꯅ ꯇꯨꯁꯤꯜꯂꯤ꯫ ꯃꯃꯤꯠꯇ ꯎꯔꯛꯏ ꯁꯛꯐꯝ ꯀꯥꯏꯔꯕꯤ ꯅꯨꯄꯤ ꯑꯃꯒꯤ ꯃꯃꯤ꯫ ꯁꯛꯇꯝꯗꯣ ꯃꯌꯦꯛ ꯑꯁꯨꯝ ꯁꯦꯡꯂꯛꯏ꯫ ꯃꯥꯒꯤ ꯃꯤꯠꯃꯥꯡꯗ ꯂꯣꯡꯅ ꯊꯦꯛꯇꯣꯛꯂꯒ ꯃꯌꯥ ꯈꯤꯈꯤ ꯍꯤꯒꯠꯇꯨꯅ ꯌꯦꯡꯂꯛꯏ꯫ ꯄꯨꯟꯁꯤꯕ ꯐꯨꯛ ꯍꯧꯒꯠꯇꯨꯅ ꯑꯃꯨꯛ ꯌꯦꯡꯉꯤ꯫ ꯅꯨꯄꯤꯗꯨꯗꯤ ꯑꯃꯨꯛ ꯎꯈꯤꯗ꯭ꯔꯦ꯫ ꯅꯨꯡꯁꯤꯠ ꯁꯤꯠꯄ ꯈꯥꯛꯄ ꯂꯥꯎꯕꯁꯨ ꯂꯦꯞꯂꯝꯗꯦ꯫ ꯄꯨꯟꯁꯤꯕ ꯃꯃꯤꯠꯇ ꯑꯃꯨꯛ ꯎꯔꯛꯈꯤ꯫ ꯅꯥꯀꯟꯗ ꯍꯧꯕ ꯈꯣꯡꯅꯥꯡ ꯄꯥꯝꯕꯤ ꯃꯈꯣꯡꯗ ꯅꯨꯄꯤꯒꯤ ꯁꯕꯥꯟ ꯃꯥꯟꯕ ꯃꯁꯦ ꯃꯔꯥꯡ ꯎꯈꯤꯕꯒꯨꯝꯁꯨ ꯇꯧꯏ꯫ ꯃꯃꯤꯠ ꯅꯣꯏꯗꯨꯅ ꯑꯃꯨꯛ ꯌꯦꯡꯉꯤ, ꯑꯗꯨꯕꯨ ꯑꯃꯨꯛ ꯎꯈꯤꯗ꯭ꯔꯦ꯫ ꯄꯨꯟꯁꯤꯕ ꯌꯥꯝꯅ ꯉꯛꯂꯝꯃꯤ꯫ ꯅꯨꯡꯁꯤꯠꯇꯣ ꯌꯥꯝꯅ ꯀꯟꯕꯗꯤ ꯅꯠꯇꯦ, ꯑꯗꯨꯕꯨ ꯈꯣꯡꯅꯥꯡ ꯄꯥꯝꯕꯤꯒꯤ ꯃꯁꯥꯗꯣ ꯌꯥꯝꯅ ꯀꯟꯅ ꯍꯥꯏ ꯅꯣꯝꯂꯛꯏ꯫ ꯑꯁꯨꯝ ꯀꯟꯈꯠꯂꯛꯏ꯫ ꯅꯣꯡꯈꯠꯇꯨꯅ ꯌꯦꯡꯕꯗ ꯎꯁꯥ ꯑꯃ ꯇꯦꯛꯊꯔꯛꯈꯤ꯫ ꯄꯨꯟꯁꯤꯕ ꯉꯥꯏꯍꯥꯛ ꯒ꯭ꯌꯥꯟ ꯃꯥꯡꯗꯨꯅ ꯂꯩꯃꯥꯏꯗ ꯐꯝꯊꯩ꯫ ꯃꯈꯨꯠꯅ ꯃꯀꯣꯛꯇ ꯄꯥꯏ꯫ ꯎꯁꯥꯗꯨꯗꯤ ꯇꯥꯔꯛꯇ꯭ꯔꯦ꯫ ꯅꯣꯡꯈꯠꯇꯨꯅ ꯑꯃꯨꯛ ꯌꯦꯡꯕꯗ ꯎꯁꯥꯗꯨꯗꯤ ꯂꯦꯡꯉꯝꯗꯦ꯫ ꯑꯀꯤꯕ ꯑꯁꯨꯝ ꯍꯦꯟꯒꯠꯂꯛꯈꯤ꯫ ꯃꯁꯥ ꯊꯛ ꯊꯛ ꯅꯤꯛꯏ꯫ ꯃꯈꯣꯡ ꯊꯥꯡꯕ ꯉꯝꯈꯤꯗ꯭ꯔꯦ꯫ ꯈꯥꯛꯄ ꯂꯥꯎꯕ ꯑꯃꯨꯛ ꯍꯧꯔꯛꯑꯦ꯫ ꯈꯪꯍꯧꯗꯅ ꯅꯥꯀꯣꯡ ꯃꯌꯥ ꯅꯛꯅ ꯊꯣꯠꯂꯕ ꯅꯨꯄꯤꯒꯤ ꯁꯨꯝꯍꯠꯂꯕ ꯈꯣꯟꯖꯦꯜ ꯑꯃꯅ "ꯗꯗꯥ" ꯍꯥꯏꯅ ꯅꯨꯡꯁꯤꯅ ꯀꯧꯔꯛꯈꯤ꯫ ꯄꯨꯟꯁꯤꯕ ꯃꯃꯥꯏ ꯁꯠ ꯁꯠ ꯂꯩꯊꯣꯛꯇꯨꯅ ꯅꯥꯀꯟꯗ ꯀꯣꯏꯔꯩ ꯂꯩꯅ ꯌꯦꯡꯉꯤ꯫ ꯈꯣꯟꯖꯦꯜꯗꯨꯒꯤ ꯃꯥꯏꯀꯩ ꯑꯣꯟꯗꯨꯅ ꯍꯥꯏꯔꯛꯈꯤ, "ꯀꯅꯥꯅꯣ ꯅꯪꯕꯣ? ꯑꯃꯨꯛꯇ ꯉꯥꯏꯕꯤꯈꯣ꯫" ꯍꯧꯅ ꯇꯥꯔꯝꯕ ꯈꯣꯟꯖꯦꯜ ꯑꯗꯣ ꯅꯣꯛꯂ ꯅꯣꯛꯂꯒ ꯑꯁꯨꯝ ꯑꯁꯨꯝ ꯂꯥꯞꯊꯣꯛꯈꯤ꯫ ꯄꯨꯟꯁꯤꯕ ꯃꯆꯤꯟꯗ ꯂꯥꯎ ꯂꯥꯎꯗꯨꯅ ꯊꯣꯡꯒꯥꯟ ꯇꯝꯅ ꯆꯦꯟꯁꯤꯟꯈꯤ꯫ ꯊꯣꯡꯖꯤꯟ ꯀꯥꯟꯁꯤꯟꯒꯦ ꯇꯧꯕꯗ ꯀꯔꯤꯒꯨꯝꯕ ꯑꯃꯅ ꯃꯈꯣꯡꯗ ꯀꯟꯅ ꯌꯥꯜꯂꯛꯈꯤ꯫ ꯄꯨꯟꯁꯤꯕ ꯈꯪꯄ꯭ꯔꯦꯛ ꯈꯪꯅ ꯆꯣꯡꯏ꯫ ꯄꯥꯈꯠꯇꯨꯅ ꯑꯃꯨꯛ ꯃꯃꯤꯠ ꯂꯥꯎꯊꯣꯛꯇꯨꯅ ꯌꯦꯡꯉꯤ꯫ ꯑꯗꯨꯕꯨ ꯀꯔꯤꯁꯨ ꯂꯩꯕ ꯎꯗꯦ꯫ ꯃꯆꯥꯅ ꯂꯥꯎ ꯂꯥꯎꯗꯨꯅ ꯆꯦꯜꯂꯛꯄꯒꯤ ꯃꯈꯣꯜ ꯇꯥꯔꯗꯨꯅ ꯄꯨꯟꯁꯤꯕꯒꯤ ꯃꯃꯥ ꯑꯃꯗꯤ ꯃꯄꯥ ꯄꯥꯈꯠꯇꯨꯅ ꯆꯦꯟꯊꯣꯔꯛꯈꯤ꯫ ꯃꯄꯥ ꯔꯥꯖꯦꯟ, "ꯀꯩꯗꯧꯔꯒꯦ ꯅꯪꯕꯣ? ꯒ꯭ꯌꯥꯟ ꯇꯥꯔꯕꯣ? ꯅꯃꯤꯠꯇ ꯀꯔꯤ ꯑꯃꯨꯛ ꯎꯔꯒꯦ? ꯁꯦ, ꯏꯄꯥꯗ ꯍꯥꯏꯌꯨ꯫ ꯄꯥꯕꯨꯡ, ꯑꯩ ꯌꯥꯝ ꯀꯤꯔꯦ" ꯍꯥꯏꯗꯨꯅ ꯊꯣꯛꯈꯤꯕ ꯋꯥꯔꯤ ꯄꯨꯝꯕ ꯇꯝꯃꯤ꯫ ꯄꯨꯟꯁꯤꯕꯒꯤ ꯃꯃꯥ ꯊꯕꯥ ꯀꯞꯂꯗꯨꯅ ꯃꯆꯥꯕꯨ ꯅꯨꯡꯁꯤꯅ ꯌꯦꯡꯉꯤ, ꯑꯗꯨꯒ ꯇꯞꯅ ꯍꯥꯏꯔꯛꯏ, "ꯏꯃꯥꯒꯤ ꯊꯣꯏꯕ, ꯂꯥꯛꯑꯣ, ꯏꯃꯨꯡꯗ ꯆꯪꯂꯁꯤ꯫ ꯏꯃꯥꯗꯤ ꯅꯪꯒꯤ ꯅꯇꯧꯁꯦ ꯌꯦꯡꯕ ꯉꯝꯗ꯭ꯔꯦ꯫ ꯑꯩꯈꯣꯏ ꯌꯨꯝꯁꯦ ꯊꯥꯗꯣꯛꯂꯒ ꯑꯊꯨꯕꯗ ꯆꯠꯂꯁꯤ꯫" ꯑꯁꯨꯝꯅ ꯅꯨꯃꯤꯠꯇꯣ ꯃꯄꯥ ꯃꯆꯥ ꯑꯍꯨꯝ ꯀꯥ ꯑꯃꯗ ꯄꯨꯟꯅ ꯋꯥꯔꯤ ꯁꯥꯟꯅꯗꯨꯅ ꯂꯩꯔꯤꯉꯩ ꯈꯪꯍꯧꯗꯅ ꯅꯨꯄꯤ ꯑꯃꯅ ꯅꯥꯍꯦꯕꯒꯤ ꯃꯈꯣꯜ ꯇꯥꯔꯛꯈꯤ꯫ ꯑꯃꯨꯛꯁꯨ ꯃꯅꯤꯡ ꯃꯌꯥ ꯌꯦꯅꯈꯥ ꯌꯨꯝꯊꯛꯇ ꯗꯨꯡ ꯗꯨꯡ ꯃꯤ ꯆꯠꯄꯒꯤ ꯈꯣꯟꯖꯦꯜ, ꯆꯦꯟꯗꯨꯅ ꯁꯥꯟꯅꯕꯒꯤ ꯃꯈꯣꯜ ꯇꯥꯕ ꯍꯧꯔꯛꯏ꯫ ꯑꯍꯨꯝꯗꯣ ꯈꯣꯟꯖꯦꯜꯗꯨ ꯇꯥꯕꯗ ꯑꯀꯤꯕꯅ ꯃꯁꯥ ꯄꯨꯝꯕ ꯆꯦꯡꯈꯩꯕꯒꯨꯝ ꯊꯛ ꯊꯛ ꯅꯤꯛꯏ꯫ ꯑꯁꯨꯝꯅ ꯂꯩꯔꯤꯉꯩ ꯀꯥꯒꯤ ꯊꯣꯡꯅꯥꯎꯗꯣ ꯇꯞꯅ ꯍꯥꯡꯗꯣꯔꯛꯈꯤ꯫ ꯅꯨꯄꯤ ꯑꯃꯒꯤ ꯅꯨꯡꯁꯤꯔꯕ ꯈꯣꯟꯖꯦꯜꯗ ꯊꯃꯣꯏ ꯁꯣꯛꯅ ꯇꯦꯡꯊꯥꯔꯛꯈꯤ, "ꯗꯗꯥ, ꯑꯩ ꯅꯪꯕꯨ ꯌꯥꯝ ꯅꯨꯡꯁꯤꯌꯦ꯫ ꯀꯔꯤꯒꯤꯅꯣ ꯅꯪꯅ ꯑꯩꯕꯨ ꯑꯁꯨꯛ ꯋꯥꯍꯜꯂꯤꯕ? ꯑꯩꯕꯨ ꯑꯁꯨꯝꯅ ꯀꯌꯥꯝ ꯀꯨꯏꯅ ꯑꯣꯠꯈꯤꯅꯤ? ꯄꯦꯟꯗ꯭ꯔꯤꯕ꯭ꯔꯥ ꯉꯁꯤꯁꯨ? ꯍꯥꯏꯌꯣ!" ꯑꯁꯨꯝꯅ ꯍꯥꯏꯔꯝꯂꯒ ꯊꯣꯡ ꯊꯣꯡꯅꯥꯎ ꯑꯃꯃꯝꯇ ꯐꯛꯀꯥꯏꯕ ꯍꯧꯔꯛꯈꯤ꯫ ꯄꯨꯟꯁꯤꯕ ꯐꯨꯛ ꯍꯧꯒꯠꯇꯨꯅ ꯁꯥꯎꯅ, "ꯍꯦ, ꯑꯣꯛꯇꯕꯤ, ꯂꯝꯆꯠ ꯅꯥꯏꯗꯕꯤ! ꯀꯔꯤꯒꯤꯅꯣ ꯅꯪꯅ ꯑꯩꯈꯣꯏꯗ ꯑꯁꯨꯛ ꯑꯣꯠꯂꯤꯕ? ꯍꯥꯏꯌꯨ, ꯅꯪ ꯉꯁꯤꯁꯨ ꯀꯔꯤ ꯑꯃꯨꯛ ꯄꯥꯝꯂꯤ? ꯂꯥꯎ, ꯅꯊꯧꯅꯥ ꯂꯩꯔꯕꯗꯤ ꯏꯃꯥꯡꯁꯤꯗ ꯂꯦꯞꯄꯨ!" ꯄꯨꯟꯁꯤꯕ ꯍꯟꯖꯤꯟ ꯍꯟꯖꯤꯟ ꯃꯇꯤꯟ ꯊꯨꯏ ꯊꯨꯏ ꯍꯦꯛ ꯊꯥꯛꯏ꯫ ꯄꯨꯟꯁꯤꯕꯒꯤ ꯀꯔꯦꯝꯅꯕ ꯋꯥꯉꯥꯡꯗꯨꯅ ꯅꯨꯄꯤꯗꯨ ꯁꯥꯎꯔꯛꯇꯨꯅ ꯃꯈꯨꯠꯇꯨ ꯁꯥꯡꯇꯣꯛꯇꯨꯅ ꯃꯉꯛꯁꯝ ꯇꯝꯅ ꯃꯦꯠꯄ ꯍꯧꯔꯛꯏ꯫ ꯃꯇꯧ ꯑꯗꯨ ꯎꯕꯗ ꯃꯃꯥ ꯄꯥꯈꯠꯅ ꯃꯆꯥꯒꯤ ꯃꯅꯥꯛꯇ ꯆꯦꯟꯁꯤꯟꯗꯨꯅ ꯈꯨꯠ ꯑꯗꯣ ꯆꯤꯡꯊꯣꯛꯅꯕ ꯂꯥꯛꯅꯩ꯫ ꯅꯨꯄꯤꯗꯨꯒꯤ ꯃꯈꯨꯠꯇꯨꯅ ꯊꯕꯥꯕꯨ ꯈꯪꯏꯟ ꯏꯟꯊꯣꯔꯛꯈꯤ꯫ ꯃꯀꯣꯛꯇꯣ ꯐꯛꯂꯥꯡꯗ ꯁꯥꯐꯨ ꯀꯟꯅ ꯌꯩꯁꯤꯟꯈꯤ꯫ ꯃꯃꯥ ꯒ꯭ꯌꯥꯟ ꯃꯥꯡꯗꯨꯅ ꯇꯨꯃꯤꯟꯅ ꯂꯩꯈ꯭ꯔꯦ꯫ ꯔꯥꯖꯦꯟ ꯑꯐꯤꯡ ꯑꯐꯥꯏ ꯀꯥꯗꯨꯅ ꯆꯥꯛꯁꯪ ꯇꯝꯅ ꯆꯦꯟꯁꯤꯟꯈꯤ꯫ ꯊꯥꯡ ꯑꯃ ꯄꯥꯏꯗꯨꯅ ꯄ꯭ꯔꯞ ꯄ꯭ꯔꯞ ꯊꯨꯅ ꯑꯃꯨꯛ ꯆꯪꯉꯛꯈꯤ꯫ ꯃꯆꯥꯒꯤ ꯃꯉꯛꯇ ꯄꯥꯏꯔꯤꯕ ꯈꯨꯠꯇꯣ ꯇꯝꯅ ꯊꯥꯡ ꯑꯗꯣ ꯍꯥꯏꯒꯠꯂꯦ꯫ ꯌꯥꯟꯊꯒꯦ ꯇꯧꯕꯗꯗꯤ ꯈꯨꯠꯇꯣ ꯂꯩꯔꯝꯗ꯭ꯔꯦ꯫ ꯔꯥꯖꯦꯟ ꯃꯆꯤꯟꯗ ꯃꯨꯔꯨꯝ ꯃꯨꯔꯨꯝ ꯁꯣꯜꯂꯤ꯫ "ꯏꯁ, ꯀꯌꯥꯗ ꯉꯝꯈ꯭ꯔꯕ? ꯐꯩ, ꯌꯦꯡꯅꯕ ꯇꯥꯔꯦ, ꯅꯪꯅꯗꯤ ꯉꯝꯍꯜꯂꯔꯣꯏ꯫" ꯑꯁꯨꯝꯅ ꯅꯨꯃꯤꯠ ꯑꯗꯨ ꯑꯗꯨꯝꯅ ꯍꯧꯈ꯭ꯔꯦ꯫ ꯔꯥꯖꯦꯟ ꯑꯃꯗꯤ ꯊꯕꯥ ꯑꯃꯥꯏꯕ ꯑꯃ ꯇꯥꯟꯅꯗꯕ ꯌꯥꯗꯦ ꯍꯥꯏꯅꯗꯨꯅ ꯃꯥꯏꯕꯒꯤ ꯌꯨꯝꯗ ꯂꯥꯛꯈꯤ꯫ ꯑꯅꯤꯗꯨꯅ ꯇꯐꯤꯡ ꯇꯐꯤꯡ ꯆꯪꯉꯛꯄꯗꯨ ꯎꯕꯗ ꯃꯥꯏꯕ ꯀꯨꯂꯅ ꯍꯥꯏ, "ꯔꯥꯖꯦꯟ, ꯆꯪꯉꯛꯎ꯫ ꯏꯄꯥ ꯄꯥꯈꯠꯇꯅ ꯂꯥꯛꯏꯁꯤꯕꯨ ꯀꯔꯤ ꯇꯧꯕ ꯌꯥꯎꯔꯒꯦ? ꯏꯕꯦꯝꯃꯁꯨ ꯌꯥꯎꯔꯛꯂꯤ꯫" ꯔꯥꯖꯦꯟ ꯇꯞꯅ ꯐꯝꯊꯩ꯫ ꯑꯗꯨꯒ ꯍꯥꯏꯔꯦ, "ꯑꯣꯖꯥ, ꯑꯩꯈꯣꯏꯁꯦ ꯑꯣꯟꯊꯣꯛꯄꯒꯤ ꯗꯣꯁꯥ ꯍꯥꯏꯕꯗꯨꯅꯤ꯫" ꯋꯥ ꯃꯈꯥ ꯇꯥꯕ ꯅꯪꯗ꯭ꯔꯤꯉꯩ ꯊꯕꯥꯅ, "ꯑꯣꯖꯥꯗ ꯀꯔꯤꯒꯨꯝꯕ ꯑꯃꯠꯇ ꯍꯥꯏꯖꯔꯨꯒꯦꯗꯅ ꯂꯥꯛꯆꯕꯅꯤ꯫" ꯃꯥꯏꯕ ꯀꯨꯂꯅ, "ꯀꯔꯤꯅꯣ ꯅꯈꯣꯏꯕꯨ ꯏꯄꯥ ꯄꯥꯈꯠꯂꯤꯗꯨꯕꯣ? ꯇꯞꯅ ꯑꯗꯨꯝ ꯍꯥꯏꯌꯨ, ꯋꯥꯗꯣ ꯈꯟꯅꯁꯤ꯫" ꯊꯕꯥ ꯃꯈꯥ ꯇꯥꯔꯛꯏ, "ꯑꯣꯖꯥ, ꯀꯩꯁꯨꯛ ꯂꯩꯕ ꯋꯥꯗꯤ ꯅꯠꯇꯦ꯫ ꯂꯥꯏ ꯇꯤꯟ ꯆꯪꯕ ꯉꯝꯗꯕ ꯖꯟꯇ꯭ꯔ ꯑꯍꯨꯝꯗꯪ ꯁꯦꯝꯕꯤꯗꯕ ꯌꯥꯗ꯭ꯔꯦ ꯍꯥꯏꯖꯕ ꯂꯥꯛꯆꯔꯤꯕꯅꯤ꯫ ꯑꯗꯣ ꯑꯣꯖꯥꯅ ꯌꯥꯔꯒꯗꯤ ꯈꯔ ꯁꯦꯝꯕꯤꯌꯨ꯫" ꯔꯥꯖꯦꯟ꯫ ꯑꯣꯖꯥ ꯑꯩꯈꯣꯏꯕꯨ ꯅꯨꯡꯁꯤꯕꯤꯗꯨꯅ ꯁꯦꯝꯕꯤꯗꯕ ꯌꯥꯗ꯭ꯔꯦ ꯍꯥꯏꯗꯨꯅ ꯑꯅꯤꯗꯨ ꯄꯨꯟꯅ ꯈꯣꯏꯔꯝꯃꯤ꯫ ꯑꯅꯤꯗꯨꯅ ꯊꯋꯥꯏ ꯋꯥꯖꯕꯗꯨ ꯈꯪꯕꯤꯔꯗꯨꯅ ꯃꯥꯏꯕ ꯀꯨꯂꯅ, "ꯍꯧꯒꯠꯂꯨ, ꯍꯧꯒꯠꯂꯨ, ꯑꯩ ꯖꯟꯇ꯭ꯔꯗꯣ ꯂꯧꯊꯣꯛꯂꯨꯒꯦ, ꯐꯝꯂꯝꯃꯨ" ꯍꯥꯏꯔꯝꯂꯒ ꯆꯪꯈꯤ꯫ ꯔꯥꯖꯦꯟ ꯑꯃꯗꯤ ꯊꯕꯥ ꯋꯥꯈꯜ ꯋꯥꯔꯝꯕꯗꯣ ꯅꯦ ꯍꯦꯛ ꯇꯥꯖꯩ꯫ ꯁꯣꯔ ꯆꯥꯅꯤꯡ ꯇꯥꯅ ꯍꯣꯟꯊꯖꯩ꯫ ꯃꯥꯏꯕ ꯀꯨꯂꯅ ꯊꯣꯛꯂꯛꯇꯨꯅ ꯑꯅꯤꯗꯨꯕꯨ ꯃꯨꯟꯅ ꯌꯦꯡꯗꯨꯅ ꯍꯥꯏꯔꯛꯏ, "ꯅꯈꯣꯏꯅ ꯋꯥꯔꯤꯁꯤꯡꯗꯨ ꯍꯥꯏꯗ꯭ꯔꯕꯁꯨ ꯑꯩꯅ ꯈꯪꯏ꯫ ꯁꯦ, ꯑꯩꯅ ꯄꯤꯔꯤꯕ ꯖꯟꯇ꯭ꯔꯁꯦ ꯂꯧꯁꯤꯜꯂꯨ꯫ ꯑꯗꯨꯒ ꯑꯃꯅ ꯃꯁꯤꯒꯤ ꯄꯣꯠꯁꯦ ꯏꯃꯨꯡꯒꯤ ꯑꯀꯣꯏꯕꯗ ꯆꯥꯏꯊꯣꯛꯎ, ꯊꯋꯥꯏꯗꯨꯅ ꯆꯪꯕ ꯉꯝꯗꯅꯕ꯫" ꯑꯅꯤꯗꯨ ꯍꯔꯥꯎꯅ, "ꯌꯥꯝ ꯅꯨꯡꯉꯥꯏꯖꯔꯦ ꯑꯣꯖꯥ, ꯑꯗꯨꯗꯤ ꯑꯩꯈꯣꯏ ꯑꯃꯨꯛ ꯌꯧꯔꯨꯖꯔꯒꯦ꯫" "ꯉꯥꯏꯈꯣ, ꯇꯞꯅ ꯐꯝꯃꯨ, ꯑꯩ ꯅꯈꯣꯏꯗ ꯋꯥ ꯈꯔ ꯁꯤꯟꯅꯒꯗꯕ ꯋꯥꯠꯂꯤ, ꯃꯨꯟꯅ ꯇꯥꯎ꯫" ꯔꯥꯖꯦꯟ ꯉꯛꯅ ꯃꯃꯤꯠꯇꯣ ꯃꯨꯟꯅ ꯃꯥꯏꯕꯗ ꯌꯦꯡꯉꯤ꯫ ꯊꯕꯥ ꯇꯞꯅ ꯑꯃꯨꯛ ꯐꯝꯊꯩ꯫ ꯑꯗꯨꯒ, "ꯑꯣꯖꯥ, ꯀꯔꯤ ꯃꯇꯥꯡꯒꯤꯅꯣ? ꯍꯦꯛꯇ ꯇꯥꯛꯄꯤꯌꯨ꯫" "ꯅꯈꯣꯏ ꯑꯅꯤꯃꯛ ꯄꯨꯛꯅꯤꯡ ꯆꯪꯅ ꯇꯥꯔꯣ" ꯍꯥꯏꯗꯨꯅ ꯍꯥꯏꯔꯛꯏ꯫ "ꯍꯧꯖꯤꯛ ꯅꯈꯣꯏꯗ ꯌꯦꯠꯂꯤꯕ ꯊꯋꯥꯏꯗꯨ ꯅꯈꯣꯏꯅ ꯀꯩꯗꯧꯅꯨꯡꯗ ꯇꯥꯏꯅꯕ ꯉꯝꯃꯣꯏ꯫ ꯃꯇꯝ ꯈꯔꯒꯤ ꯃꯇꯨꯡꯗ ꯃꯍꯥꯛꯁꯦ ꯐꯠꯇꯕ ꯊꯋꯥꯏ ꯁꯣꯏꯗꯅ ꯑꯣꯜꯂꯛꯀꯅꯤ꯫ ꯃꯔꯝ ꯑꯁꯤꯅ ꯑꯊꯨꯕꯗ ꯌꯨꯝꯗ ꯊꯥꯗꯣꯛꯂꯒ ꯆꯠꯅꯕ ꯍꯣꯠꯅꯧ, ꯅꯠꯇ꯭ꯔꯕꯗꯤ ꯅꯈꯣꯏ ꯄꯨꯟꯅ ꯊꯋꯥꯏ ꯃꯥꯡꯒꯅꯤ꯫ ꯑꯩꯅ ꯉꯁꯤ ꯅꯈꯣꯏꯗ ꯍꯥꯏꯔꯤꯕꯁꯦ ꯅꯈꯣꯏꯕꯨ ꯅꯨꯡꯁꯤꯕꯒꯤ ꯍꯥꯏꯔꯤꯕꯅꯤ꯫ ꯅꯈꯣꯏꯁꯨ ꯊꯦꯡꯗ꯭ꯔꯤꯉꯩ ꯌꯨꯝ ꯌꯧꯅꯕ ꯆꯠꯂꯣ꯫" ꯃꯥꯏꯕ ꯀꯨꯂꯒꯤ ꯋꯥꯗꯨ ꯇꯥꯕꯗ ꯑꯅꯤꯗꯣ ꯃꯃꯤꯠ ꯃꯅꯥ ꯏꯊꯛ ꯊꯛꯇꯅ ꯃꯨꯟꯅ ꯃꯨꯟꯅ ꯌꯦꯡꯅꯩ꯫ ꯔꯥꯖꯦꯟ ꯃꯔꯣꯟ ꯁꯨꯕꯣꯏ ꯁꯨꯗꯕꯣꯏ, "ꯑꯣꯖꯥ, ꯑꯩꯈꯣꯏ ꯑꯃꯨꯛ ꯆꯠꯂꯒꯦ" ꯍꯥꯏꯗꯨꯅ ꯍꯧꯒꯠꯂꯛꯏ꯫ ꯃꯥꯏꯕ ꯀꯨꯂꯅ, "ꯄꯥꯈꯠꯀꯅꯨ ꯅꯁꯥꯗꯣ, ꯇꯞꯅ ꯆꯠꯂꯨ, ꯀꯔꯤꯁꯨ ꯇꯧꯔꯣꯏ꯫ ꯀꯤꯔꯕꯁꯨ ꯀꯤꯗꯕ ꯁꯥꯅ ꯃꯇꯝ ꯈꯔꯗꯤ ꯈꯥꯡꯉꯨ꯫" ꯑꯁꯨꯝꯅ ꯋꯥꯔꯤ ꯁꯥꯟꯅꯕ ꯂꯣꯏꯔꯗꯨꯅ ꯑꯅꯤ ꯑꯗꯨ ꯍꯣꯕꯦ ꯍꯣꯕꯦ ꯈꯣꯡꯂꯩ ꯊꯨꯅ ꯍꯜꯂꯛꯈꯤ꯫ ꯊꯕꯥ ꯃꯆꯥꯕꯨ ꯀꯧ ꯀꯧꯗꯨꯅ ꯄ꯭ꯔꯞ ꯄ꯭ꯔꯞ ꯆꯪꯉꯛꯏ꯫ ꯑꯗꯨꯕꯨ ꯄꯨꯟꯁꯤꯕꯗꯤ ꯈꯨꯝꯂꯛꯇꯦ꯫ ꯊꯕꯥ ꯄꯥꯈꯠꯇꯅ ꯍꯥꯊꯨ ꯍꯥꯊꯨ ꯆꯦꯟꯁꯤꯟꯗꯨꯅ ꯌꯦꯡꯉꯤ꯫ ꯑꯗꯨꯕꯨ ꯄꯨꯟꯁꯤꯕꯗꯤ ꯃꯥꯒꯤ ꯀꯥꯗ ꯂꯩꯔꯝꯗ꯭ꯔꯦ꯫ ꯊꯕꯥ ꯊꯋꯥꯏ ꯋꯥꯅ ꯃꯅꯤꯡ ꯃꯌꯥꯗ ꯀꯣꯏꯆꯦꯟ ꯆꯦꯟꯗꯨꯅ ꯃꯆꯥꯕꯨ ꯀꯧ ꯀꯧꯗꯨꯅ ꯊꯤꯕ ꯍꯧꯔꯛꯏ꯫ ꯔꯥꯖꯦꯟ, "ꯀꯔꯤ ꯇꯧꯔꯦ ꯃꯃꯥ? ꯅꯆꯥꯅꯨꯄꯥꯗꯨ ꯃꯥꯒꯤ ꯀꯥꯗ ꯂꯩꯍꯧꯗꯕ꯭ꯔꯅꯦ?" "ꯃꯣꯏ ꯄꯥꯕꯨꯡ, ꯑꯩꯁꯨ ꯊꯤꯕ ꯌꯥꯕ ꯊꯤꯔꯦ꯫ ꯀꯅꯥꯒꯤ ꯃꯅꯤꯡ ꯃꯌꯥ ꯊꯨꯡꯂꯕꯅꯤ꯫ ꯏꯆꯥꯗꯣ ꯊꯤꯕ ꯈꯪꯗꯦ꯫" ꯑꯁꯤ ꯍꯥꯏꯗꯨꯅ ꯑꯉꯥꯎꯕꯤꯗꯨꯒꯨꯝ ꯀꯞꯂꯛꯈꯤ꯫ ꯔꯥꯖꯦꯟ ꯋꯥ ꯑꯗꯨ ꯇꯥꯕꯗ ꯀꯔꯤꯝꯇ ꯍꯥꯏꯔꯝꯗꯅ ꯄꯥꯈꯠꯇꯅ ꯊꯣꯡꯒꯥꯜꯂꯣꯝꯗ ꯄ꯭ꯔꯞ ꯄ꯭ꯔꯞ ꯊꯣꯛꯈꯤ꯫ ꯊꯕꯥ ꯇꯧꯐꯝ ꯈꯪꯗꯗꯨꯅ ꯃꯈꯣꯡ ꯁꯥꯡꯅ ꯇꯤꯡꯊꯣꯛꯇꯨꯅ ꯃꯁꯝ ꯃꯅꯥ ꯏꯐꯥ ꯐꯥꯅ ꯂꯥꯎ ꯂꯥꯎꯗꯨꯅ ꯃꯆꯥꯕꯨ ꯀꯧꯔꯒ ꯀꯞꯄꯤ꯫ ꯁꯣꯝꯗꯅ ꯄꯨꯟꯁꯤꯕ ꯆꯤꯡꯂꯦꯝꯕꯒ ꯅꯣꯛ ꯅꯣꯛꯇꯅ ꯅꯨꯡꯉꯥꯏꯕ ꯋꯥꯔꯤ ꯁꯥꯔꯒ ꯂꯩꯔꯤ꯫ ꯆꯤꯡꯂꯦꯝꯕꯅ, "ꯃꯇꯥꯎ, ꯑꯩ ꯀꯩꯅꯣꯝꯇ ꯍꯪꯒꯦ꯫ ꯁꯦꯡꯅꯗꯤ ꯈꯨꯝꯃꯨꯀꯣ꯫ ꯀꯨꯏꯔꯕꯅꯤ ꯑꯩꯅ ꯍꯪꯒꯦꯅ ꯈꯜꯂꯛꯏꯁꯦ꯫ ꯅꯁꯛꯇꯣ ꯎꯕꯗ ꯍꯦꯛꯇ ꯉꯝꯗꯕ꯫" ꯄꯨꯟꯁꯤꯕ ꯅꯣꯛꯃꯤ ꯅꯣꯛꯃꯤ, "ꯀꯩꯅꯣ ꯃꯇꯥꯎ, ꯀꯣꯛ ꯍꯥꯏꯔꯣ, ꯀꯩ ꯋꯥꯅꯣ?" ꯆꯤꯡꯂꯦꯝꯕ ꯃꯃꯤꯠꯇꯣ ꯈꯨꯏꯔꯞ ꯈꯨꯏꯔꯞ ꯌꯦꯡꯂꯒ ꯍꯥꯏꯔꯛꯏ, "ꯅꯪꯒꯤ ꯅꯨꯄꯤꯗꯣ ꯀꯃꯥꯏ ꯇꯧꯈ꯭ꯔꯤꯅꯣ?" ꯄꯨꯟꯁꯤꯕ ꯃꯁꯥꯗꯣ ꯏꯊꯛ ꯊꯛꯀꯠꯇꯅ ꯃꯔꯩ ꯇꯠꯂꯤ ꯇꯠꯂꯤ, "ꯀꯔꯤꯝ ꯇꯧꯗꯦ, ꯁꯤꯈꯤꯕꯅꯤ꯫" ꯆꯣꯏꯕ ꯍꯧꯔꯛꯂꯕ ꯖꯥꯠꯂꯥ?" ꯄꯨꯟꯁꯤꯕ ꯅꯣꯛꯐꯦꯠ ꯇꯧꯅ, "ꯀꯩꯅꯣ ꯑꯃꯨꯛ ꯃꯪꯉꯤꯗꯨꯅ? ꯑꯩꯉꯣꯟꯗꯗꯤ ꯍꯥꯏꯔꯤ, ꯅꯪꯅ ꯑꯃꯨꯛ ꯍꯦꯟꯖꯤꯟꯈ꯭ꯔꯦ꯫" ꯆꯤꯡꯂꯦꯝꯕ ꯅꯣꯛꯃꯤ ꯅꯣꯛꯃꯤ, "ꯑꯁ, ꯌꯥꯔꯦ, ꯂꯥꯛꯑꯣ, ꯌꯨꯝ ꯍꯜꯂꯁꯤ꯫ ꯑꯗꯣ ꯍꯣꯔꯦꯟꯗꯤ ꯒꯦꯝ ꯈꯔ ꯇꯧꯁꯤꯗꯅ꯫" ꯑꯍꯤꯡꯗ, "ꯑꯦ, ꯌꯥꯏꯅꯦ, ꯑꯗꯣ ꯀꯔꯤ ꯒꯦꯝꯅꯣ? ꯃꯣꯕꯥꯏꯜ ꯂꯤꯖꯦꯟ ꯅꯠꯇ꯭ꯔꯒ ꯄꯞꯖꯤꯔꯣ?" ꯆꯤꯡꯂꯦꯝꯕ ꯃꯀꯣꯛ ꯍꯣꯠꯂꯒ, "ꯑꯁ, ꯅꯣꯏ ꯄꯞꯖꯤꯗꯣ ꯄꯜꯂꯛꯀꯅꯨꯀꯣ꯫ ꯑꯩ ꯑꯗꯨ ꯒꯦꯝꯗꯨꯒꯤ ꯍꯥꯛꯇꯛꯇ ꯅꯠꯇ꯭ꯔꯣ ꯑꯩꯅ ꯈ꯭ꯋꯥꯏꯗꯒꯤ ꯅꯨꯡꯁꯤꯖꯕ, ꯄꯥꯝꯖꯕ ꯅꯨꯄꯤ ꯀꯥꯏꯅꯈ꯭ꯔꯤꯗꯣ?" "ꯑꯦ, ꯀꯩꯅꯣ, ꯀꯃꯥꯏ ꯀꯥꯏꯅꯩꯕ ꯑꯗꯨꯅ?" "ꯍꯣ, ꯐꯖꯕ, ꯑꯗꯨ ꯒꯦꯝꯗꯣ ꯍꯦꯛ ꯁꯥꯟꯅꯈ꯭ꯔꯕ ꯅꯨꯄꯤꯗꯤ ꯂꯥꯏꯔꯗꯅ ꯆꯥꯛ ꯐꯥꯎꯕ ꯂꯥꯝꯕ ꯐꯥꯎꯗꯦ꯫ ꯑꯗꯨꯗ ꯃꯪꯉꯤꯉꯩ ꯑꯩꯈꯣꯏ ꯑꯃꯗꯣ ꯅꯨꯄꯥ ꯑꯃꯗ ꯀꯥꯞꯊꯣꯛꯈꯤꯕꯒꯤ ꯋꯥꯅꯤꯁꯦ꯫" ꯄꯨꯟꯁꯤꯕ ꯃꯌꯥ ꯍꯤꯒꯠꯂꯒ, "ꯑꯣ, ꯌꯥꯔꯦ, ꯌꯥꯔꯦ, ꯍꯥꯏꯖꯤꯜꯂꯣ꯫ ꯑꯩꯈꯣꯏꯗꯤ ꯀꯩꯝ ꯈꯪꯗꯕ ꯃꯤꯅꯤꯅ ꯈꯔꯒ ꯍꯥꯏꯖꯤꯟꯈꯣ꯫ ꯋꯥꯠꯂꯤ, ꯋꯥꯠꯂꯤ, ꯌꯥꯝ ꯋꯥꯠꯂꯤ꯫ ꯑꯣꯏ, ꯅꯌꯥꯗꯣ ꯁꯤꯡꯖꯃꯨꯛ ꯆꯧꯕꯗꯣ ꯌꯥꯝ ꯍꯤꯒꯠꯂꯛꯀꯅꯨ꯫ ꯑꯣꯅꯤꯡꯉꯤꯀꯣ, ꯃꯌꯥꯅꯦꯅ ꯁꯅꯥ ꯃꯆꯨ ꯏꯇꯩ ꯍꯦꯛ ꯇꯩꯔꯗꯅ ꯇꯨꯀꯠꯆꯩꯍꯦ꯫" ꯄꯨꯟꯁꯤꯕ ꯅꯣꯛꯂꯒ ꯑꯃꯨꯛ ꯈꯨꯝꯃꯤ, "ꯑꯣꯖꯥꯗꯤ ꯌꯥꯝ ꯂꯨ ꯅꯥꯟꯕꯅꯤꯅ ꯃꯉꯛ ꯁꯝꯅꯦꯅ ꯅꯨꯔꯥ ꯉꯥꯛꯇ, ꯍꯨꯃꯥꯡ ꯃꯅꯝꯅ ꯂꯩꯕ ꯌꯥꯗ꯭ꯔꯦ꯫ ꯆꯠꯊꯣꯛꯑꯦ ꯁ꯭ꯋꯥꯏꯗ꯫" "ꯑꯗꯨꯃꯛꯅꯅꯤ ꯅꯇꯨꯗꯨꯅ ꯀꯥꯎꯊꯣꯛꯑꯝꯃꯒ ꯆꯦꯟꯊꯣꯛꯈ꯭ꯔꯤꯗꯣ꯫" ꯑꯅꯤꯗꯨ ꯅꯣꯛ ꯅꯣꯛꯇꯨꯅ ꯂꯝꯕꯤꯗ ꯂꯥꯛꯈꯤ꯫ ꯔꯥꯖꯦꯟ ꯏꯄꯥ ꯄꯥꯈꯠꯅ ꯆꯦꯜꯂꯛꯄꯗꯨ ꯎꯕꯗ ꯄꯨꯟꯁꯤꯕ ꯃꯄꯥꯒꯤ ꯃꯅꯥꯛꯇ ꯆꯦꯟꯁꯤꯜꯂꯤ꯫ "ꯄꯥꯕꯨꯡ, ꯀꯥꯏꯗꯅꯣ ꯏꯄꯥ ꯄꯥꯈꯠꯅ ꯇꯧꯔꯛꯏꯁꯤꯕꯣ?" "ꯏꯕꯨꯡꯉꯣ, ꯏꯄꯥꯗꯤ ꯄꯥꯈꯠꯂꯨꯔꯦ꯫ ꯏꯆꯥ ꯁꯤꯗ ꯂꯩꯔꯝꯕ ꯌꯥꯝ ꯐꯔꯦ꯫ ꯂꯥꯛꯑꯣ, ꯅꯃꯥꯗꯣ ꯅꯪ ꯊꯤꯕꯗ ꯑꯉꯥꯎꯕꯤ ꯁꯥꯗꯨꯅ ꯂꯩꯍꯧꯔꯤꯕꯅꯤ꯫" ꯑꯁꯨꯝꯅ ꯃꯆꯥꯕꯨ ꯃꯈꯨꯠ ꯄꯥꯏꯗꯨꯅ ꯆꯤꯡꯂꯒ ꯄꯨꯈꯤ꯫ ꯃꯇꯧ ꯑꯗꯨ ꯎꯕꯗ ꯆꯤꯡꯂꯦꯝꯕ ꯋꯥ ꯑꯃꯠꯇ ꯍꯥꯏꯕ ꯉꯝꯗ ꯏꯉꯛ ꯉꯛꯅ ꯃꯈꯣꯏꯅ ꯆꯠꯈꯤꯕ ꯃꯥꯏꯀꯩꯗ ꯃꯨꯟꯅ ꯌꯦꯡꯗꯨꯅ ꯂꯩꯍꯧꯈꯤ꯫ ꯑꯁꯨꯝꯅ ꯔꯥꯖꯦꯟ, ꯄꯨꯟꯁꯤꯕ ꯃꯄꯥ ꯃꯆꯥ ꯃꯐꯝ ꯀꯌꯥꯗ ꯆꯠꯇꯨꯅ ꯌꯨꯝ ꯏꯪꯈꯣꯜ ꯌꯣꯟꯅꯕ ꯃꯤ ꯀꯌꯥꯗ ꯀꯣꯏꯍꯪ ꯍꯪꯈꯤ꯫ ꯅꯣꯡꯃ ꯅꯨꯃꯤꯗꯥꯡ ꯑꯃꯗ ꯄꯨꯟꯁꯤꯕ ꯑꯃꯗꯤ ꯆꯤꯡꯂꯦꯝꯕ ꯂꯝꯄꯥꯛꯇ ꯄꯨꯟꯅ ꯐꯝꯂꯗꯨꯅ ꯒꯦꯝ ꯁꯥꯟꯅꯃꯤꯟꯅꯔꯝꯃꯤ꯫ ꯄꯨꯟꯁꯤꯕ ꯃꯇꯝ ꯊꯦꯡꯂꯦ ꯍꯥꯏꯗꯨꯅ ꯌꯨꯝꯗ ꯏꯁꯩ ꯉꯪ ꯉꯪꯗꯨꯅ ꯊꯣꯡꯒꯥꯟꯗ ꯆꯪꯂꯛꯏ꯫ ꯄꯨꯟꯁꯤꯕ ꯀꯔꯤ ꯅꯤꯡꯁꯤꯡꯗꯨꯅ ꯁꯛꯏꯕ ꯏꯁꯩꯅꯣ ꯈꯪꯗꯦ꯫ ꯂꯥ, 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 ꯆꯥꯏꯔꯛꯂꯣꯅꯦ, ꯆꯥꯏꯔꯛꯂꯣꯅꯦ, ꯅꯪꯒꯤ ꯅꯨꯡꯖꯦꯡꯗꯣ ꯂꯥ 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 ꯂꯥ, ꯀꯧꯔꯛꯂꯅꯨ, ꯀꯧꯔꯛꯂꯅꯨ, ꯊꯣꯛꯂꯛꯎ ꯍꯥꯏꯅ꯫ ꯑꯁꯨꯝꯅ ꯃꯣꯟꯗꯥ ꯅꯨꯡꯉꯥꯏꯅ ꯆꯠꯂꯤꯉꯩ ꯅꯨꯄꯤ ꯑꯃꯒꯤ ꯈꯣꯟꯖꯦꯜꯗ ꯑꯃꯨꯛ ꯏꯁꯩꯗꯣ ꯃꯈꯥ ꯇꯥꯔꯛꯑꯦ꯫ ꯉꯁꯤꯗꯤ ꯊꯥꯕꯜꯁꯦ ꯍꯥꯏꯐꯝ ꯈꯪꯗ ꯐꯖꯔꯦ, ꯅꯅꯥꯛꯇ ꯐꯝꯗꯨꯅ ꯌꯦꯡꯕꯗꯤ ꯐꯪꯗꯔꯦ꯫ ꯑꯁꯤ ꯍꯥꯏꯗꯨꯅ ꯅꯨꯡꯖꯦꯡ ꯁ꯭ꯋꯥꯏ ꯂꯥꯎꯅ ꯆꯥꯏꯁꯤꯜꯂꯛꯈꯤ꯫ ꯄꯨꯟꯁꯤꯕ ꯈꯪꯄ꯭ꯔꯦꯛ ꯈꯪꯅ ꯍꯧ ꯊꯥꯗꯨꯅ ꯆꯦꯜꯂꯤꯕ ꯍꯥꯏꯕꯗꯨꯅꯤ꯫ ꯃꯉꯝꯗꯤ ꯏꯁꯥꯟ ꯁꯥꯟꯗꯦ꯫ ꯃꯥꯒꯤ ꯅꯥꯀꯟꯗ ꯃꯤ ꯑꯃꯅ ꯌꯥꯝꯅ ꯍꯩꯅꯗꯕꯒꯤ ꯃꯑꯣꯡꯗ ꯁꯣꯔ ꯆꯥꯎꯅ ꯆꯥꯎꯅ ꯍꯣꯜꯂꯛꯄꯒꯤ ꯃꯈꯣꯟ ꯑꯃ ꯇꯥꯔꯛꯈꯤ꯫ ꯄꯨꯟꯁꯤꯕ ꯐꯠ ꯂꯩꯊꯣꯛꯇꯨꯅ ꯌꯦꯡꯉꯤ, ꯑꯗꯨꯕꯨ ꯀꯔꯤꯁꯨ ꯂꯩꯕ ꯎꯗꯦ꯫ ꯉꯥꯏꯍꯥꯛ ꯃꯁꯥꯗꯣ ꯆꯃꯝꯅꯩ꯫ ꯃꯥꯡꯒꯣꯟ ꯀꯥꯈꯠꯀꯦ ꯍꯥꯏꯗꯨꯅ ꯃꯈꯣꯡ ꯅꯥꯝꯃ ꯊꯥꯡꯒꯠꯂꯤ꯫ ꯇꯨꯡꯂꯣꯝꯗꯒꯤ ꯈꯨꯠ ꯑꯃꯅ ꯂꯨꯁꯝ ꯄꯥꯏꯗꯨꯅ ꯆꯨꯔꯤ ꯃꯈꯥꯗ ꯂꯥꯛꯇꯨꯅ ꯏꯟꯊꯨꯏ꯫ ꯄꯨꯟꯁꯤꯕ ꯎꯄꯥꯛ ꯎꯞꯇꯨꯅ ꯇꯨꯁꯤꯜꯂꯤ꯫ ꯃꯃꯥꯏ ꯅꯣꯡꯈꯠꯇꯨꯅ ꯑꯃꯨꯛ ꯌꯦꯡꯉꯤ꯫ ꯍꯟꯗꯛꯃꯨꯛꯇꯤ ꯎꯔꯦ꯫ ꯐꯤꯉꯧ ꯁꯦꯠꯄꯤ, ꯃꯁꯝ ꯃꯅꯥ ꯏꯐꯥ ꯐꯥꯔꯕꯤ ꯑꯃ ꯁꯛꯐꯝ ꯀꯥꯏꯅ ꯃꯌꯥ ꯂꯥꯎꯅ ꯀꯥꯈꯠꯇꯨꯅ ꯂꯩꯔꯝꯕꯗꯣ꯫ ꯄꯨꯟꯁꯤꯕ ꯃꯈꯨꯠ ꯂꯣꯟꯅꯗꯨꯅ ꯃꯆꯤꯟꯗ "ꯑꯩ ꯂꯥꯜꯂꯦ, ꯑꯩ ꯂꯥꯜꯂꯦ" ꯍꯥꯏꯗꯨꯅ ꯃꯁꯥꯗꯣ ꯂꯣꯡꯅ ꯁꯤꯠ ꯁꯤꯠꯇꯨꯅ ꯆꯠꯂꯦ꯫ ꯃꯇꯧ ꯑꯗꯨ ꯎꯕꯗ ꯅꯨꯄꯤꯗꯣ ꯃꯃꯤꯠ ꯉꯥꯡꯁꯛ ꯉꯥꯡꯅ ꯂꯥꯎꯊꯣꯛꯂꯒ ꯈꯗꯥꯡꯗꯨꯁꯨ ꯊꯔꯥꯛ ꯊꯔꯥꯛ ꯀꯦꯟꯒꯗꯕꯒꯤ ꯌꯥꯟꯗꯨꯅ ꯏ ꯑꯣꯔꯣ ꯑꯣꯔꯣ ꯇꯥꯕ ꯃꯈꯩ ꯈꯥꯛꯅ ꯅꯣꯛꯅ ꯂꯥꯎꯔꯒ ꯍꯥꯏꯔꯛꯏ, "ꯀꯔꯤ ꯍꯥꯏꯕ? ꯑꯩ ꯂꯥꯟꯈ꯭ꯔꯦ ꯍꯥ?" ꯃꯉꯛꯁꯝꯗꯣ ꯑꯃꯨꯛ ꯁꯥꯡꯂꯕ ꯃꯈꯨꯠꯇꯨꯅ ꯆꯞꯇꯨꯅ ꯊꯥꯡꯒꯠꯂꯤ꯫ ꯄꯨꯟꯁꯤꯕ ꯎꯄꯥꯏ ꯂꯩꯇ꯭ꯔꯗꯨꯅ ꯈꯣꯟꯖꯦꯜ ꯊꯣꯛꯅ ꯂꯥꯎꯕ ꯐꯥꯎꯕ ꯉꯝꯈꯤꯗ꯭ꯔꯦ꯫ ꯅꯨꯄꯤ ꯑꯗꯨ ꯑꯃꯨꯛ ꯍꯤꯛꯅ ꯍꯤꯛꯅ ꯀꯞꯇꯨꯅ, "ꯑꯩꯗꯤ ꯅꯪꯕꯨ ꯅꯨꯡꯁꯤ, ꯑꯗꯨꯕꯨ ꯅꯪꯅꯗꯤ ꯑꯩꯕꯨ" ꯑꯁꯨꯝꯅ ꯍꯥꯏꯗꯨꯅ ꯁꯛꯇꯝ ꯀꯥꯏꯅ ꯄꯨꯟꯁꯤꯕ ꯂꯩꯃꯥꯏꯗ ꯈꯪꯊꯥ ꯊꯥꯗꯩ꯫ ꯄꯨꯟꯁꯤꯕ ꯃꯥꯡꯒꯣꯜ ꯗꯥꯔꯤꯗ ꯃꯀꯣꯛꯇꯣ ꯌꯩꯁꯤꯟꯈꯤ꯫ ꯃꯇꯧ ꯑꯗꯨ ꯎꯕꯗ ꯅꯨꯄꯤ ꯑꯗꯣ ꯑꯁꯦꯡꯕ ꯃꯤ ꯑꯃ ꯑꯣꯜꯂꯛꯇꯨꯅ ꯄꯨꯟꯁꯤꯕꯗ ꯃꯨꯟꯅ ꯌꯦꯡꯂꯒ ꯇꯦꯡꯊꯥꯔꯛꯏ꯫ "ꯇꯥꯏꯕꯪꯁꯤꯗ ꯑꯩꯒꯨꯝꯅ ꯄꯥꯞ ꯆꯦꯟꯕ ꯑꯅꯤꯁꯨꯅ ꯂꯩꯔꯝꯂꯣꯏ꯫ ꯃꯥꯅꯤ, ꯑꯩ ꯏꯄꯨꯔꯣꯏꯕ ꯍꯥꯠꯄ ꯉꯝꯕ ꯅꯨꯄꯤꯅꯤ꯫ ꯍꯦ ꯏꯁꯣꯔ, ꯅꯪꯁꯨ ꯄꯦꯜꯂꯨ, ꯑꯩꯒꯤ ꯄꯥꯡꯗ꯭ꯔꯕ ꯏꯇꯧꯁꯦ ꯎꯔꯒ꯫" ꯁꯣꯝꯗ ꯊꯕꯥ ꯃꯆꯥꯅ ꯊꯣꯛꯈꯤꯕꯗꯒꯤ ꯍꯜꯂꯛꯇꯕꯗꯨꯗ ꯃꯤꯄꯥꯏꯖꯗꯨꯅ, "ꯃꯣꯏ ꯄꯥꯕꯨꯡ, ꯏꯆꯥꯗꯣ ꯍꯜꯂꯛꯃꯟꯗꯦ, ꯑꯁ꯭ꯋꯥꯏ ꯐꯥꯎꯕꯗ ꯊꯣꯛꯑꯒ ꯌꯦꯡꯉꯨꯁꯤꯕ?" "ꯍꯣꯏꯅꯦ ꯃꯃꯥ, ꯂꯝꯕꯤꯗꯒ ꯈꯨꯗꯣꯡꯊꯤꯕ ꯊꯣꯛꯇꯅ ꯂꯩꯈ꯭ꯔꯕ ꯖꯥꯠꯂꯥ ꯈꯪꯗꯦꯅꯦ, ꯂꯥꯛꯑꯣ꯫" ꯑꯁꯨꯝꯅ ꯃꯃꯥ ꯃꯄꯥ ꯑꯅꯤꯗꯨ ꯃꯈꯨꯠꯇ ꯇꯣꯔꯆ ꯄꯥꯏꯗꯨꯅ ꯊꯣꯛꯈꯤ꯫ ꯈꯪꯍꯧꯗꯅ ꯀꯅꯥꯒꯨꯝꯕ ꯑꯃꯅ ꯋꯥꯅ ꯅꯥꯍꯦꯕꯒꯤ ꯃꯈꯣꯟ ꯇꯥꯔꯛꯈꯤ꯫ ꯀꯅꯥꯅꯣ, ꯀꯅꯥꯅꯣꯅ ꯂꯩ ꯂꯩꯗꯨꯅ ꯌꯦꯡꯉꯤ꯫ ꯆꯨꯔꯤ ꯃꯈꯥꯗ ꯄꯨꯟꯁꯤꯕ ꯒ꯭ꯌꯥꯟ ꯃꯥꯡꯗꯨꯅ ꯂꯩꯔꯝꯕꯗꯨ ꯎꯕꯗ ꯄꯥꯈꯠꯇꯅ ꯆꯦꯟꯁꯤꯟꯗꯨꯅ ꯃꯆꯥꯕꯨ ꯀꯧ ꯀꯧꯗꯨꯅ ꯀꯞꯄꯤ꯫ ꯔꯥꯖꯦꯟ ꯃꯆꯥꯕꯨ ꯀꯣꯟꯈꯠꯇꯨꯅ ꯏꯃꯨꯡꯗ ꯊꯥꯡꯖꯤꯜꯂꯤ꯫ ꯊꯕꯥ ꯃꯆꯥꯒꯤ ꯃꯀꯣꯛꯇꯣ ꯒ꯭ꯌꯥꯟ ꯇꯥꯔꯛꯅꯕ ꯏꯁꯤꯡ ꯊꯥꯔꯤ꯫ ꯑꯁꯨꯝꯅ ꯉꯥꯏꯍꯥꯛ ꯂꯩꯔꯕ ꯃꯇꯨꯡ ꯄꯨꯟꯁꯤꯕ ꯃꯆꯤꯟꯗ ꯆꯣꯏꯔꯣꯜ ꯂꯣꯜꯂꯛꯈꯤ꯫ ꯀꯔꯤ ꯀꯔꯤꯅꯣ ꯈꯪꯗꯕ ꯋꯥ ꯃꯌꯥꯝ ꯃꯨꯔꯨꯝ ꯃꯨꯔꯨꯝ ꯁꯣꯜꯂꯤ꯫ ꯑꯃꯨꯛꯁꯨ ꯍꯦꯛ ꯀꯞꯄꯤ, ꯑꯗꯨꯒ ꯑꯃꯨꯛꯁꯨ ꯑꯉꯥꯎꯕꯒꯨꯝ ꯀꯟꯅ ꯅꯣꯛꯏ꯫ ꯃꯆꯥꯒꯤ ꯃꯇꯧ ꯌꯦꯡꯕ ꯉꯝꯗ꯭ꯔꯗꯨꯅ ꯔꯥꯖꯦꯟ ꯅꯨꯄꯥ ꯑꯣꯏꯔꯕꯁꯨ ꯃꯈꯣꯜ ꯊꯣꯛꯅ ꯀꯞꯂꯛꯈꯤ꯫ "ꯏꯄꯥꯒꯤ ꯏꯕꯨꯡꯉꯣ, ꯏꯄꯥꯕꯨ ꯀꯔꯤ ꯑꯣꯏꯔꯁꯤꯒꯦ?" ꯃꯆꯥꯒꯤ ꯃꯃꯥꯏꯗꯣ ꯅꯨꯡꯁꯤꯅ ꯅꯥꯟꯕꯤꯗꯨꯅ, "ꯅꯪꯕꯣ, ꯑꯃꯨꯛꯇ ꯒ꯭ꯌꯥꯟ ꯇꯥꯔꯣ, ꯏꯄꯥꯅ ꯀꯧꯕꯁꯦ ꯇꯥꯗ꯭ꯔꯕꯣ? ꯁꯦ, ꯏꯄꯥꯗ ꯌꯦꯡꯂꯛꯎ꯫" "ꯃꯣꯏ ꯄꯥꯕꯨꯡ, ꯏꯆꯥꯁꯦ ꯀꯔꯤꯅꯣꯝꯃ ꯇꯧꯈ꯭ꯔꯦ꯫ ꯇꯨ, ꯃꯃꯤꯠꯁꯦ ꯂꯥꯎꯊꯣꯛꯑꯒ ꯃꯥꯅ ꯌꯦꯡꯉꯤꯕꯁꯦ ꯀꯗꯥꯏꯗꯅꯣ? ꯏꯃꯥꯒꯤ ꯊꯣꯏꯕ, ꯁꯦ, ꯏꯃꯥꯗ ꯌꯦꯡꯉꯨ" ꯍꯥꯏꯗꯨꯅ ꯃꯆꯥꯕꯨ ꯃꯊꯥꯅꯨꯡꯗ ꯆꯦꯠꯅ ꯀꯣꯟꯁꯤꯟꯖꯩ꯫ ꯔꯥꯖꯦꯟꯅ ꯈꯣꯏꯖꯨ ꯂꯩꯀꯝ ꯊꯥꯗꯣꯛꯄꯗꯩ ꯄꯨꯟꯁꯤꯕ ꯇꯞꯅ ꯇꯞꯅ ꯋꯥꯈꯜ ꯇꯥꯔꯛꯈꯤ꯫ ꯃꯆꯥꯅ ꯋꯥꯈꯜ ꯇꯥꯔꯛꯄꯗ ꯃꯃꯥ ꯃꯄꯥ ꯑꯅꯤꯗꯣ ꯑꯋꯥꯕ ꯄꯨꯝꯕ ꯀꯥꯎꯈꯤ꯫ ꯄꯨꯟꯁꯤꯕꯅ ꯊꯣꯛꯈꯤꯕ ꯊꯧꯗꯣꯛ ꯄꯨꯝꯕ ꯑꯃꯠꯇ ꯆꯤꯠꯊꯗꯅ ꯇꯝꯃꯤ꯫ ꯊꯕꯥ ꯁꯥꯎꯅ, "ꯍꯦ ꯅꯨꯄꯤ, ꯅꯪꯅ ꯉꯝꯕꯁꯦ ꯉꯝꯃꯤꯗꯀꯣ꯫ ꯅꯄꯨꯔꯣꯏꯕ ꯐꯥꯎꯕ ꯑꯁꯨꯝꯅ ꯑꯣꯠꯄ ꯑꯣꯠꯂꯛꯈꯤ꯫ ꯅꯪꯗꯤ ꯃꯄꯣꯛ ꯃꯄꯣꯛ ꯈꯨꯗꯤꯡꯗ ꯇꯥꯏꯕꯪ ꯑꯣꯏꯅ ꯄꯣꯛꯄꯗꯤ ꯂꯥꯏꯔꯗꯅ ꯁꯥ ꯎꯆꯦꯛ ꯑꯣꯏꯅ ꯄꯣꯛꯄ ꯐꯥꯎꯕ ꯉꯝꯃꯣꯏ꯫ ꯅꯊ꯭ꯋꯥꯏꯗꯣ ꯃꯤ ꯃꯔꯛꯇꯁꯨ ꯇꯤꯟꯗ, ꯂꯥꯏꯔꯝꯂꯦꯟꯗꯁꯨ ꯇꯤꯟꯗ, ꯃꯤꯔꯥ ꯂꯝꯕꯥ ꯑꯣꯏꯅ ꯀꯣꯏꯄꯥꯏ ꯄꯥꯏꯗꯨꯅ ꯂꯦꯟꯖꯕ ꯇꯥꯕꯅꯤ꯫" ꯔꯥꯖꯦꯟ, "ꯇꯣꯛꯂꯣ ꯃꯃꯥ, ꯑꯉꯥꯡꯁꯦ ꯉꯥꯏꯍꯥꯛ ꯄꯣꯊꯥꯍꯟꯁꯤ꯫ ꯃꯀꯣꯛꯁꯤꯁꯨ ꯏ ꯊꯣꯛꯂꯦ ꯇꯧꯔꯤꯁꯦ꯫" ꯊꯕꯥ ꯄꯥꯈꯠꯇꯅ, "ꯍꯥ? ꯀꯗꯥꯏꯗꯅꯣ? ꯍꯩꯃꯥ, ꯁꯤꯗꯤ ꯏ ꯉꯥꯛꯇ ꯉꯥꯏꯔꯦ꯫ ꯃꯣꯏ ꯄꯥꯕꯨꯡ, ꯑꯩꯈꯣꯏ ꯌꯨꯝꯁꯦ ꯊꯥꯗꯣꯛꯇꯨꯅ ꯆꯠꯂꯁꯤ꯫ ꯑꯩ ꯃꯐꯝꯁꯤꯗ ꯏꯆꯥꯁꯤꯒ ꯃꯈꯥ ꯇꯥꯅ ꯂꯩꯕ ꯉꯝꯃꯔꯣꯏ꯫" ꯑꯁꯨꯝꯅ ꯑꯍꯤꯡꯗꯣ ꯍꯧꯈꯤꯔꯝꯃꯤ꯫ ꯅꯣꯡꯉꯥꯜꯂꯗꯨꯅ ꯄꯨꯟꯁꯤꯕ ꯉꯔꯥꯡ ꯊꯣꯛꯈꯤꯕ ꯎꯈꯤꯕꯁꯤꯡꯗꯣ ꯅꯤꯡꯁꯤꯡꯗꯨꯅ ꯇꯨꯃꯤꯟ ꯎꯪꯂꯒ ꯐꯝꯂꯤ꯫ ꯆꯤꯡꯂꯦꯝꯕ ꯄ꯭ꯔꯞ ꯄ꯭ꯔꯞ ꯆꯪꯉꯛꯇꯨꯅ, "ꯑꯣꯏ ꯍꯦꯔꯣ, ꯀꯩ ꯃꯪꯉꯤꯅꯣ? ꯑꯦ, ꯀꯣꯛꯁꯤꯅ ꯀꯃꯥꯏꯅ ꯀꯥꯏꯗ ꯋꯥꯏꯁꯤꯜꯂꯨꯏꯕ?" ꯄꯨꯟꯁꯤꯕ ꯃꯃꯤꯠꯇꯣ ꯏꯔꯥ ꯆꯦꯟꯅ ꯇꯞꯅ, "ꯚꯥꯏ, ꯑꯩꯈꯣꯏ ꯌꯨꯝꯁꯦ ꯊꯥꯗꯣꯛꯇꯨꯅ ꯆꯠꯄ ꯇꯥꯔꯦ꯫" ꯆꯤꯡꯂꯦꯝꯕ ꯐꯝꯂꯝꯕꯗꯒꯤ ꯐꯨꯛ ꯍꯧꯒꯠꯇꯨꯅ ꯄꯨꯟꯁꯤꯕꯒꯤ ꯂꯦꯡꯖꯨꯝꯗ ꯇꯥꯞ ꯄꯥꯏꯔꯒ ꯉꯛꯅ, "ꯑꯦ, ꯀꯩꯗꯧꯕꯒꯤ ꯆꯠꯇꯣꯏꯕ? ꯍꯥꯏꯌꯣ, ꯀꯩꯒꯤ ꯃꯔꯝꯒꯤꯅꯣ?" ꯄꯨꯟꯁꯤꯕ ꯃꯤꯠꯂꯨꯗ ꯇꯥꯔꯛꯂꯤꯕ ꯄꯤꯔꯥꯡꯗꯣ ꯃꯈꯨꯠꯅ ꯐꯠ ꯇꯩꯊꯣꯛꯆꯩ꯫ ꯑꯗꯨꯒ ꯍꯥꯏꯔꯛꯑꯦ, "ꯚꯥꯏ, ꯑꯩ ꯆꯠꯇꯕ ꯌꯥꯗꯕ ꯊꯕꯛ ꯑꯃ ꯂꯩꯔꯦ, ꯑꯗꯨꯅꯅꯤ, ꯑꯊꯨꯕꯒꯤ ꯑꯣꯏꯕ꯫ ꯑꯗꯨꯅꯁꯨ ꯃꯃꯥꯡꯗ ꯑꯩꯅ ꯅꯪꯉꯣꯟꯗ ꯍꯥꯏꯗꯕꯅꯤ꯫ ꯑꯗꯣ ꯚꯥꯏ, ꯅꯪ ꯁꯥꯎꯅꯨꯀꯣ꯫" ꯆꯤꯡꯂꯦꯝꯕ ꯁꯛꯐꯝ ꯐꯠ ꯍꯟꯖꯤꯟꯈꯤ꯫ ꯑꯗꯨꯒ ꯇꯞꯅ, "ꯄꯦꯔꯤ ꯄꯦꯔꯤ, ꯁꯥꯎꯗꯦ꯫ ꯀꯩꯒꯤ ꯁꯥꯎꯗꯣꯏꯅꯣ? ꯅꯨꯡꯉꯥꯏꯅ ꯆꯠꯂꯣ꯫ ꯑꯩꯗꯤ ꯁꯨꯝ ꯂꯩꯍꯧꯔꯒꯦ꯫ ꯅꯪ ꯑꯩ ꯑꯉꯥꯡ ꯑꯣꯏꯔꯤꯉꯩꯗꯒꯤ ꯆꯥꯛ ꯄꯨꯈꯝ ꯑꯃꯠꯇꯗ ꯆꯥꯃꯤꯟꯅꯗꯨꯅ ꯆꯥꯎꯔꯛꯈꯤꯕ ꯅꯠꯇ꯭ꯔꯥ?" ꯑꯁꯤ ꯍꯥꯏꯗꯨꯅ ꯋꯥꯔꯧꯅ ꯄꯨꯟꯁꯤꯕꯕꯨ ꯆꯦꯠꯅ ꯀꯣꯟꯁꯤꯜꯂꯤ꯫ ꯄꯨꯟꯁꯤꯕꯁꯨ ꯆꯤꯡꯂꯦꯝꯕꯕꯨ ꯀꯣꯜꯂꯤ꯫ ꯑꯅꯤꯗꯣ ꯄꯨꯟꯅ ꯀꯞꯃꯤꯟꯅꯩ꯫ ꯆꯤꯡꯂꯦꯝꯕ ꯊꯃꯣꯏꯗ ꯀꯞꯂꯕꯁꯨ ꯆꯤꯝꯕꯥꯟꯗꯗꯤ ꯅꯣꯛꯁꯤꯟꯅꯗꯨꯅ, "ꯑꯣꯏ, ꯅꯪꯁꯦ ꯅꯨꯄꯥ ꯃꯥꯟꯖꯈꯤꯗ꯭ꯔꯦꯍꯦ꯫" ꯄꯨꯟꯁꯤꯕ ꯅꯣꯛꯐꯦꯠ ꯇꯧꯅ, "ꯑꯩꯉꯣꯟꯗꯗꯤ ꯍꯥꯏꯔꯤ, ꯅꯪꯗꯤ?" ꯆꯤꯡꯂꯦꯝꯕꯅ, "ꯌꯥꯔꯦ, ꯃꯤꯅꯥꯏ, ꯅꯪꯅ ꯑꯆꯨꯝꯕꯒ ꯁꯥꯔꯛꯀꯅꯨ꯫ ꯁꯦ, ꯕꯪ ꯕꯪ ꯁꯥꯔꯕꯗꯣ꯫ ꯏꯁ, ꯅꯁꯛꯇꯨꯒ꯫ ꯑꯩꯅ ꯃꯤꯅꯥꯏ ꯑꯣꯏꯔꯗꯤ ꯅꯪꯗꯤ ꯀꯔꯤ?" ꯆꯤꯡꯂꯦꯝꯕ ꯅꯣꯛꯂꯒ, "ꯍꯥ ꯍꯥ, ꯑꯩꯅ ꯃꯄꯨ ꯑꯣꯏꯗꯣꯏꯕ, ꯑꯩꯁꯦ ꯅꯤꯡꯊꯧꯅꯦ, ꯈꯣꯏꯔꯝꯃꯨ꯫ ꯑꯩꯕꯨ ꯂꯣꯏꯕ ꯂꯩꯃꯥꯕ, ꯅꯅꯥꯏꯕꯨ ꯂꯣꯏꯕ ꯏꯅꯤꯡꯊꯧ, ꯅꯅꯥꯏ ꯁꯦꯕꯥ ꯑꯝꯇ ꯐꯪꯖꯒꯦ ꯍꯥꯏꯕꯕꯨ ꯏꯅꯤꯡꯊꯧꯒꯤ ꯅꯤꯡꯊꯤꯖꯔꯕ ꯂꯪꯇ꯭ꯔꯤꯛ ꯂꯪꯂꯕ ꯏꯇꯥꯡ ꯇꯥꯡꯕ ꯂꯥꯏꯕꯛꯇꯨꯗ ꯀꯥꯈꯠꯆꯗꯨꯅ ꯊꯥꯕꯜ ꯔꯥꯎꯜ ꯑꯃꯇ ꯆꯣꯡꯖꯗꯨꯅ ꯊꯧꯒꯜ ꯇꯧꯖꯒꯦ ꯍꯥꯏꯕꯕꯨ꯫" ꯆꯤꯡꯂꯦꯝꯕ ꯃꯌꯥ ꯍꯤꯒꯠꯇꯨꯅ, "ꯌꯥꯏ꯫ ꯇꯧꯕꯇꯕꯨ ꯏꯅꯥꯏꯒꯤ ꯐꯖꯈ꯭ꯔꯕ ꯈꯣꯡꯗꯣ ꯍꯥꯟꯅ ꯊꯥꯡ ꯊꯧꯗꯕ ꯑꯃꯅ ꯀꯛꯊꯠꯄ ꯇꯥꯔꯦ꯫" ꯑꯁꯨꯝꯅ ꯑꯅꯤꯗꯣ ꯐꯥꯒꯤ ꯇꯧꯅꯗꯨꯅ ꯃꯌꯨꯝ ꯃꯌꯨꯝꯗ ꯆꯪꯅꯈ꯭ꯔꯦ꯫ ꯔꯥꯖꯦꯟꯅ, "ꯏꯕꯨꯡꯉꯣ, ꯅꯪꯅ ꯍꯥꯏꯕ ꯃꯤꯗꯣ ꯄꯥꯎꯒ ꯐꯥꯎꯅꯔꯤꯕꯣ? ꯀꯔꯤ ꯍꯥꯏꯅꯔꯤꯒꯦ?" ꯄꯨꯟꯁꯤꯕꯅ, "ꯄꯥꯕꯨꯡ, ꯑꯩ ꯍꯌꯦꯡꯁꯤ ꯆꯠꯂꯒꯦ꯫ ꯑꯇꯥꯕꯤ ꯑꯃ ꯍꯥꯏꯅꯔꯛꯂꯒꯦ꯫" ꯊꯕꯥꯅ, ꯊꯣꯏꯕ, ꯌꯥꯔꯒꯗꯤ ꯈꯔ ꯊꯨꯖꯤꯟꯕ ꯄꯥꯝꯃꯤ ꯏꯃꯥꯗꯤ꯫" ꯄꯨꯟꯁꯤꯕ ꯃꯃꯥ ꯃꯄꯥꯅ ꯑꯃꯠꯇ ꯄꯣꯛꯆꯕ ꯃꯆꯥꯅꯨꯄꯥꯅꯤ꯫ ꯌꯥꯝꯅ ꯀꯦꯅ ꯆꯥꯎꯔꯛꯈꯤ꯫ ꯃꯆꯥꯅꯨꯄꯥꯅꯕꯨ ꯍꯥꯏꯔꯗꯤ ꯃꯃꯥ ꯃꯄꯥꯅ ꯈꯨꯗꯤꯡꯃꯛ ꯌꯥꯔꯝꯃꯤ꯫ ꯅꯨꯡꯉꯥꯏ ꯌꯥꯏꯐꯕ ꯏꯃꯨꯡ ꯑꯃꯗ ꯄꯣꯛꯄꯒꯤ ꯃꯇꯤꯛ ꯅꯥꯄꯜꯁꯨ ꯌꯥꯝꯅ ꯀꯥꯔꯝꯃꯤ꯫ ꯃꯁꯥꯅ ꯃꯁꯥꯕꯨ ꯌꯥꯝꯅ ꯆꯥꯎꯊꯣꯛꯆꯕ ꯃꯤ ꯑꯃꯁꯨ ꯑꯣꯏ꯫ ꯃꯥꯒꯤ ꯄꯨꯟꯁꯤꯗ ꯑꯋꯥꯕ ꯀꯔꯤꯅꯣ ꯈꯪꯗꯅ ꯆꯥꯎꯔꯛꯈꯤ꯫ ꯑꯁꯨꯝꯅ ꯄꯨꯟꯁꯤꯕ, "ꯄꯥꯕꯨꯡ, ꯃꯤ ꯂꯩꯔꯦ, ꯃꯈꯣꯏꯗꯣ ꯁꯣꯏꯗꯅ ꯍꯌꯦꯡꯗꯤ ꯄꯨꯟꯅ ꯂꯥꯛꯑꯅꯤ꯫" ꯔꯥꯖꯦꯟ, "ꯍꯣ, ꯐꯔꯦ ꯐꯔꯦ, ꯑꯗꯨꯗꯤ ꯉꯁꯤꯗꯤ ꯑꯩꯈꯣꯏ ꯋꯥꯔꯁꯨ ꯋꯥꯅ ꯈꯥꯡꯂꯁꯤ꯫ ꯑꯗꯣ ꯅꯍꯥꯟ ꯃꯥꯏꯕꯅ ꯄꯤꯔꯛꯄ ꯄꯣꯠꯇꯣ ꯏꯃꯨꯡꯗ ꯆꯥꯏꯊꯣꯛꯎ꯫" "ꯍꯣꯏ ꯄꯥꯕꯨꯡ꯫" ꯄꯨꯟꯁꯤꯕꯒꯤ ꯃꯃꯥ ꯊꯕꯥ ꯀꯞꯇꯨꯅ, "ꯃꯣꯏ ꯄꯥꯕꯨꯡ, ꯑꯩ ꯌꯥꯝ ꯀꯤꯔꯦ꯫ ꯑꯩꯈꯣꯏꯁꯨ ꯑꯁꯨꯝꯅ ꯀꯌꯥꯝ ꯀꯨꯏꯅ ꯑꯣꯠꯈꯤꯅꯤ? ꯀꯌꯥꯗ ꯐꯠꯈꯤꯗ꯭ꯔꯤꯕ ꯅꯨꯄꯤꯅꯣ?" ꯃꯄꯥꯅ, "ꯀꯩꯁꯨ ꯇꯧꯔꯣꯏꯅꯦ ꯃꯃꯥ, ꯁꯨꯝ ꯀꯞꯇꯅ ꯂꯩꯔꯗꯤ ꯅꯁꯥꯗꯣ ꯑꯃꯨꯛꯀ ꯍꯦꯟꯅ ꯁꯣꯛꯂꯅꯤ꯫ ꯀꯤꯒꯅꯨ꯫ ꯃꯥꯒꯨꯝꯕꯅ ꯑꯩꯈꯣꯏꯗ ꯀꯔꯤꯝꯇ ꯇꯧꯕ ꯉꯝꯃꯣꯏꯁꯦ꯫ ꯋꯥꯈꯜ ꯑꯗꯨꯝ ꯆꯥꯎꯊꯣꯛꯂꯒ ꯂꯩꯌꯨ꯫" ꯃꯃꯥꯅ ꯑꯃꯨꯛ ꯃꯈꯥ ꯇꯥꯔꯛꯑꯦ, "ꯑꯦ, ꯑꯁꯨꯛ ꯀꯨꯏꯕꯁꯦ ꯊꯥ 4-5 ꯍꯥꯏꯔꯛ ꯐꯥꯎꯕ ꯑꯩꯈꯣꯏꯕꯨ ꯑꯣꯠꯂꯤꯕꯁꯦ ꯀꯔꯤꯒꯤꯅꯣ ꯍꯥꯏꯕ ꯃꯥꯅ? ꯇꯣꯛꯂꯣꯁꯦ ꯊꯕꯥ, ꯅꯆꯥꯅꯨꯄꯥꯒ ꯂꯥꯏ ꯇꯤꯟꯒꯗꯣ ꯈꯣꯏꯔꯝꯅꯕ ꯇꯧꯔꯨꯔꯣ꯫ ꯃꯇꯝꯁꯦ ꯌꯥꯗ꯭ꯔꯕꯅꯤ꯫ ꯑꯍꯤꯡ ꯇꯨꯝꯗꯕꯒꯤ ꯏꯁꯥꯁꯤꯁꯨ ꯇꯞ ꯍꯦꯛ ꯇꯥꯕꯅꯤ ꯇꯧꯔꯤꯁꯦ꯫" ꯑꯁꯨꯝꯅ ꯑꯍꯤꯡ ꯑꯗꯣ ꯑꯁꯨꯝ ꯊꯦꯡꯖꯤꯜꯂꯛꯈꯤ꯫ ꯄꯨꯡ 11ꯃꯨꯛ ꯇꯥꯔꯝꯂꯅꯤ꯫ ꯊꯣꯡ ꯊꯤꯟꯕꯒꯤ ꯃꯈꯣꯜ ꯇꯞꯅ ꯇꯥꯔꯛꯈꯤ꯫ ꯊꯕꯥ ꯃꯁꯥꯗꯣ ꯏꯄꯥ ꯄꯥꯈꯠꯅ, "ꯃꯣꯏ ꯄꯥꯕꯨꯡ, ꯑꯩ ꯌꯥꯝ ꯀꯤꯌꯦ, ꯑꯩ ꯌꯥꯝ ꯀꯤꯌꯦ," ꯑꯁꯤ ꯍꯥꯏꯗꯅ ꯀꯟꯅ ꯀꯞꯄꯤ꯫ ꯔꯥꯖꯦꯟ, "ꯃꯃꯥ, ꯌꯥꯔꯦ, ꯋꯥ ꯌꯥꯝ ꯉꯥꯡꯒꯅꯨ꯫ ꯇꯨꯃꯤꯟꯅ ꯉꯥꯛꯇ ꯂꯩꯌꯨꯅꯦ ꯅꯪꯕꯣ꯫ ꯑꯩ ꯅꯅꯥꯛꯇ ꯂꯩꯔꯤꯁꯤꯗꯤ, ꯀꯤꯒꯅꯨ꯫" ꯊꯣꯡꯗꯤ ꯂꯦꯞꯄ ꯂꯩꯇꯅ ꯑꯃꯨꯛꯁꯨ ꯊꯤꯜꯂꯛꯈꯤ꯫ ꯑꯗꯨꯒ ꯉꯥꯏꯍꯥꯛ ꯂꯩꯔꯒ ꯇꯨꯃꯤꯟꯅ ꯑꯃꯨꯛ ꯂꯩꯈ꯭ꯔꯦ꯫ ꯄꯨꯟꯁꯤꯕꯗꯤ ꯃꯥꯒꯤ ꯀꯥꯗ ꯏꯁꯩ ꯇꯥꯗꯨꯅ ꯅꯨꯡꯉꯥꯏꯅ ꯇꯨꯝꯂꯤ꯫ ꯌꯨꯝ ꯃꯊꯛꯇ ꯃꯤ ꯀꯣꯏꯆꯦꯟ ꯆꯦꯟꯕꯒꯤ ꯃꯈꯣꯜ ꯑꯃꯨꯛ ꯇꯥꯔꯛꯑꯦ꯫ ꯊꯕꯥ ꯈꯪꯄ꯭ꯔꯦꯛ ꯈꯪꯅ, ꯈꯪꯍꯧꯗꯅ, "ꯃꯈꯣꯏ ꯄꯥꯕꯨꯡ!" ꯔꯥꯖꯦꯟ, "ꯃꯃꯥ, ꯅꯪꯕꯨ ꯍꯌꯦꯡꯗ ꯉꯥꯏꯔꯦ, ꯀꯩꯗꯧꯒꯦ? ꯌꯨꯝꯁꯦ ꯊꯥꯗꯣꯛꯂꯒ ꯑꯩꯈꯣꯏ ꯆꯠꯂꯗꯧꯅꯤ ꯃꯐꯝꯁꯦ ꯊꯥꯗꯣꯛꯇꯨꯅ꯫ ꯃꯈꯣꯏ ꯄꯥꯕꯨꯡ, ꯇꯨ, ꯇꯨ, ꯇꯨ꯫ ꯃꯈꯣꯜ ꯑꯁꯤ ꯇꯥꯕ꯭ꯔꯥ? ꯅꯥꯍꯦꯔꯤꯕ ꯃꯈꯣꯜ ꯑꯁꯦ꯫ ꯔꯥꯖꯦꯟꯅ, "ꯇꯥꯏ꯫ ꯉꯁꯤꯗꯤ ꯑꯩꯈꯣꯏ ꯈꯥꯡꯕ ꯇꯥꯕꯅꯤ꯫ ꯇꯨꯝꯅꯕ ꯇꯧꯔꯣ, ꯃꯇꯝꯁꯦ ꯊꯦꯡꯂꯦ꯫" "ꯃꯣꯏ ꯄꯥꯕꯨꯡ, ꯑꯩ ꯃꯥꯅ ꯀꯞꯄꯒꯤ ꯃꯈꯣꯜꯁꯦ ꯇꯥꯕ ꯉꯝꯗꯤꯌꯦ꯫" ꯑꯁꯤ ꯍꯥꯏꯗꯨꯅ ꯊꯕꯥ ꯇꯨꯝꯅꯕ ꯊꯦꯝꯗꯨꯅ ꯂꯩꯔꯤ꯫ ꯑꯁꯨꯝꯅ ꯑꯄꯤꯛꯄ ꯅꯨꯄꯤꯒꯤ ꯈꯣꯟꯖꯦꯜ ꯑꯃꯅ ꯅꯥꯁꯣꯜ ꯄꯤꯛꯅ ꯇꯅꯤꯛ ꯇꯅꯤꯛ, "ꯑꯩꯕꯨ ꯑꯃꯨꯛꯇ ꯀꯟꯕꯤꯌꯨ" ꯍꯥꯏꯗꯨꯅ ꯇꯠꯇꯅ ꯍꯥꯏꯔꯤ꯫ ꯊꯪꯅꯕ ꯃꯤꯠꯀꯨꯞꯇ ꯄꯨꯟꯁꯤꯕꯒꯤ ꯊꯣꯡꯅꯥꯎꯒꯤ ꯃꯄꯥꯟꯗ ꯀꯣꯛ ꯀꯣꯛ ꯊꯤꯜꯂꯛꯏ꯫ ꯄꯨꯟꯁꯤꯕ ꯃꯤꯀꯞ ꯊꯣꯛꯑꯦ꯫ ꯈꯪꯍꯧꯗꯅ ꯃꯁꯥꯗꯣ ꯂꯣꯡꯅ ꯐꯨꯛ ꯍꯧꯒꯠꯂꯦ꯫ ꯇꯨ ꯈ꯭ꯌꯥꯎ ꯁꯨꯡꯉꯤ꯫ ꯃꯇꯝꯗꯨꯗ ꯃꯩꯁꯨ ꯂꯥꯛꯄ ꯅꯠꯇꯦ꯫ ꯄꯨꯟꯁꯤꯕ ꯀꯤꯕ ꯍꯦꯟꯃꯟꯕꯗꯒꯤ ꯐꯩꯖꯨꯞ ꯆꯤꯡꯈꯠꯇꯨꯅ ꯃꯁꯥ ꯇꯥꯁꯤꯜꯂꯒ ꯇꯨꯃꯤꯟꯅ ꯂꯩ꯫ ꯑꯁꯨꯝꯅ ꯂꯩꯔꯤꯉꯩ ꯃꯤꯀꯨꯞꯇꯨꯗꯅꯤ, "ꯊꯣꯡ ꯍꯥꯡꯉꯣ, ꯊꯣꯡ ꯍꯥꯡꯉꯣ, ꯑꯩ ꯌꯥꯝꯅ ꯀꯤꯔꯦ, ꯑꯩ ꯑꯃꯨꯛꯇ ꯆꯪꯉꯛꯀꯦ, ꯊꯣꯡ ꯍꯥꯡꯉꯣ" ꯍꯥꯏꯅ ꯅꯨꯄꯤ ꯑꯃꯒꯤ ꯈꯣꯟꯖꯦꯜꯗ ꯇꯞꯅ ꯍꯥꯏꯔꯛꯈꯤ꯫ ꯄꯨꯟꯁꯤꯕ ꯈꯣꯟꯖꯦꯜ ꯑꯗꯨ ꯇꯥꯕꯗ ꯃꯃꯥꯏ ꯃꯃꯤꯠ ꯍꯨꯃꯥꯡꯅ ꯄꯨꯡꯂꯨꯞ ꯂꯨꯞꯄꯦ꯫ ꯃꯥꯏꯕꯅ ꯄꯤꯔꯛꯄ ꯖꯟꯇ꯭ꯔ ꯑꯗꯨ ꯃꯈꯨꯠꯅ ꯆꯦꯠꯅ ꯄꯥꯏꯁꯤꯜꯂꯤ꯫ ꯈꯪꯍꯧꯗꯅ ꯊꯣꯡꯅꯥꯎ ꯑꯗꯨ ꯈꯪꯍꯥꯡ ꯍꯥꯡꯗꯣꯔꯛꯏ꯫ ꯄꯨꯟꯁꯤꯕ ꯀꯤꯅ ꯀꯤꯅ ꯑꯃꯨꯛ ꯃꯥꯒꯤ ꯊꯣꯡꯅꯥꯎꯂꯣꯝꯗ ꯃꯃꯤꯠ ꯂꯥꯎꯊꯣꯛꯂꯒ ꯌꯦꯡꯉꯤ꯫ ꯊꯣꯡꯅꯥꯎꯒꯤ ꯃꯔꯨꯝꯗ ꯅꯨꯄꯤꯒꯤ ꯁꯕꯥꯟ ꯃꯥꯟꯕ ꯂꯦꯞꯇꯨꯅ ꯂꯩꯕ ꯁꯛꯇꯝ ꯑꯃ ꯎꯔꯦ꯫ ꯄꯨꯟꯁꯤꯕ ꯃꯃꯤꯠ ꯑꯗꯨ ꯀꯟꯅ ꯑꯃꯨꯛ ꯎꯏꯁꯤꯜꯂꯤ꯫ ꯑꯃꯨꯛꯁꯨ ꯂꯩꯔꯤꯕ꯭ꯔꯥ ꯍꯥꯏꯗꯨꯅ ꯃꯃꯤꯠꯇꯣ ꯇꯞꯅ ꯄꯥꯡꯊꯣꯛꯂꯒ ꯌꯦꯡꯕꯗꯗꯤ ꯀꯅꯥꯝꯇ ꯂꯩꯔꯝꯗ꯭ꯔꯦ꯫ ꯑꯁꯨꯝꯅ ꯉꯥꯏꯍꯥꯛꯀꯤ ꯃꯇꯨꯡ ꯇꯞꯂꯕ ꯅꯨꯄꯤꯒꯤ ꯅꯨꯡꯁꯤꯕ ꯈꯣꯟꯖꯦꯜꯗ ꯍꯥꯏꯔꯛꯏ, "ꯗꯗꯥ, ꯑꯩꯒꯤ ꯀꯔꯤ ꯏꯔꯥꯟꯅꯣ? ꯑꯩꯕꯨ ꯑꯃꯨꯛꯇ ꯅꯨꯡꯁꯤꯕꯤꯌꯨ, ꯑꯩꯕꯨ ꯑꯃꯨꯛꯇ ꯀꯟꯕꯤꯌꯨ, ꯑꯩ ꯌꯥꯝꯅ ꯋꯥꯔꯦ" ꯍꯥꯏꯗꯨꯅ ꯀꯤꯅꯤꯡꯉꯥꯏ ꯑꯣꯏꯔꯕ ꯁꯛꯇꯝ ꯑꯃꯗ ꯊꯣꯡꯅꯥꯎꯗ ꯂꯦꯞꯂꯔꯦ꯫ ꯄꯨꯟꯁꯤꯕ ꯈꯣꯟꯖꯦꯜ ꯍꯧꯅ "ꯏꯃꯥ!" ꯍꯥꯏꯅ ꯀꯟꯅ ꯂꯥꯎꯔꯛꯏ꯫ ꯃꯆꯥꯒꯤ ꯈꯣꯟꯖꯦꯜ ꯇꯥꯕꯗ ꯃꯃꯥ ꯃꯄꯥ ꯑꯅꯤꯃꯛ ꯀꯔꯤ ꯇꯧꯔꯕꯅꯣ ꯍꯥꯏꯅ ꯄꯥꯈꯠꯇꯅ ꯃꯆꯥꯅ ꯂꯩꯔꯤꯕ ꯀꯥ ꯑꯗꯨꯗ ꯈꯣꯡꯖꯦꯜ ꯊꯨꯅ ꯆꯦꯟꯁꯤꯜꯂꯛꯈꯤ꯫ ꯃꯄꯥꯅ ꯄꯥꯈꯠꯇꯅ, "ꯀꯩꯗꯧꯔꯦ ꯏꯕꯨꯡꯉꯣ? ꯁꯦ, ꯅꯃꯤꯠ ꯄꯥꯡꯉꯨ, ꯏꯄꯥ ꯂꯥꯛꯑꯦ꯫" ꯊꯕꯥ ꯀꯞꯇꯨꯅ, "ꯏꯃꯥꯒꯤ ꯊꯣꯏꯕ, ꯀꯔꯤꯅꯣ ꯏꯆꯥꯅ ꯇꯧꯔꯤꯕ ꯃꯑꯣꯡꯁꯤꯕꯣ? ꯁꯦ, ꯃꯤꯠꯁꯦ ꯄꯥꯡꯉꯨ, ꯒ꯭ꯌꯥꯟ ꯇꯥꯔꯕꯣ ꯅꯪꯕꯣ?" ꯑꯁꯤ ꯍꯥꯏꯗꯨꯅ ꯃꯆꯥꯒꯤ ꯃꯃꯥꯏꯗ ꯅꯨꯡꯁꯤꯅ ꯅꯥꯜꯂꯤ꯫ ꯃꯄꯥꯅ ꯀꯦꯟꯗꯜꯗꯨ ꯆꯨꯈꯠꯅꯕ ꯀꯟꯅ ꯇꯧꯔꯤ꯫ ꯄꯨꯟꯁꯤꯕ ꯌꯥꯝ ꯄꯥꯈꯠꯅ, "ꯄꯥꯕꯨꯡ, ꯊꯣꯡꯅꯥꯎꯁꯦ ꯑꯃꯇ ꯂꯣꯟꯁꯤꯟꯕꯤꯌꯨ, ꯑꯩ ꯌꯥꯝ ꯀꯤꯔꯦ꯫ ꯇꯨ, ꯅꯨꯄꯤ ꯑꯃꯅ ꯑꯩꯕꯨ꯫" ꯑꯁꯨꯝꯅ ꯍꯥꯏꯗꯨꯅ ꯑꯃꯨꯛ ꯀꯞꯄꯤ꯫ ꯃꯄꯥꯅ, "ꯍꯣꯏ, ꯍꯣꯏ, ꯏꯄꯥ ꯊꯣꯡꯅꯥꯎꯁꯦ ꯂꯣꯜꯂꯒꯦ" ꯍꯥꯏꯗꯨꯅ ꯂꯣꯟꯁꯤꯜꯂꯤ꯫ ꯑꯁꯨꯝꯅ ꯑꯍꯤꯡ ꯑꯗꯣ ꯑꯗꯨꯝ ꯅꯣꯡꯉꯥꯟꯈ꯭ꯔꯦ꯫ ꯃꯈꯣꯏ ꯄꯣꯠ ꯆꯩ ꯂꯣꯏꯁꯤꯟꯗꯨꯅ ꯌꯨꯝ ꯑꯗꯨ ꯊꯥꯗꯣꯛꯅꯕ ꯁꯦꯝ ꯁꯥꯕꯁꯨ ꯂꯣꯏꯔꯝꯃꯤ꯫ ꯌꯨꯝ ꯑꯗꯨ ꯌꯣꯟꯈ꯭ꯔꯕꯅꯤ꯫ ꯌꯨꯝ ꯑꯗꯨꯕꯨ ꯂꯩꯔꯤꯕ ꯃꯤ ꯑꯗꯨ ꯑꯔꯥꯞꯄ ꯈꯨꯡꯒꯪ ꯑꯃꯗꯒꯤꯅꯤ꯫ ꯃꯈꯣꯏꯁꯨ ꯄꯨꯟꯅ ꯂꯥꯛꯂꯦ꯫ ꯔꯥꯖꯦꯟ, "ꯁꯦ, ꯌꯨꯝꯒꯤ ꯁꯣꯅꯤ ꯇꯥꯃꯣ꯫" ꯗꯣꯔꯦꯟ, "ꯌꯥꯝ ꯅꯨꯡꯉꯥꯏꯖꯔꯦ ꯏꯕꯨꯡꯉꯣ꯫ ꯑꯗꯣ ꯌꯨꯝꯁꯦ ꯀꯩꯁꯨ ꯊꯣꯏꯗꯣꯛꯄꯗꯤ ꯇꯧꯗꯦꯀꯣ? ꯍꯥꯏꯕꯗꯤ ꯑꯩꯈꯣꯏꯅ ꯑꯗꯨꯝ ꯂꯩꯕꯗ ꯑꯌꯦꯠꯄ ꯀꯅꯥꯝꯇꯅ ꯄꯤꯔꯛꯂꯣꯏꯀꯣ?" "ꯇꯥꯃꯣ, ꯃꯗꯨꯒꯤꯗꯤ ꯀꯩꯝꯇ ꯌꯦꯠꯂꯣꯏ꯫ ꯑꯩꯈꯣꯏꯁꯦ ꯁꯦꯟ ꯈꯔ ꯆꯤꯟꯕꯗꯒꯤ ꯇꯉꯥꯏ ꯐꯗꯅ ꯌꯨꯝꯁꯦ ꯌꯣꯟꯖꯕꯅꯤ꯫" ꯗꯣꯔꯦꯟ, "ꯐꯔꯦ ꯏꯅꯥꯎ ꯏꯕꯨꯡꯉꯣ, ꯑꯗꯨꯗꯤ ꯑꯩꯈꯣꯏ ꯆꯪꯕ ꯌꯥꯔꯅꯤꯀꯣ?" "ꯍꯣꯏ ꯇꯥꯃꯣ, ꯌꯥꯔꯦ꯫ ꯑꯗꯨꯗꯤ ꯑꯩꯈꯣꯏꯁꯨ ꯑꯃꯨꯛ ꯆꯠꯅꯕ ꯇꯧꯔꯒꯦ꯫" ꯑꯁꯤ ꯍꯥꯏꯔꯝꯂꯒ ꯔꯥꯖꯦꯟꯒꯤ ꯏꯃꯨꯡ ꯑꯗꯨ ꯊꯥꯗꯣꯛꯇꯨꯅ ꯆꯠꯈꯤꯔꯝꯃꯤ꯫ ꯗꯣꯔꯦꯟ ꯃꯥꯒꯤ ꯏꯃꯨꯡ ꯄꯨꯂꯞ ꯆꯪꯗꯨꯅ ꯌꯨꯝ ꯑꯗꯨꯕꯨ ꯂꯣꯏꯁꯤꯜꯂꯤ꯫ ꯃꯈꯣꯏ ꯇꯔꯨꯛꯅꯤ ꯂꯥꯛꯂꯤꯕ꯫ ꯗꯣꯔꯦꯟ, ꯃꯥꯒꯤ ꯅꯨꯄꯤ ꯅꯨꯡꯁꯤ, ꯃꯆꯥꯅꯨꯄꯤ ꯊꯣꯏꯕꯤ, ꯃꯆꯥꯅꯨꯄꯥ ꯕꯨꯡꯉꯣ, ꯄꯤꯛꯂꯤꯕ ꯃꯆꯥꯅꯨꯄꯥ ꯑꯇꯣꯝꯕ ꯁꯅꯥꯊꯣꯏ ꯑꯃꯗꯤ ꯃꯅꯥꯎꯅꯨꯄꯥ ꯊꯥꯅꯤꯜꯅꯤ꯫ ꯊꯥꯅꯤꯜꯒ ꯕꯨꯡꯉꯣꯒꯗꯤ ꯃꯊꯛꯇ ꯂꯩꯈ꯭ꯔꯦ, ꯑꯗꯨꯒ ꯃꯈꯣꯏ ꯃꯔꯤꯅ ꯃꯈꯥꯗ ꯂꯩꯔꯦ꯫ ꯄꯨꯟꯁꯤꯕꯅ ꯂꯩꯔꯝꯕ ꯀꯥ ꯑꯗꯨꯅ ꯊꯣꯏꯕꯤꯒꯤ ꯑꯣꯏꯔꯦ, ꯑꯗꯨꯒ ꯃꯃꯥ ꯃꯄꯥ ꯑꯃꯗꯤ ꯄꯤꯛꯂꯤꯕ ꯃꯆꯥꯅꯨꯄꯥ ꯃꯈꯣꯏ ꯑꯍꯨꯝꯅ ꯀꯥ ꯑꯃꯗ ꯄꯨꯂꯞ ꯂꯩꯔꯦ꯫ ꯅꯨꯃꯤꯠꯇꯣ ꯃꯈꯣꯏ ꯄꯨꯟꯅ ꯍꯔꯥꯎ ꯍꯔꯥꯎ ꯆꯥꯛ ꯏꯁꯤꯡ ꯆꯥꯕꯁꯨ ꯂꯣꯏꯔꯦ꯫ ꯑꯍꯥꯟꯕ ꯂꯥꯛꯄ ꯑꯣꯏꯕꯅꯤꯅ ꯀꯥ ꯈꯨꯗꯤꯡ ꯅꯨꯡꯁꯤꯅ ꯈꯣꯏꯖꯨ ꯂꯩꯈꯥꯝ ꯊꯥꯗꯣꯛꯇꯨꯅ ꯃꯥꯒꯤ ꯃꯥꯒꯤ ꯀꯥꯗ ꯇꯨꯝꯕ ꯑꯃꯨꯛ ꯆꯪꯅꯈ꯭ꯔꯦ꯫ ꯁꯣꯝꯗꯅ ꯊꯣꯏꯕꯤ ꯃꯥꯒ ꯅꯨꯡꯁꯤꯅꯖꯕ ꯃꯉꯥꯜꯒ ꯃꯣꯕꯥꯏꯜ ꯐꯣꯟꯗ ꯋꯥꯔꯤ ꯁꯥꯟꯅꯔꯤ꯫ ꯃꯉꯥꯜꯅ, "ꯃꯤ ꯃꯆꯥꯗꯤ ꯏꯝꯐꯥꯜꯗ ꯂꯩꯈ꯭ꯔꯦꯅꯦ, ꯂꯥꯏꯔꯕ ꯑꯩꯈꯣꯏꯗꯤ ꯈꯨꯡꯒꯪꯁꯤꯗ ꯑꯗꯨꯝ ꯇꯥꯍꯧꯔꯦꯅꯦ꯫" ꯊꯣꯏꯕꯤꯅ, "ꯇꯥꯅꯤꯡꯗꯦꯀꯣ, ꯌꯥꯝ ꯍꯥꯏꯖꯤꯜꯂꯛꯁꯅꯨ꯫ ꯃꯤ ꯄꯨꯛꯅꯤꯡ ꯅꯨꯡꯁꯤꯔꯤꯀꯥꯟꯁꯤꯗ ꯑꯩꯅ ꯅꯪꯒꯤꯗꯃꯛ ꯂꯦꯡꯗꯅ ꯂꯦꯞꯄꯤꯁꯤꯗꯤ꯫" ꯃꯉꯥꯜ ꯅꯣꯛꯐꯦꯠ ꯇꯧꯅ ꯑꯃꯨꯛ ꯍꯥꯏꯔꯛꯑꯦ, "ꯅꯪꯗꯤ ꯀꯩꯒꯤ ꯄꯨꯛꯅꯤꯡ ꯅꯨꯡꯁꯤꯔꯤꯕ? ꯃꯤ ꯃꯆꯥꯗꯤ ꯁꯛꯁꯨ ꯑꯔꯣꯏꯕꯤꯗ ꯐꯖꯕꯅꯤꯅ, ꯏꯝꯐꯥꯜ ꯃꯆꯥ ꯃꯁꯛ ꯃꯇꯧ ꯐꯖꯕ, ꯏꯅꯥꯛ ꯈꯨꯟꯕ, ꯄꯩꯁꯥ ꯄꯥꯏꯕ ꯑꯃꯅꯒ ꯐꯥꯖꯈꯤꯅꯤ, ꯆꯦꯛꯁꯤꯟꯖꯧ꯫" ꯊꯣꯏꯕꯤ ꯊꯋꯥꯏ ꯅꯨꯡꯉꯥꯏꯇꯕꯒꯤ ꯈꯣꯟꯖꯦꯜꯗ ꯇꯞꯅ ꯍꯥꯏꯔꯛꯑꯦ, "ꯗꯥ ꯃꯉꯥꯜ, ꯀꯩꯒꯤꯅꯣ ꯅꯪꯅ ꯑꯩꯕꯨ ꯑꯁꯨꯛ ꯌꯥꯝ ꯊꯥꯖꯗ꯭ꯔꯤꯁꯤꯕꯣ? ꯍꯥꯏꯌꯨ꯫" ꯑꯁꯨꯝꯅ ꯑꯅꯤꯗꯣ ꯋꯥꯔꯤ ꯁꯥꯟꯅꯔꯤꯉꯩ ꯃꯤꯀꯨꯞꯇꯨꯗ ꯊꯣꯏꯕꯤꯒꯤ ꯀꯥꯒꯤ ꯊꯣꯡꯅꯥꯎ ꯊꯤꯜꯂꯛꯄꯒꯤ ꯃꯈꯣꯜꯗꯣ ꯇꯥꯔꯛꯈꯤ꯫ ꯊꯣꯏꯕꯤꯅ ꯃꯉꯥꯜꯗ ꯇꯞꯅ ꯀꯧꯔꯛꯑꯦ, "ꯗꯥ, ꯑꯃꯨꯛꯇ ꯉꯥꯏꯈꯣꯀꯣ, ꯑꯩꯒꯤ ꯊꯣꯡꯅꯥꯎꯁꯦ ꯊꯤꯜꯂꯛꯑꯦ, ꯃꯤ ꯂꯥꯛꯄ ꯃꯥꯜꯂꯤ, ꯑꯃꯨꯛꯇ ꯌꯦꯡꯉꯨꯈꯤꯒꯦ꯫" ꯊꯣꯏꯕꯤ ꯐꯃꯨꯡꯗꯒꯤ ꯐꯠ ꯀꯨꯝꯊꯗꯨꯅ ꯊꯣꯡꯅꯥꯎ ꯍꯥꯡꯗꯨꯅ ꯀꯅꯥꯅꯣ ꯌꯦꯡꯉꯤ꯫ ꯑꯗꯨꯕꯨ ꯀꯅꯥꯝꯇ ꯂꯩꯔꯝꯗ꯭ꯔꯦ꯫ ꯊꯣꯏꯕꯤꯒꯤ ꯋꯥꯈꯜꯗ ꯅꯨꯡꯁꯤꯠꯅ ꯑꯣꯏꯔꯕꯣꯏ ꯈꯟꯗꯨꯅ ꯇꯞꯅ ꯑꯃꯨꯛ ꯊꯣꯡꯅꯥꯎꯗꯣ ꯂꯣꯟꯁꯤꯜꯂꯤ꯫ ꯃꯉꯥꯜꯅ ꯃꯈꯥ ꯑꯃꯨꯛ ꯇꯥꯔꯛꯏ, "ꯑꯦ, ꯊꯣꯏ, ꯑꯩ ꯅꯪꯕꯨꯗꯤ ꯊꯥꯖꯩꯌꯦ, ꯑꯗꯣ ꯑꯩꯒꯤ ꯊꯥꯖꯕꯁꯦ ꯅꯪꯅ ꯃꯥꯡꯍꯟꯕꯤꯒꯅꯨꯀꯣ꯫ ꯑꯩꯗꯤ ꯅꯪꯁꯦ ꯌꯥꯝ ꯄꯥꯈꯠꯂꯦ, ꯃꯤꯒꯤ ꯑꯣꯏꯈꯤꯗ꯭ꯔꯅ꯫ ꯍꯥꯟꯅ ꯍꯥꯟꯅꯗꯤ ꯅꯛꯅ ꯂꯩꯔꯝꯕꯅꯤꯅ ꯁꯤ ꯌꯧꯅ ꯈꯟꯖꯤꯜꯂꯨꯗꯦ꯫ ꯑꯗꯨꯕꯨ ꯉꯁꯤꯗꯤ ꯅꯪ ꯑꯩ ꯂꯥꯞꯅꯔꯕ ꯃꯤꯀꯨꯞꯁꯤꯗꯗꯤ ꯑꯩ ꯍꯥꯏꯐꯝ ꯇꯝꯐꯝ ꯈꯪꯗꯅ ꯌꯥꯝꯅ ꯋꯥꯏ꯫" ꯊꯣꯏꯕꯤ ꯃꯉꯥꯜꯒꯤ ꯋꯥꯗꯣ ꯇꯥꯕꯗ ꯍꯤꯛ ꯍꯤꯛ ꯂꯥꯎꯅ ꯀꯞꯊꯣꯔꯛꯑꯦ꯫ "ꯗꯥ, ꯅꯪ ꯑꯗꯨꯃꯥꯏꯅ ꯍꯥꯏꯅꯨꯕ, ꯑꯩ ꯇꯥꯕ ꯉꯝꯗꯤꯌꯦ꯫ ꯑꯩ ꯅꯪꯕꯨ ꯌꯥꯝ ꯅꯨꯡꯁꯤ꯫ ꯅꯪꯒꯤꯗꯃꯛ ꯑꯩ ꯁꯤꯕꯁꯨ ꯉꯝꯒꯅꯤ꯫ ꯂꯦꯞꯂꯤꯕ ꯈꯣꯡꯐꯝꯁꯦ ꯄꯨꯟꯁꯤꯒꯤ ꯍꯣꯡꯂꯣꯏꯌꯦ꯫ ꯗꯥ, ꯑꯩꯅ ꯍꯤꯡꯉꯤꯁꯦ ꯅꯪꯒꯤꯗꯃꯛꯇꯅꯤ꯫" ꯑꯁꯨꯝꯅ ꯑꯍꯤꯡ ꯑꯗꯨꯁꯨ ꯑꯗꯨꯝ ꯍꯧꯈ꯭ꯔꯦ꯫ ꯅꯣꯡꯉꯥꯜꯂꯗꯨꯅ ꯃꯥꯒꯤ ꯃꯥꯒꯤ ꯃꯊꯧ ꯇꯧꯕ ꯍꯧꯅꯈ꯭ꯔꯦ꯫ ꯕꯨꯡꯉꯣ ꯃꯃꯥꯒꯤ ꯃꯅꯥꯛꯇ ꯆꯪꯉꯛꯇꯨꯅ ꯇꯨꯃꯤꯟꯅ ꯐꯝꯃꯤ꯫ ꯑꯗꯨꯒ ꯃꯃꯥꯗ ꯑꯁꯨꯝꯅ ꯇꯞꯅ ꯍꯥꯏꯔꯛꯑꯦ, "ꯏꯃꯥ, ꯉꯔꯥꯡ ꯑꯩꯅ ꯃꯤꯀꯞ ꯊꯣꯛꯂꯛꯄꯗ ꯀꯅꯥꯅꯣ ꯈꯪꯗꯕ ꯃꯤ ꯑꯃ ꯑꯩꯒꯤ ꯐꯃꯥꯡꯗ ꯂꯦꯞꯂꯒ ꯂꯩꯔꯝꯕꯩ ꯋꯥꯅꯤ꯫ ꯑꯩꯅ ꯀꯤꯃꯟꯗꯅ ꯃꯩ ꯊꯥꯜꯂꯒ ꯑꯃꯨꯛ ꯌꯦꯡꯕꯗꯗꯤ ꯂꯩꯔꯝꯗ꯭ꯔꯦ꯫ ꯑꯗꯒꯤꯗꯤ ꯑꯩ ꯀꯌꯥꯝ ꯀꯤ ꯈꯪꯕ꯭ꯔꯥ? ꯏꯁꯥꯁꯦ ꯊꯛ ꯊꯛ ꯅꯤꯛꯑꯒ ꯅꯣꯡꯉꯥꯟꯕ ꯉꯥꯏꯕꯗ ꯁꯤꯒꯦ ꯇꯧꯏ꯫" ꯅꯨꯡꯁꯤ ꯃꯆꯥꯗ ꯃꯨꯟꯅ ꯌꯦꯡꯂꯒ ꯍꯥꯏꯔꯛꯏ, "ꯀꯌꯥꯔꯛ ꯍꯟꯖꯤꯟ ꯍꯟꯖꯤꯟ ꯍꯥꯏꯈ꯭ꯔꯕ ꯅꯠꯇ꯭ꯔꯣ, ꯇꯨꯝꯂꯝꯗꯥꯏ ꯈꯨꯗꯤꯡꯒꯤ ꯂꯥꯏ ꯈꯨꯔꯨꯝꯂꯒ ꯇꯨꯝꯃꯣꯅ? ꯅꯨꯃꯤꯗꯥꯡ ꯑꯣꯏꯕꯗꯨꯗ ꯅꯪꯒꯤ ꯋꯥꯈꯜ ꯑꯣꯏꯔꯝꯅꯤ꯫ ꯀꯔꯤꯁꯨ ꯈꯜꯂꯨꯅꯨꯗ, ꯏꯆꯥꯁꯤꯗꯤ꯫" ꯊꯣꯏꯕꯤ ꯄ꯭ꯔꯞ ꯄ꯭ꯔꯞ ꯆꯪꯁꯤꯜꯂꯛꯇꯨꯅ ꯑꯃꯨꯛ ꯍꯥꯏꯔꯛꯏ, "ꯏꯃꯥ, ꯑꯩꯒꯤ ꯊꯣꯡꯅꯥꯎꯗꯁꯨ ꯀꯅꯥꯅꯣ ꯈꯪꯗꯕ ꯑꯃꯅ ꯀꯟꯅ ꯊꯤꯜꯂꯛꯏ꯫ ꯀꯤꯕꯨꯗꯤ ꯀꯤꯗꯦ, ꯅꯨꯡꯁꯤꯠꯅ ꯑꯣꯏꯔꯝꯅꯤ ꯈꯟꯗꯨꯅ ꯀꯔꯤꯝꯇ ꯈꯜꯂꯨꯗ꯭ꯔꯦ꯫" ꯃꯃꯥꯅ, "ꯏꯆꯥꯁꯤꯗꯤ, ꯏꯃꯥ ꯋꯥ ꯍꯥꯏꯒꯦ, ꯏꯝꯐꯥꯜꯁꯦ ꯃꯤ ꯐꯠꯇꯕ, ꯍꯨꯔꯥꯟꯕ ꯉꯥꯎꯁꯤꯟꯅꯕ ꯃꯤ ꯌꯥꯝꯅ ꯂꯩ ꯍꯥꯏꯅꯕꯅꯤ꯫ ꯅꯣꯏꯁꯨ ꯊꯣꯡꯅꯥꯎꯒꯗꯣ ꯍꯥꯡꯂꯒ ꯍꯌꯦꯡ ꯃꯈꯩꯗꯤ ꯇꯨꯝꯒꯅꯨ, ꯍꯨꯔꯥꯟꯕ ꯑꯣꯏꯔꯝꯗꯅ ꯑꯃꯨꯛ ꯇꯣꯛꯀꯅꯤ꯫" ꯊꯣꯏꯕꯤꯅ ꯈꯨꯝꯃꯤ, "ꯍꯣꯏ ꯏꯃꯥ, ꯍꯥꯡꯉꯔꯣꯏ ꯃꯇꯨꯡꯗꯤ꯫" "ꯍꯣꯏ, ꯍꯣꯏ, ꯉꯔꯥꯡꯅ ꯈꯪꯗꯕꯩ ꯍꯥꯡꯉꯨꯔꯁꯨ ꯃꯇꯨꯡꯗꯤ ꯍꯥꯡꯕ ꯌꯥꯗꯦ꯫ ꯑꯗꯣ ꯏꯕꯦꯝꯃ, ꯅꯪꯁꯨ ꯐꯃꯨꯡ ꯐꯥꯅꯨꯡ ꯑꯗꯣ, ꯐꯤꯔꯣꯟ ꯀꯣꯏꯆꯥꯏ ꯆꯥꯏꯗꯣ ꯑꯝꯇ ꯂꯣꯏꯁꯤꯜꯂꯨ꯫" "ꯍꯣꯏ ꯏꯃꯥ꯫ ꯑꯗꯣ ꯊꯣꯏ ꯃꯆꯥꯗꯤ ꯀꯗꯥꯏꯗ ꯂꯩꯍꯧꯒꯦ?" ꯌꯥꯝ ꯄꯥꯈꯠꯅ ꯃꯃꯥꯗ ꯍꯪꯉꯤ꯫ "ꯍꯣ, ꯃꯥꯗꯤ ꯅꯣꯏ ꯀꯀꯥꯒ ꯃꯊꯛꯇ ꯁꯥꯟꯅꯔꯝꯅꯤ꯫" "ꯑꯣ꯫" ꯑꯁꯨꯝ ꯇꯧꯅ ꯅꯨꯃꯤꯠ 10ꯅꯤꯃꯨꯛ ꯍꯧꯈ꯭ꯔꯦ꯫ ꯊꯣꯡ ꯊꯤꯟꯕ, ꯃꯤ ꯆꯠꯄꯒꯤ ꯃꯈꯣꯜꯗꯤ ꯂꯦꯞꯇꯅ ꯇꯥꯔꯝꯃꯤ꯫ ꯑꯗꯨꯃꯛꯅ ꯃꯈꯣꯏ ꯊꯣꯏꯅ ꯈꯟꯖꯤꯜꯂꯨꯗꯦ, ꯍꯨꯔꯥꯟꯕ ꯑꯣꯏꯔꯝꯒꯅꯤ ꯈꯟꯅꯔꯝꯃꯤ꯫ ꯅꯣꯡꯃ ꯊꯥꯁꯤꯒꯤ ꯑꯍꯤꯡꯅꯤ꯫ ꯊꯣꯏꯕꯤ ꯃꯉꯥꯜꯒ ꯃꯣꯕꯥꯏꯜꯗ ꯋꯥꯔꯤ ꯁꯥꯟꯅꯔꯤꯉꯩ ꯅꯨꯄꯤ ꯑꯃꯅ ꯌꯥꯝꯅ ꯋꯥꯅ ꯀꯞꯄꯒꯤ ꯑꯃꯗꯤ ꯅꯥꯍꯦꯕꯒꯤ ꯃꯈꯣꯜ ꯇꯞꯅ ꯇꯥꯔꯛꯈꯤ꯫ ꯊꯣꯏꯕꯤ, "ꯀꯅꯥꯅꯣ ꯅꯪꯕꯣ? ꯀꯩꯗꯧꯔꯒꯦ ꯀꯞꯄꯤꯗꯨꯕꯣ ꯑꯍꯤꯡꯁꯤꯗ?" ꯀꯧꯕꯗꯤ ꯁꯨꯈꯨꯝ ꯈꯨꯝꯂꯛꯇꯦ, ꯀꯞꯇꯨꯅ ꯑꯗꯨꯝ ꯂꯩ꯫ ꯊꯣꯏꯕꯤ ꯈꯔꯁꯨ ꯀꯤꯒꯟꯗꯦ, ꯑꯗꯨꯅ ꯃꯥꯒꯤ ꯀꯥꯒꯤ ꯊꯣꯡꯅꯥꯎꯗꯣ ꯍꯥꯡꯗꯨꯅ ꯃꯄꯥꯟꯗ ꯇꯣꯔꯆ ꯑꯃ ꯄꯥꯏꯔꯒ ꯄ꯭ꯔꯞ ꯄ꯭ꯔꯞ ꯊꯣꯛꯂꯛꯇꯨꯅ ꯃꯃꯥꯏꯗꯣ ꯂꯩ ꯂꯩꯗꯨꯅ ꯌꯦꯡꯉꯤ꯫ ꯑꯗꯨꯕꯨ ꯀꯅꯥꯁꯨ ꯂꯩꯕ ꯎꯗꯦ꯫ ꯊꯣꯏꯕꯤ ꯍꯥꯏꯐꯦꯠ ꯀꯤꯔꯞ ꯇꯧꯅ ꯇꯨꯡ ꯑꯣꯟꯊꯣꯔꯛꯄꯗ ꯁꯛꯐꯝ ꯀꯥꯏꯔꯕꯤ ꯐꯤ ꯑꯉꯧꯕꯤ ꯁꯦꯠꯄꯤ ꯅꯨꯄꯤ ꯑꯃ ꯂꯦꯞꯇꯨꯅ ꯂꯩꯔꯝꯕꯗꯨ ꯎꯕꯗ ꯊꯣꯏꯕꯤ ꯈꯪꯍꯧꯗꯅ "ꯏꯃꯥ!" ꯍꯥꯏꯅ ꯈꯪꯂꯥꯎ ꯂꯥꯎꯔꯝꯂꯒ ꯂꯩꯃꯥꯏꯗ ꯂꯦꯛꯊꯈꯤ꯫ ꯈꯣꯟꯖꯦꯜ ꯑꯗꯨ ꯇꯥꯕꯗ ꯏꯃꯨꯡꯗ ꯂꯩꯔꯝꯕ ꯃꯤ ꯃꯈꯩ ꯄꯨꯟꯅ ꯆꯦꯟꯊꯣꯛꯇꯨꯅ ꯌꯦꯡꯕꯗ ꯊꯣꯏꯕꯤ ꯁꯨꯃꯥꯡꯗ ꯒ꯭ꯌꯥꯟ ꯃꯥꯡꯗꯨꯅ ꯇꯥꯗꯨꯅ ꯂꯩꯔꯝꯕꯗꯨ ꯎꯔꯦ꯫ ꯃꯌꯥꯝ ꯆꯪꯗꯨꯅ ꯄꯥꯈꯠꯇꯅ ꯊꯣꯏꯕꯤꯕꯨ ꯊꯥꯡꯖꯤꯜꯂꯤ꯫ ꯃꯃꯥꯅ ꯃꯀꯣꯛꯇ ꯏꯁꯤꯡ ꯊꯥꯗꯨꯅ ꯃꯈꯣꯡ ꯃꯈꯨꯠ ꯅꯣꯏꯕꯤꯕꯗ ꯊꯣꯏꯕꯤ ꯇꯞꯅ ꯋꯥꯈꯜ ꯇꯥꯔꯛꯇꯨꯅ ꯃꯃꯤꯠ ꯄꯥꯡꯂꯛꯈꯤ꯫ ꯊꯣꯏꯕꯤ ꯃꯃꯤꯠ ꯃꯅꯥ ꯌꯨꯡꯈꯠꯇꯨꯅ ꯃꯆꯤꯟꯗ ꯆꯣꯔꯣ ꯂꯣꯟꯕ ꯍꯧꯔꯛꯈꯤ꯫ "ꯏꯃꯥ, ꯑꯩ ꯌꯥꯝ ꯀꯤꯔꯦ꯫ ꯏꯃꯥ, ꯑꯩꯕꯨ ꯑꯃꯨꯛꯇ ꯀꯟꯕꯤꯌꯨ꯫" ꯃꯃꯥꯗꯣ ꯃꯆꯥꯒꯤ ꯃꯇꯧ ꯌꯦꯡꯕ ꯉꯝꯗꯗꯨꯅ ꯃꯊꯥꯅꯨꯡꯗ ꯆꯦꯠꯅ ꯀꯣꯟꯁꯤꯟꯖꯩ꯫ "ꯏꯕꯦꯝꯃ, ꯏꯃꯥꯗ ꯑꯃꯨꯛꯇ ꯍꯥꯏꯌꯨꯁꯦ, ꯅꯪ ꯀꯩꯗꯧꯔꯒꯦ?" ꯊꯣꯏꯕꯤ ꯋꯥꯔꯤ ꯄꯨꯝꯕ ꯑꯃꯠꯇ ꯆꯤꯠꯊꯗꯅ ꯃꯃꯥꯗ ꯀꯞꯇꯨꯅ ꯇꯝꯃꯤ꯫ ꯃꯃꯥꯅ, "ꯀꯔꯤꯁꯨ ꯈꯜꯂꯨꯅꯨ, ꯏꯆꯥꯁꯤꯗꯤ ꯏꯪꯈꯣꯜ ꯀꯣꯏꯕ ꯂꯥꯏ ꯑꯣꯏꯔꯝꯒꯅꯤ꯫ ꯁꯦ, ꯏꯃꯥꯒ ꯇꯨꯝꯂꯁꯦ" ꯍꯥꯏꯗꯨꯅ ꯃꯆꯥꯒꯤ ꯑꯀꯤꯕ ꯐꯥꯖꯤꯟꯕꯤꯗꯨꯅ ꯋꯥꯈꯜ ꯐꯥꯊꯕꯤꯔꯝꯃꯤ꯫ ꯑꯍꯤꯡꯗꯣ ꯃꯃꯥꯒ ꯇꯨꯝꯃꯤꯟꯅꯔꯦ꯫ ꯑꯗꯨꯕꯨ ꯊꯣꯏꯕꯤꯗꯤ ꯃꯥꯅ ꯎꯈꯤꯕ ꯁꯛꯐꯝ ꯀꯥꯏꯔꯕꯤ ꯅꯨꯄꯤꯗꯣ ꯃꯃꯤꯠꯇ ꯑꯗꯨꯝ ꯎꯗꯨꯅ ꯂꯩꯔꯦ꯫ ꯊꯣꯏꯕꯤ ꯐꯨꯛ ꯍꯧꯒꯠꯇꯨꯅ ꯑꯉꯥꯎꯕꯤꯒꯨꯝ ꯀꯣꯏꯂꯥꯎ ꯂꯥꯎꯔꯛꯈꯤ꯫ "ꯏꯃꯥ, ꯑꯩ ꯌꯥꯝꯅ ꯀꯤꯔꯦ꯫ ꯉꯔꯥꯡ ꯊꯣꯛꯈꯤꯕ ꯊꯧꯗꯣꯛꯇꯨꯗ ꯃꯤꯠꯇ ꯁꯨꯝ ꯎꯔꯒ ꯂꯩꯔꯦ꯫" ꯃꯃꯥꯅ, "ꯀꯔꯤꯁꯨ ꯈꯜꯂꯨꯅꯨ, ꯈꯟꯖꯤꯜꯂꯗꯤ ꯍꯦꯟꯅ ꯀꯤꯕ ꯍꯦꯜꯂꯛꯀꯅꯤ꯫ ꯑꯗꯣ ꯅꯪꯗꯤ ꯑꯗꯨꯛ ꯊꯦꯡꯂ ꯐꯥꯎꯕ ꯇꯨꯝꯗꯅ ꯀꯩꯗꯧ ꯂꯩꯔꯨꯔꯒꯦ, ꯍꯥ?" "ꯏꯃꯥ, ꯑꯩ ꯗꯥ ꯃꯥꯂꯦꯝꯒ ꯋꯥꯔꯤ ꯁꯥꯟꯅꯔꯝꯕꯅꯤ꯫" ꯃꯃꯥꯅ ꯑꯃꯨꯛ ꯃꯈꯥ ꯇꯥꯔꯛꯏ, "ꯇꯧꯅꯨ, ꯇꯧꯅꯨ, ꯅꯪ ꯈꯔꯗꯤ ꯍꯦꯜꯂꯕꯅꯤ꯫ ꯃꯣꯕꯥꯏꯜꯗ ꯊꯦꯡꯂ ꯐꯥꯎꯕ ꯋꯥꯔꯤ ꯁꯥꯕꯗꯣ ꯈꯔ ꯊꯥꯗꯣꯛꯎ꯫ ꯍꯌꯦꯡꯈꯩꯗꯤ꯫" "ꯏꯃꯥ꯫" ꯃꯃꯥꯅ, "ꯐꯔꯦꯁꯦ, ꯏꯆꯥꯅ ꯀꯤꯔꯗꯤ ꯃꯇꯝ ꯈꯔ ꯏꯃꯥꯒ ꯇꯨꯝꯂꯁꯤ꯫ ꯁꯦ, ꯅꯁꯥꯗꯣ ꯇꯨꯝꯊꯅꯕ ꯇꯧꯔꯣ꯫ ꯇꯨꯝꯗꯅ ꯂꯩꯔꯗꯤ ꯑꯃꯨꯛ ꯅꯥꯔꯛꯀꯅꯤ꯫ ꯉꯥꯏꯍꯥꯛ ꯇꯨꯝꯅꯕ ꯇꯧꯁꯤ꯫" ꯑꯁꯨꯝꯅ ꯑꯍꯤꯡꯗꯨꯃꯁꯨ ꯍꯧꯈꯤꯔꯕ꯫ ꯊꯣꯏꯕꯤ ꯃꯥꯡꯒꯣꯜꯗ ꯃꯈꯣꯡ ꯌꯥꯟꯊꯗꯨꯅ ꯎꯪꯗꯨꯅ ꯁꯨꯝ ꯐꯝꯂꯒ ꯂꯩꯕꯗꯨ ꯎꯕꯗ ꯊꯥꯅꯤꯜꯅ ꯄꯥꯈꯠꯆꯗꯨꯅ ꯊꯋꯥꯏ ꯋꯥꯅ ꯍꯥꯏꯔꯛꯏ, "ꯏꯕꯦꯝꯃ, ꯅꯪꯕꯨ ꯀꯩꯗꯧꯔꯒꯦ? ꯅꯁꯥ ꯅꯨꯡꯉꯥꯏꯇ꯭ꯔꯕꯣ ꯅꯪꯕꯣ? ꯁꯨꯝ ꯎꯪꯗꯨꯅ ꯂꯩꯔꯤꯗꯨꯕꯣ? ꯍꯧꯒꯠꯂꯨ, ꯀꯀꯥꯒ ꯍꯣꯁꯄꯤꯇꯥꯜ ꯆꯠꯂꯨꯁꯤ꯫ ꯏꯆꯥꯅ ꯅꯨꯡꯁꯨꯛ ꯅꯨꯡꯖꯥꯅꯅ ꯂꯩꯕꯗꯣ ꯀꯀꯥ ꯌꯦꯡꯕ ꯉꯝꯗꯦ꯫" ꯊꯣꯏꯕꯤ ꯃꯥꯒꯤ ꯀꯀꯥꯕꯨ ꯃꯨꯟꯅ ꯌꯦꯡꯉꯤ꯫ ꯑꯗꯨꯒ ꯇꯞꯅ ꯍꯥꯏꯔꯛꯏ, "ꯀꯀꯥ, ꯑꯩ ꯀꯩꯁꯨ ꯇꯧꯗꯤꯌꯦ꯫ ꯀꯀꯥꯒꯤ ꯋꯥꯈꯜ ꯑꯣꯏꯔꯤꯅꯤꯌꯦ꯫ ꯑꯗꯣ ꯀꯀꯥ, ꯏꯃꯥꯅ ꯆꯥꯛꯁꯨ ꯂꯣꯏꯔꯕꯅꯦ꯫ ꯄꯨꯟꯅ ꯁꯥꯔꯤꯉꯩꯗ ꯆꯥꯊꯣꯛꯂꯨꯔꯁꯦ꯫" ꯑꯁꯨꯝꯅ ꯃꯌꯥꯝ ꯄꯨꯟꯅ ꯆꯥꯛ ꯏꯁꯤꯡ ꯆꯥꯕ ꯂꯣꯏꯅꯔꯒ ꯑꯃꯒ ꯑꯃꯒ ꯋꯥꯔꯤ ꯋꯥꯇꯥꯏ ꯉꯥꯏꯍꯥꯛ ꯈꯟꯅꯔꯕ ꯃꯇꯨꯡ ꯃꯥꯒꯤ ꯃꯥꯒꯤ ꯀꯥꯗ ꯇꯨꯝꯕꯅ ꯇꯨꯝꯕ, ꯇꯤꯚꯤ ꯌꯦꯡꯕꯅ ꯌꯦꯡꯕ ꯇꯧꯗꯨꯅ ꯂꯩꯅꯔꯤ꯫ ꯅꯨꯡꯁꯤ ꯇꯨꯝꯃꯝꯗꯥꯏꯒꯤ ꯂꯥꯏ ꯙꯨꯛ ꯊꯥꯟꯗꯨꯅ ꯇꯨꯝꯅꯕ ꯇꯧꯔꯝꯃꯤ꯫ ꯄꯨꯡ 10 ꯇꯥꯕꯗ ꯉꯥꯏꯔꯤ꯫ ꯕꯨꯡꯉꯣꯁꯨ ꯇꯤꯚꯤ ꯌꯦꯡꯗꯨꯅ ꯂꯩꯔꯤ꯫ ꯇꯤꯚꯤ ꯁꯨꯝ ꯌꯦꯡꯂꯝꯕꯗꯒꯤ ꯈꯪꯍꯧꯗꯅ ꯃꯩꯁꯨ ꯃꯨꯠꯊꯣꯛꯈ꯭ꯔꯦ꯫ ꯕꯨꯡꯉꯣ ꯃꯥꯒꯤ ꯀꯥꯗ ꯆꯪꯒꯦ ꯍꯥꯏꯗꯨꯅ ꯃꯣꯕꯥꯏꯜ ꯑꯗꯨ ꯉꯥꯜꯍꯜꯂꯒ ꯃꯥꯒꯤ ꯀꯥ ꯇꯝꯅ ꯃꯆꯤꯟꯗ ꯏꯁꯩ ꯉꯪ ꯉꯪꯗꯨꯅ ꯆꯪꯉꯛꯈꯤ꯫ ꯃꯥꯒꯤ ꯃꯣꯕꯥꯏꯜꯒꯤ ꯃꯃꯥꯡꯗꯨꯗ ꯁꯛꯐꯝ ꯀꯥꯏꯔꯕꯤ ꯅꯨꯄꯤ ꯑꯃ ꯊꯣꯡꯖꯤꯟꯗ ꯂꯦꯞꯇꯨꯅ ꯂꯩꯕ ꯕꯨꯡꯉꯣꯅ ꯃꯃꯤ ꯁꯥꯃꯤ ꯎꯔꯦ꯫ ꯕꯨꯡꯉꯣ ꯁꯛꯐꯝ ꯑꯗꯨ ꯎꯕꯗ ꯀꯣꯛꯆꯥꯎꯕꯤ ꯐ꯭ꯔꯪ ꯂꯥꯎ ꯀꯥꯈꯤ꯫ ꯂꯋꯥꯏ ꯃꯁꯝ ꯆꯞ ꯆꯞ ꯌꯨꯡꯉꯤ꯫ ꯃꯁꯥ ꯊꯛ ꯊꯛ ꯅꯤꯛꯇꯨꯅ ꯈꯪꯂꯥꯎ ꯂꯥꯎꯔꯛꯏ꯫ ꯊꯥꯅꯤꯜ ꯕꯨꯡꯉꯣꯅ ꯁꯞꯇ꯭ꯔ ꯀꯥꯏꯅ ꯂꯥꯎꯔꯛꯄꯗꯨ ꯇꯥꯔꯗꯨꯅ ꯏꯄꯥ ꯄꯥꯈꯠꯅ ꯀꯩꯗꯧꯔꯕꯅꯣ ꯍꯥꯏꯗꯨꯅ ꯆꯦꯟꯊꯣꯔꯛꯏ꯫ ꯅꯨꯡꯁꯤꯁꯨ ꯇꯥꯔꯗꯨꯅ ꯈꯣꯡꯂꯩ ꯊꯨꯅ ꯂꯥꯇꯦꯟ ꯄꯥꯏꯗꯨꯅ ꯃꯆꯥꯒꯤ ꯃꯥꯏꯀꯩ ꯇꯝꯅ ꯆꯦꯟꯁꯤꯜꯂꯛꯏ꯫ ꯊꯥꯅꯤꯜꯅ, "ꯀꯩꯗꯧꯔꯦ ꯕꯨꯡꯉꯣ?" ꯕꯨꯡꯉꯣ ꯀꯞꯇꯨꯅ, "ꯀꯀꯥ, ꯍꯧꯖꯤꯛ ꯑꯩꯈꯣꯏ ꯊꯣꯡꯖꯤꯟꯗ ꯐꯤ ꯑꯉꯧꯕ ꯁꯦꯠꯄꯤ ꯅꯨꯄꯤ ꯑꯃ ꯂꯦꯞꯄꯒ ꯂꯩꯔꯝꯃꯤ꯫ ꯑꯩ ꯌꯥꯝ ꯀꯤꯔꯦ ꯀꯀꯥ꯫" ꯑꯁꯤ ꯍꯥꯏꯗꯨꯅ ꯊꯥꯅꯤꯜꯗ ꯆꯦꯠꯅ ꯀꯣꯟꯁꯤꯟꯗꯨꯅ ꯀꯟꯅ ꯀꯞꯄꯤ꯫ ꯅꯨꯡꯁꯤ ꯃꯆꯥꯒꯤ ꯃꯀꯣꯛꯇ ꯅꯥꯟꯊꯕꯤꯗꯨꯅ, "ꯏꯕꯨꯡꯉꯣ, ꯅꯪꯒꯤ ꯕꯥꯞꯅ ꯑꯣꯏꯔꯤꯅꯤꯁꯦ꯫ ꯅꯪꯒꯤ ꯀꯀꯥꯒ ꯇꯨꯝꯃꯤꯟꯅꯔꯣ꯫ ꯊꯥꯅꯤꯜ, ꯅꯪꯅ ꯑꯉꯥꯡꯁꯦ ꯈꯔ ꯊꯦꯝꯂꯒ ꯇꯨꯝꯅꯕ ꯇꯧꯔꯣ꯫ ꯏꯇꯩꯃꯁꯨ ꯀꯔꯤ ꯍꯥꯏꯒꯗꯕꯅꯣ ꯈꯪꯗ꯭ꯔꯦ ꯍꯟꯗꯛꯀꯤ ꯃꯑꯣꯡꯁꯦ꯫ ꯍꯧꯖꯤꯛꯄꯨ ꯄꯨꯡ ꯀꯌꯥ ꯇꯥꯈ꯭ꯔꯕꯖꯥꯠꯅꯣ? ꯍꯩꯃꯥ, ꯌꯥꯝ ꯉꯜꯂꯤꯅꯦ꯫" ꯕꯨꯡꯉꯣ ꯑꯃꯨꯛ ꯄꯦꯔꯤ ꯄꯦꯔꯤ ꯃꯃꯥꯗ ꯌꯦꯡꯂꯒ, "ꯏꯃꯥ, ꯑꯁꯦꯡꯕꯅꯤ ꯑꯩꯅ ꯍꯥꯏꯔꯤꯁꯦ, ꯍꯧꯖꯤꯛꯇ ꯂꯩꯔꯝꯃꯤꯅꯦ꯫" ꯑꯁꯨꯝꯅ ꯃꯈꯣꯏ ꯑꯃꯒ ꯑꯃꯒ ꯋꯥꯔꯤ ꯁꯥꯟꯅꯗꯨꯅ ꯂꯩꯔꯤꯉꯩ ꯈꯪꯍꯧꯗꯅ ꯀꯥ ꯑꯃꯗ ꯊꯣꯏꯕꯤꯅ ꯑꯀꯟꯕ ꯈꯣꯟꯖꯦꯜꯗ ꯀꯞꯇꯨꯅ "ꯏꯃꯥ, ꯏꯃꯥ" ꯂꯥꯎꯔꯛꯈꯤ꯫ ꯃꯌꯥꯝ ꯑꯃꯨꯛ ꯄꯨꯂꯞ ꯊꯣꯏꯕꯤꯅ ꯂꯩꯔꯤꯕ ꯃꯥꯏꯀꯩꯗ ꯆꯦꯟꯁꯤꯜꯂꯤ꯫ ꯅꯨꯡꯁꯤ ꯄꯥꯈꯠꯇꯅ, "ꯀꯩꯗꯧꯔꯒꯦ ꯏꯕꯦꯝꯃ? ꯁꯦ, ꯏꯃꯥꯗ ꯍꯥꯏꯌꯨ, ꯏꯃꯥ ꯂꯥꯛꯑꯦ꯫" ꯊꯣꯏꯕꯤ ꯃꯃꯥꯅ ꯀꯧꯕꯗꯣ ꯇꯥꯕꯗ ꯈꯪꯄ꯭ꯔꯦꯛ ꯈꯪꯅ ꯃꯁꯥꯗꯣ ꯆꯣꯡꯈꯠꯂꯦ꯫ ꯑꯗꯨꯒ ꯃꯔꯩ ꯇꯠꯂꯤ ꯇꯠꯂꯤ ꯍꯥꯏꯔꯛꯑꯦ, "ꯏꯃꯥ, ꯑꯩ ꯌꯥꯝ ꯀꯤꯔꯦ꯫ ꯇꯨ, ꯁꯤꯗ ꯐꯃꯨꯡ ꯅꯥꯀꯟꯗ ꯉꯍꯥꯟ ꯑꯩꯅ ꯎꯈꯤꯕ ꯅꯨꯄꯤꯗꯣ ꯑꯃꯨꯛ ꯑꯩꯉꯣꯟꯗ ꯃꯃꯤꯠꯇꯣ ꯂꯥꯎꯊꯣꯛꯂꯒ ꯌꯦꯡꯉꯒ ꯂꯩꯔꯝꯃꯤ꯫ ꯏꯃꯥ, ꯑꯩ ꯌꯥꯝ ꯀꯤꯔꯦ" ꯍꯥꯏꯗꯨꯅ ꯃꯃꯥꯕꯨ ꯆꯦꯠꯅ ꯀꯣꯟꯗꯨꯅ ꯀꯞꯄꯤ꯫ ꯃꯃꯥꯅ, "ꯁꯦ, ꯀꯞꯂꯅꯨ, ꯇꯣꯛꯂꯣ, ꯍꯧꯖꯤꯛꯇꯤ ꯏꯃꯥ ꯂꯥꯛꯑꯦ꯫ ꯅꯪꯁꯨ ꯁꯨꯝ ꯈꯟꯖꯤꯟꯕꯗꯨꯗ ꯅꯃꯤꯠꯇ ꯎꯕ ꯑꯣꯏꯔꯅꯤꯌꯦ꯫ ꯏꯃꯨꯡꯗ ꯂꯥꯏ ꯆꯪꯕ ꯍꯧꯅꯗꯦ꯫" ꯑꯁꯤ ꯍꯥꯏꯗꯨꯅ ꯃꯆꯥꯒꯤ ꯑꯀꯤꯕꯗꯣ ꯐꯥꯖꯤꯟꯕꯤ꯫ ꯕꯨꯡꯉꯣꯅꯁꯨ, "ꯑꯁꯦꯡꯕꯅꯤ ꯏꯃꯥ, ꯍꯧꯖꯤꯛꯇ ꯎꯔꯤꯅꯤ꯫ ꯅꯨꯄꯤꯗꯣ ꯐꯤ ꯑꯉꯧꯕ ꯁꯦꯠꯂꯤ, ꯃꯁꯝꯁꯨ ꯌꯥꯝꯅ ꯁꯥꯡꯉꯤ꯫" ꯅꯨꯡꯁꯤꯅ, "ꯌꯥꯔꯦ ꯇꯣꯛꯑꯣ, ꯅꯆꯦꯅꯤ ꯀꯤꯔꯤꯉꯩꯁꯤꯗ ꯑꯃꯨꯛ ꯍꯥꯏꯖꯤꯜꯂꯨꯔꯅꯨ ꯃꯁꯤꯗꯤ꯫" ꯕꯨꯡꯉꯣꯅ ꯃꯈꯥ ꯇꯥꯔꯛꯏ, "ꯏꯃꯥ, ꯑꯩ ꯌꯨꯝꯁꯤꯗ ꯂꯩꯕꯁꯦ ꯌꯥꯝꯅ ꯀꯤꯖꯔꯦ꯫" ꯑꯁꯨꯝꯅ ꯍꯥꯏꯅꯔꯤꯉꯩ ꯇꯥꯂꯛꯇꯨꯗ ꯈꯪꯍꯧꯗꯅ ꯆꯥꯛꯁꯪꯗꯒꯤ ꯀꯣꯜ ꯂꯤꯛ ꯂꯪꯕꯒꯤ ꯃꯈꯣꯟ ꯇꯥꯔꯛꯈꯤ꯫ ꯍꯟꯗꯛꯇꯤ ꯃꯌꯥꯝꯗꯣ ꯂꯣꯏꯅ ꯀꯤꯅꯔꯦ꯫ ꯅꯨꯡꯁꯤꯅ, "ꯃꯈꯣꯏ ꯄꯥꯕꯨꯡ, ꯈꯣꯏꯖꯨ ꯂꯩꯈꯥꯝꯗꯣ ꯑꯃꯨꯛꯇ ꯄꯨꯕꯤꯔꯛꯑꯣ꯫ ꯑꯩ ꯑꯃꯨꯛꯇ ꯊꯥꯗꯣꯛꯆꯒꯦ ꯏꯃꯨꯡꯒꯤ ꯑꯀꯣꯏꯕꯁꯦ꯫" ꯗꯣꯔꯦꯟ ꯀꯤꯅ ꯀꯤꯅ ꯈꯣꯏꯖꯨ ꯂꯩꯈꯥꯝꯗꯣ ꯂꯧꯔꯗꯨꯅ ꯅꯨꯡꯁꯤꯗ ꯁꯤꯟꯅꯩ꯫ ꯊꯥꯅꯤꯜ ꯑꯃꯗꯤ ꯅꯨꯡꯁꯤꯒꯅ ꯀꯥ ꯈꯨꯗꯤꯡꯒꯤ ꯆꯪ ꯆꯪꯗꯨꯅ ꯈꯣꯏꯖꯨ ꯂꯩꯈꯥꯝꯗꯣ ꯊꯥꯗꯣꯛꯂꯦ꯫ ꯃꯩꯈꯨ ꯑꯗꯨꯒꯤ ꯃꯅꯝꯅ ꯊꯋꯥꯏ ꯑꯗꯨ ꯈꯥꯡꯕ ꯉꯝꯗ꯭ꯔꯗꯨꯅ ꯌꯨꯝꯗꯨꯒꯤ ꯃꯊꯛꯇ ꯀꯣꯏꯆꯦꯟ ꯆꯦꯟꯕꯒꯤ ꯃꯈꯣꯜ ꯑꯃꯨꯛ ꯇꯥꯔꯛꯈꯤ꯫ ꯉꯥꯏꯍꯥꯛ ꯂꯩꯔꯒꯗꯤ ꯇꯨꯃꯤꯟꯅ ꯑꯃꯨꯛ ꯂꯩꯈ꯭ꯔꯦ꯫ ꯑꯍꯤꯡ ꯑꯗꯣ ꯀꯤꯅ ꯀꯤꯅ ꯃꯈꯣꯏ ꯄꯨꯟꯅ ꯃꯈꯥꯗ ꯇꯨꯝꯂꯝꯃꯤ꯫ ꯅꯣꯡꯉꯥꯜꯂꯗꯨꯅ ꯀꯩꯀꯩ ꯇꯧꯁꯤꯒꯦ ꯍꯥꯏꯅ ꯈꯟꯅꯔꯦ꯫ ꯗꯣꯔꯦꯟ ꯃꯥꯏꯕ ꯀꯧꯕ ꯆꯠꯂꯨꯅꯕ ꯂꯣꯏꯁꯤꯜꯂꯤ꯫ ꯅꯨꯡꯁꯤꯅ, "ꯃꯣꯏ ꯄꯥꯕꯨꯡ, ꯃꯥꯏꯕꯗꯣ ꯀꯧꯕꯤꯔꯨꯔꯣ, ꯅꯠꯇ꯭ꯔꯕꯗꯤ ꯃꯈꯥ ꯇꯥꯅ ꯅꯨꯃꯤꯗꯥꯡ ꯑꯃꯨꯛ ꯇꯧꯔꯛꯄꯁꯨ ꯌꯥꯏ꯫" "ꯍꯣꯏ ꯃꯃꯥ, ꯑꯗꯨꯅ ꯐꯔꯅꯤ꯫ ꯊꯤꯟꯊꯕ ꯌꯥꯗ꯭ꯔꯦ, ꯑꯩ ꯆꯠꯂꯒꯦ꯫" ꯑꯁꯤ ꯍꯥꯏꯔꯝꯂꯒ ꯗꯣꯔꯦꯟ ꯈꯣꯡꯂꯩ ꯊꯨꯡꯅ ꯆꯠꯈꯤꯔꯝꯃꯤ꯫ ꯊꯣꯏꯕꯤꯗꯤ ꯁꯣꯝꯗ ꯀꯞꯅ ꯀꯞꯅ ꯃꯉꯥꯜꯗ ꯐꯣꯟ ꯇꯧꯔꯝꯃꯤ꯫ ꯃꯉꯥꯜ ꯊꯣꯏꯕꯤꯒꯤ ꯐꯣꯟ ꯂꯥꯛꯄꯗ ꯎꯕꯗ ꯄꯥꯏꯈꯠꯂꯤ꯫ ꯊꯣꯏꯕꯤꯅ ꯀꯞꯄꯒꯤ ꯈꯣꯟꯖꯦꯜ ꯇꯥꯕꯗ ꯃꯉꯥꯜ, "ꯀꯩꯗꯧꯔꯒꯦ ꯊꯣꯏ? ꯀꯞꯄꯗꯤ ꯑꯗꯨꯃꯥꯏ ꯇꯧꯅꯨꯁꯦ꯫ ꯀꯩꯗꯧꯕ ꯌꯥꯎꯔꯒꯦ ꯍꯥꯏꯌꯣ꯫" "ꯗꯥ, ꯑꯩ ꯌꯥꯝ ꯀꯤꯔꯦ ꯃꯐꯝꯁꯤꯒ ꯂꯣꯏꯅꯅ ꯂꯩꯕ꯫ ꯑꯁ ꯗꯥ, ꯀꯔꯤꯒꯤꯅꯣ ꯈꯪꯗꯦ, ꯂꯥꯏ ꯐꯠꯇꯕꯁꯤꯡꯅ ꯑꯩꯕꯨ ꯇꯠꯇꯅ ꯑꯣꯠꯂꯤ꯫" ꯃꯉꯥꯜ ꯊꯣꯏꯕꯤꯒꯤ ꯋꯥꯗꯣ ꯇꯥꯕꯗ ꯄꯥꯈꯠꯅ, "ꯀꯔꯤ ꯇꯧꯔꯦ ꯍꯥꯏꯕꯅꯣ? ꯃꯌꯦꯛ ꯁꯦꯡꯅ ꯇꯝꯃꯣ꯫ ꯑꯩ ꯅꯪꯒꯤ ꯋꯥꯗꯣ ꯂꯧꯁꯤꯟꯕ ꯉꯝꯗ꯭ꯔꯦ, ꯆꯃꯝꯅꯔꯦ꯫ ꯒ꯭ꯌꯥꯟ ꯇꯥꯅ ꯐꯖꯅ ꯑꯃꯨꯛꯇ ꯍꯥꯏꯌꯨꯁꯦ꯫" ꯊꯣꯏꯕꯤ ꯁꯨꯠ ꯁꯨꯠ ꯀꯞꯇꯨꯅ, "ꯗꯥ, ꯑꯍꯤꯡꯗ ꯅꯨꯄꯤ ꯑꯃ ꯑꯩꯒꯤ ꯅꯥꯛꯇ ꯇꯣꯏꯅ ꯂꯥꯛꯑꯦ꯫ ꯁꯛꯐꯝ ꯀꯥꯏꯔꯕꯤ ꯅꯨꯄꯤꯗꯣ ꯑꯩꯉꯣꯟꯗ ꯀꯔꯤꯒꯨꯝꯕ ꯈꯔ ꯍꯥꯏꯅꯤꯡꯕꯁꯨ ꯃꯥꯜꯂꯤ꯫ ꯑꯩ ꯌꯥꯝ ꯄꯥꯈꯠꯂꯦ꯫ ꯑꯩ ꯌꯥꯝ ꯀꯤꯔꯦ ꯗꯥ꯫ ꯑꯩꯕꯨ ꯂꯧꯕ ꯂꯥꯛꯑꯣ꯫" ꯃꯉꯥꯜꯅ, "ꯀꯩꯁꯨ ꯇꯧꯔꯣꯏ, ꯄꯥꯈꯠꯀꯅꯨ꯫ ꯑꯩ ꯂꯩꯔꯤꯁꯤꯗꯤ꯫ ꯑꯗꯣ ꯌꯥꯝ ꯍꯦꯟꯖꯤꯟꯅ ꯈꯟꯒꯅꯨ꯫ ꯑꯗꯣ ꯏꯃꯥ ꯄꯥꯕꯨꯡꯗꯤ ꯃꯥꯏꯕ ꯃꯥꯏꯕꯤꯒ ꯑꯃꯠꯇ ꯇꯥꯟꯅꯗ꯭ꯔꯕꯣ?" "ꯄꯥꯕꯨꯡꯗꯣ ꯃꯥꯏꯕ ꯀꯧꯅꯦꯅ ꯆꯠꯈꯤꯌꯦ꯫" ꯊꯣꯏꯕꯤ ꯁꯨꯠ ꯁꯨꯠ ꯀꯞꯂꯗꯨꯅ ꯑꯗꯨꯝ ꯂꯩ꯫ ꯃꯉꯥꯜꯅ, "ꯊꯣꯏ, ꯀꯞꯂꯅꯨ꯫ ꯅꯪꯅ ꯑꯗꯨꯝꯅ ꯀꯞꯄꯗꯣ ꯑꯩ ꯅꯨꯡꯉꯥꯏꯇꯦ꯫ ꯍꯌꯦꯡ ꯑꯩ ꯁꯣꯏꯗꯅ ꯅꯪꯒꯤ ꯅꯅꯥꯛꯇ ꯂꯥꯛꯀꯦ꯫ ꯐꯖꯅ ꯂꯩꯔꯝꯃꯨꯀꯣ꯫" "ꯂꯥꯛꯑꯣ, ꯑꯩ ꯉꯥꯏꯔꯝꯒꯦ꯫" ꯑꯁꯣꯝꯗꯅ ꯗꯣꯔꯦꯟ ꯃꯥꯏꯕ ꯃꯪꯒꯤꯒ ꯎꯅꯔꯦ꯫ ꯗꯣꯔꯦꯟꯅ ꯋꯥꯔꯤ ꯄꯨꯝꯕ ꯑꯃꯠꯇ ꯆꯤꯠꯊꯗꯅ ꯇꯝꯂꯕ ꯃꯇꯨꯡ, "ꯑꯣꯖꯥ, ꯑꯩꯈꯣꯏꯗ ꯉꯁꯤ ꯆꯠꯄꯁꯤꯕꯨ ꯁꯨꯌꯥꯃꯛ ꯌꯥꯕꯤꯔꯔꯣꯏꯗ꯭ꯔꯥ?" ꯃꯥꯏꯕꯅ, "ꯉꯁꯤꯗꯤ ꯊꯕꯛ ꯑꯔꯨꯕ ꯇꯧꯕꯗ ꯌꯥꯗꯕ ꯈꯔ ꯂꯩꯔꯦ꯫ ꯍꯌꯦꯡꯁꯤ ꯑꯩ ꯑꯌꯨꯛ ꯉꯟꯅ ꯁꯣꯏꯗꯅ ꯂꯥꯛꯑꯒꯦ, ꯏꯕꯨꯡꯉꯣ꯫" ꯗꯣꯔꯦꯟ, "ꯑꯣꯖꯥ, ꯋꯥ ꯃꯈꯥ ꯇꯥꯕꯗꯤ ꯉꯝꯖꯗꯦ꯫ ꯐꯔꯦ ꯑꯣꯖꯥ, ꯍꯌꯦꯡꯁꯤ ꯁꯣꯏꯗꯅ ꯂꯥꯛꯄꯤꯔꯣ꯫" "ꯍꯣꯏ, ꯍꯣꯏ, ꯑꯩ ꯁꯣꯏꯗꯅ ꯍꯌꯦꯡꯗꯣ ꯂꯥꯛꯑꯒꯦ꯫ ꯅꯪꯒꯤ ꯂꯩꯐꯝꯗꯣ ꯀꯩꯁꯥꯝꯄꯥꯠ ꯂꯩꯃꯖꯝ ꯂꯩꯀꯥꯏ ꯍꯥꯏꯕ ꯅꯠꯇ꯭ꯔꯣ?" "ꯃꯥꯅꯤ ꯑꯣꯖꯥ꯫" ꯗꯣꯔꯦꯟ ꯑꯃꯨꯛꯁꯨ ꯃꯈꯥ ꯇꯥꯔꯛꯏ, "ꯌꯥꯝ ꯅꯨꯡꯉꯥꯏꯖꯔꯦ ꯑꯣꯖꯥ꯫ ꯍꯌꯦꯡꯁꯤ ꯀꯥꯎꯕꯤꯔꯅꯨꯀꯣ ꯑꯣꯖꯥ, ꯁꯣꯏꯗꯅ ꯂꯥꯛꯄꯤꯌꯨ꯫" ꯑꯁꯤ ꯍꯥꯏꯔꯝꯂꯒ ꯗꯣꯔꯦꯟ ꯃꯌꯨꯝꯗ ꯄ꯭ꯔꯞ ꯄ꯭ꯔꯞ ꯍꯜꯂꯛꯈꯤ꯫ ꯊꯣꯏꯕꯤ ꯐꯃꯨꯡ ꯂꯣꯏꯁꯤꯟꯗꯨꯅ ꯐꯩꯖꯨꯞ ꯊꯨꯞꯇꯨꯅ ꯂꯩꯔꯤꯉꯩ ꯃꯤꯡꯁꯦꯜꯗ ꯀꯅꯥꯒꯨꯝꯕ ꯑꯃ ꯃꯥꯒꯤ ꯃꯅꯤꯡꯗ ꯂꯦꯞꯂꯒ ꯂꯩꯕꯗꯣ ꯃꯃꯤ ꯁꯥꯃꯤ ꯎꯈꯤ꯫ ꯊꯣꯏꯕꯤ ꯃꯃꯥꯏ ꯐꯠ ꯂꯩꯊꯣꯛꯇꯨꯅ ꯌꯦꯡꯉꯤ, ꯑꯗꯨꯕꯨ ꯀꯅꯥꯁꯨ ꯂꯩꯔꯝꯗꯦ꯫ ꯊꯣꯏꯕꯤ ꯃꯁꯥ ꯀꯤꯕꯗꯤ ꯀꯤꯔꯤꯕꯅꯤ, ꯑꯗꯨꯕꯨ ꯀꯤꯗꯕ ꯁꯥꯗꯨꯅ ꯃꯈꯥ ꯇꯥꯅ ꯑꯃꯨꯛ ꯐꯤ ꯊꯨꯞꯄꯤ꯫ ꯊꯣꯏꯕꯤ ꯃꯕꯨꯛꯅꯤꯡꯗ ꯑꯃꯨꯛ ꯈꯜꯂꯤ, "ꯀꯅꯥ ꯑꯣꯏꯕꯖꯥꯠꯅꯣ ꯍꯧꯖꯤꯛ ꯑꯩꯅ ꯃꯃꯤ ꯁꯥꯃꯤ ꯎꯈꯤꯕꯗꯣ?" ꯀꯤꯔꯤꯕꯁꯨ ꯀꯤꯅ ꯊꯣꯏꯕꯤ ꯌꯦꯡꯅꯤꯡꯕꯗꯤ ꯄꯣꯛꯏ꯫ ꯂꯩꯊꯣꯛꯇꯨꯅ ꯃꯤꯡꯁꯦꯜꯗꯨꯗ ꯑꯃꯨꯛ ꯌꯦꯡꯉꯤ꯫ ꯍꯟꯗꯛꯇꯤ ꯎꯔꯦ, ꯁꯛꯐꯝ ꯀꯥꯏꯅ ꯂꯦꯞꯂꯒ ꯂꯩꯔꯝꯕꯗꯣ꯫ ꯊꯣꯏꯕꯤ ꯁꯛꯇꯝ ꯑꯗꯨ ꯎꯕꯃꯛꯇꯗ ꯈꯪꯄ꯭ꯔꯦꯛ ꯈꯪꯅ ꯆꯣꯡꯕꯗ ꯂꯩꯃꯥꯏꯗ ꯂꯣꯡꯅ ꯍꯥꯏꯊꯩ꯫ ꯃꯁꯥ ꯄꯨꯝꯕ ꯆꯦꯡ ꯈꯩꯕꯒꯨꯝ ꯅꯤꯛꯈꯤ꯫ ꯐꯨꯛ ꯑꯃꯨꯛ ꯍꯧꯒꯠꯇꯨꯅ ꯅꯥꯀꯟꯗ ꯂꯩꯔꯤꯕ ꯂꯩ ꯍꯥꯞꯂꯤꯕ ꯂꯤꯛꯂꯤ ꯑꯗꯨ ꯇꯥꯞ ꯄꯥꯏꯗꯨꯅ ꯃꯤꯡꯁꯦꯜ ꯑꯗꯨꯗ ꯊꯣꯝꯃꯤ꯫ ꯃꯤꯡꯁꯦꯜ ꯑꯗꯨ ꯍꯧꯖꯤꯛꯇꯤ ꯄꯨꯡꯀꯥꯏ ꯀꯥꯏꯔꯦ꯫ ꯊꯣꯏꯕꯤ ꯀꯞꯂꯗꯨꯅ ꯃꯆꯤꯟꯗ ꯃꯨꯔꯨꯝ ꯃꯨꯔꯨꯝ ꯁꯣꯜꯂꯛꯈꯤ, "ꯑꯩꯕꯨ ꯑꯁꯨꯛ ꯌꯥꯝꯅ ꯑꯣꯠꯂꯤꯕ ꯅꯪ ꯀꯅꯥꯅꯣ ꯍꯥꯏꯌꯨ? ꯅꯪ ꯀꯅꯥꯅꯣ? ꯀꯔꯤꯒꯤꯅꯣ ꯅꯪꯅ ꯑꯩꯕꯨ ꯑꯁꯨꯛ ꯋꯥꯍꯜꯂꯤꯕ?" ꯑꯁꯨꯝꯅ ꯊꯣꯏꯕꯤ ꯀꯞꯇꯨꯅ ꯂꯩꯔꯤꯉꯩ ꯇꯨꯡꯂꯣꯝꯗꯒꯤ ꯈꯨꯠ ꯑꯃꯅ ꯂꯦꯡꯖꯨꯝꯗ ꯇꯥꯞ ꯄꯥꯏꯔꯛꯈꯤ꯫ ꯊꯣꯏꯕꯤ ꯐꯠ ꯂꯩꯊꯣꯛꯇꯨꯅ ꯀꯅꯥꯅꯣ ꯌꯦꯡꯉꯤ꯫ ꯕꯨꯡꯉꯣ ꯑꯣꯏꯔꯝꯈꯤ꯫ "ꯏꯆꯦ, ꯀꯩꯗꯧꯔꯦ ꯀꯞꯂꯗꯤ? ꯁꯦ, ꯀꯞꯀꯅꯨ" ꯍꯥꯏꯗꯨꯅ ꯃꯆꯦꯒꯤ ꯃꯃꯤꯠꯇꯒꯤ ꯇꯥꯔꯛꯂꯤꯕ ꯃꯄꯤꯗꯣ ꯇꯩꯊꯣꯛꯄꯤ꯫ ꯊꯣꯏꯕꯤ ꯃꯧꯄ꯭ꯋꯥꯕꯨ ꯌꯦꯡꯂꯒ ꯆꯦꯠꯅ ꯀꯣꯟꯁꯤꯜꯂꯤ꯫ "ꯕꯨꯡꯉꯣ, ꯏꯆꯦ ꯌꯥꯝ ꯀꯤꯔꯦ" ꯍꯥꯏꯗꯨꯅ ꯃꯆꯤꯟ ꯃꯧꯄ꯭ꯋꯥ ꯄꯨꯟꯅ ꯀꯞꯃꯤꯟꯅꯩ꯫ ꯅꯨꯡꯁꯤ ꯃꯄꯨꯔꯣꯏꯕꯅ ꯇꯐꯤꯡ ꯇꯐꯤꯡ ꯂꯥꯛꯄꯗꯣ ꯎꯕꯗ, "ꯃꯈꯣꯏ ꯄꯥꯕꯨꯡ ꯃꯥꯏꯕ ꯀꯧꯔꯨꯅꯤ ꯍꯥꯏꯔꯒ ꯀꯗꯥꯏꯗ ꯑꯃꯨꯛ ꯄꯟꯊꯗꯨꯅ ꯂꯩꯍꯧꯔꯒꯦ?" ꯗꯣꯔꯦꯟ ꯃꯃꯥꯏ ꯂꯨꯛꯊꯗꯨꯅ ꯈꯨꯝꯃꯤ, "ꯃꯃꯥ, ꯑꯣꯖꯥ ꯃꯥꯏꯕꯗꯣ ꯉꯁꯤꯗꯤ ꯂꯥꯛꯄ ꯉꯝꯃꯔꯣꯏ, ꯊꯕꯛ ꯑꯃ ꯂꯩꯔꯦ꯫ ꯍꯌꯦꯡ ꯑꯌꯨꯛ ꯑꯉꯟꯕꯗ ꯁꯣꯏꯗꯅ ꯂꯥꯛꯀꯦ ꯍꯥꯏꯍꯧꯋꯤ꯫" "ꯑꯁ, ꯑꯗꯨꯗꯤ ꯀꯝꯗꯧꯅꯤ ꯃꯣꯏ ꯄꯥꯕꯨꯡ? ꯉꯁꯤꯁꯨ ꯉꯔꯥꯡꯗꯧꯅ ꯑꯃꯨꯛ ꯇꯧꯔꯛꯂꯗꯤ ꯀꯝꯗꯧꯕ?" "ꯈꯪꯗ꯭ꯔꯦ, ꯊꯧꯗꯣꯛꯁꯤ ꯊꯣꯛꯄꯁꯤꯅ ꯑꯩꯈꯣꯏꯗ ꯌꯨꯝ ꯑꯁꯤ ꯌꯣꯟꯁꯤꯜꯂꯝꯕ ꯁꯣꯏꯗꯅ ꯑꯣꯏꯒꯅꯤ, ꯃꯣꯏ ꯄꯥꯕꯨꯡ꯫" ꯗꯣꯔꯦꯟꯅ, "ꯍꯣꯏ ꯃꯃꯥ, ꯑꯩꯁꯨ ꯑꯗꯨꯃꯥꯏꯅ ꯑꯣꯏꯒꯗ꯭ꯔꯥ ꯈꯜꯂꯤꯕꯅꯤ꯫" ꯅꯨꯡꯁꯤ ꯃꯈꯥ ꯇꯥꯔꯛꯏ, "ꯃꯣꯏ ꯄꯥꯕꯨꯡ, ꯃꯈꯣꯏꯗꯤ ꯀꯗꯥꯏꯗ ꯆꯦꯟꯈ꯭ꯔꯕꯖꯥꯠꯅꯣ?" ꯗꯣꯔꯦꯟꯅ, "ꯆꯦꯜꯂꯝꯃꯣꯏ, ꯃꯐꯝ ꯑꯃꯗ ꯁꯣꯏꯗꯅ ꯂꯣꯠꯇꯨꯅ ꯂꯩꯔꯝꯒꯅꯤ ꯃꯈꯣꯏꯁꯨ꯫ ꯍꯌꯦꯡꯁꯦ ꯑꯣꯖꯥ ꯃꯥꯏꯕꯕꯨ ꯂꯥꯛꯂꯒ ꯌꯦꯡꯕꯗ ꯐꯔꯔꯣꯏ ꯍꯥꯏꯔꯛꯂꯗꯤ ꯑꯩ ꯃꯈꯣꯏꯕꯨ ꯐꯪꯅꯕ ꯁꯣꯏꯗꯅ ꯊꯤꯒꯅꯤ꯫" ꯅꯨꯡꯁꯤꯅ, "ꯈꯪꯗ꯭ꯔꯦ, ꯑꯩꯈꯣꯏꯅ ꯀꯅꯥꯗ ꯀꯔꯤ ꯂꯥꯜꯂꯨꯗꯨꯅ ꯑꯩꯈꯣꯏꯕꯨ ꯑꯣꯠꯂꯤꯕꯅꯣ ꯍꯥꯏꯕꯁꯨ꯫ ꯑꯩꯗꯤ ꯌꯨꯝ ꯑꯁꯤꯗ ꯃꯈꯥ ꯇꯥꯅ ꯂꯩꯕ ꯉꯝꯒꯅꯤ ꯊꯥꯖꯗ꯭ꯔꯦ꯫ ꯑꯩ ꯇꯁꯦꯡꯅ ꯀꯤꯔꯦ꯫" "ꯀꯤꯒꯅꯨ ꯃꯃꯥ, ꯀꯤꯔꯕꯗꯤ ꯄꯥꯡꯊꯣꯛꯀꯗꯕ ꯊꯕꯛ ꯑꯃꯠꯇ ꯄꯥꯡꯊꯣꯛꯄ ꯉꯝꯂꯔꯣꯏ꯫ ꯑꯗꯨꯅ ꯋꯥꯈꯜꯗꯣ ꯄꯤꯛꯁꯟꯒꯅꯨ꯫" ꯑꯁꯨꯝꯅ ꯗꯣꯔꯦꯟ ꯃꯥꯒꯤ ꯅꯨꯄꯤ ꯅꯨꯡꯁꯤꯒꯤ ꯋꯥꯈꯜꯕꯨ ꯐꯥꯊꯕꯤꯔꯝꯃꯤ꯫ ꯊꯣꯏꯕꯤ ꯏꯃꯨꯡꯗꯒꯤ ꯄ꯭ꯔꯞ ꯄ꯭ꯔꯞ ꯊꯣꯛꯂꯛꯑꯒ ꯃꯄꯥꯒꯤ ꯅꯥꯀꯟꯗ ꯇꯞꯅ ꯐꯝꯊꯩ, ꯑꯗꯨꯒ ꯍꯥꯏꯔꯛꯏ, "ꯄꯥꯕꯨꯡ, ꯃꯥꯏꯕ ꯀꯧꯔꯨꯅꯤ ꯍꯥꯏꯕꯗꯣ ꯄꯨꯔꯛꯂꯕ꯭ꯔꯥ?" ꯗꯣꯔꯦꯟ ꯃꯆꯥꯒꯤ ꯃꯥꯏꯊꯣꯡꯗꯨꯕꯨ ꯅꯨꯡꯁꯤꯅ ꯌꯦꯡꯖꯩ, ꯑꯗꯨꯒ ꯇꯞꯅ ꯍꯥꯏꯔꯛꯏ, "ꯏꯆꯥ ꯊꯣꯏꯕꯤ, ꯁꯦ, ꯏꯄꯥ ꯋꯥ ꯍꯥꯏꯒꯦ꯫ ꯑꯣꯖꯥ ꯃꯥꯏꯕꯗꯣ ꯍꯌꯦꯡ ꯑꯌꯨꯛ ꯉꯟꯅ ꯂꯥꯛꯑꯒꯦ ꯍꯥꯏꯔꯛꯏ꯫ ꯉꯁꯤꯗꯤ ꯊꯕꯛ ꯈꯔ ꯆꯤꯜꯍꯧꯔꯦ, ꯑꯗꯨꯅ ꯂꯥꯛꯇꯕꯅꯤ꯫ ꯑꯗꯣ ꯄꯥꯕꯨꯡ, ꯍꯧꯖꯤꯛꯁꯨ ꯅꯨꯄꯤꯗꯣ ꯑꯩꯒꯤ ꯀꯥꯗ ꯂꯩꯔꯝꯃꯤ꯫ ꯑꯩ ꯌꯥꯝ ꯀꯤꯔꯦ ꯄꯥꯕꯨꯡ꯫ ꯑꯩꯈꯣꯏ ꯌꯨꯝꯁꯦ ꯊꯥꯗꯣꯛꯇꯨꯅ ꯈꯔ ꯊꯨꯅ ꯑꯩꯈꯣꯏꯒꯤ ꯈꯨꯡꯒꯪ ꯑꯗꯨꯗ ꯑꯃꯨꯛ ꯆꯠꯂꯁꯤꯕ?" ꯗꯣꯔꯦꯟ ꯃꯆꯥꯒꯤ ꯃꯀꯣꯛꯇ ꯅꯨꯡꯁꯤꯅ ꯅꯥꯟꯊꯩ, ꯑꯗꯨꯒ ꯇꯞꯅ ꯑꯃꯨꯛ ꯍꯥꯏꯔꯛꯏ, "ꯏꯕꯦꯝꯃ, ꯀꯤꯒꯅꯨ꯫ ꯀꯤꯔꯕꯁꯨ ꯀꯤꯗꯕ ꯁꯥꯅ ꯂꯩꯌꯨ꯫ ꯏꯆꯥꯁꯤꯗꯤ ꯑꯩꯈꯣꯏꯅ ꯀꯤꯔꯕꯗꯤ ꯑꯃꯨꯛꯀ ꯍꯦꯟꯅ ꯀꯤꯕ ꯌꯥꯕ ꯊꯕꯛ ꯀꯌꯥꯁꯨ ꯁꯣꯏꯗꯅ ꯇꯧꯔꯛꯀꯅꯤ꯫ ꯍꯌꯦꯡ ꯑꯣꯖꯥ ꯃꯥꯏꯕꯗꯣ ꯁꯣꯏꯗꯅ ꯂꯥꯛꯀꯅꯤ꯫ ꯀꯔꯤꯝꯇ ꯈꯟꯒꯅꯨꯁꯦ, ꯏꯆꯥꯁꯤꯗꯤ꯫ ꯃꯇꯝꯅꯗꯤ ꯀꯅꯥꯕꯨꯁꯨ ꯉꯥꯏꯕꯤꯗꯦ꯫ ꯑꯁꯨꯝ ꯇꯧꯅ ꯅꯨꯃꯤꯠꯇꯣ ꯃꯝꯁꯤꯜꯂꯛꯈꯤ꯫ ꯄꯨꯡ 8:30ꯃꯨꯛꯇꯤ ꯇꯥꯔꯝꯂꯅꯤ꯫ ꯃꯌꯥꯝ ꯉꯁꯤꯗꯤ ꯆꯥꯛ ꯉꯟꯅ ꯆꯥꯗꯨꯅ ꯂꯥꯏꯙꯨꯛ ꯊꯥꯗꯨꯅ ꯇꯨꯝꯅꯕ ꯇꯧꯔꯦ꯫ ꯊꯣꯏꯕꯤꯗꯤ ꯃꯃꯥꯒ ꯍꯤꯞꯂꯤ꯫ ꯍꯨꯏꯁꯨ ꯀꯟꯅ ꯀꯞꯄꯒꯤ ꯃꯈꯣꯜ ꯇꯥꯏ꯫ ꯇꯥꯟꯖꯥ ꯑꯗꯨꯗ ꯊꯣꯏ ꯃꯆꯥꯗꯣ ꯀꯟꯅ ꯀꯞꯂꯛꯈꯤ꯫ ꯗꯣꯔꯦꯟꯅ, "ꯊꯣꯏ, ꯀꯞꯀꯅꯨ, ꯄꯥꯕꯨꯡ ꯂꯩꯁꯤꯗꯤ꯫ ꯃꯃꯥꯗꯣ ꯆꯦꯆꯦꯒ ꯇꯨꯝꯈꯤꯌꯦ꯫ ꯁꯦ, ꯀꯞꯂꯅꯨ, ꯏꯆꯥꯗꯤ ꯃꯔꯝ ꯃꯣꯛꯄꯅꯤ꯫ ꯄꯥꯕꯨꯡꯒ ꯇꯨꯝꯃꯁꯤꯁꯦ꯫" ꯁꯅꯥꯊꯣꯏꯗꯣ ꯍꯤꯛ ꯍꯤꯛ ꯂꯥꯎꯅ ꯃꯃꯤꯠꯇꯣ ꯆꯦꯠꯅ ꯎꯏꯁꯤꯟꯗꯨꯅ ꯑꯗꯨꯝ ꯀꯞꯂꯤ꯫ ꯄꯤꯛꯂꯤꯕ ꯃꯆꯥ ꯑꯇꯣꯟꯕ ꯀꯞꯂꯛꯄꯒꯤ ꯃꯈꯣꯟ ꯇꯥꯕꯗ ꯃꯃꯥꯗꯣ ꯂꯩꯕ ꯌꯥꯗ꯭ꯔꯦ꯫ ꯅꯨꯡꯁꯤ ꯇꯞꯅ ꯍꯥꯏꯔꯛꯏ, "ꯏꯕꯦꯝꯃ, ꯊꯣꯏ ꯃꯆꯥꯁꯦ ꯌꯥꯝ ꯀꯞꯂꯦ꯫ ꯏꯃꯥ ꯑꯃꯨꯛꯇ ꯌꯦꯡꯕꯤꯔꯨꯈꯤꯒꯦ꯫ ꯅꯪ ꯉꯥꯏꯍꯥꯛ ꯂꯩꯔꯝꯃꯨꯀꯣ, ꯏꯃꯥ ꯊꯨꯅ ꯂꯥꯛꯀꯅꯤ꯫" ꯊꯣꯏꯕꯤꯅ, "ꯏꯃꯥ, ꯊꯣꯏ ꯃꯆꯥꯗꯣ ꯄꯨꯔꯒ ꯊꯨꯅ ꯂꯥꯛꯎꯀꯣ꯫" "ꯍꯣꯏ, ꯍꯣꯏ, ꯏꯃꯥ ꯊꯨꯅ ꯂꯥꯛꯀꯦ꯫" ꯑꯁꯤ ꯍꯥꯏꯔꯝꯂꯒ ꯅꯨꯡꯁꯤ ꯀꯥꯗꯨꯗꯒꯤ ꯊꯣꯛꯈ꯭ꯔꯦ꯫ ꯊꯣꯏꯕꯤ ꯀꯤꯅ ꯀꯤꯅ ꯃꯃꯤꯠꯇꯣ ꯀꯣꯔꯣ ꯀꯣꯔꯣ ꯑꯣꯠꯂꯒ ꯃꯥꯒꯤ ꯀꯥꯒꯤ ꯑꯀꯣꯏꯕꯗꯨꯗ ꯌꯦꯡꯉꯤ꯫ ꯐꯤ ꯌꯥꯟꯐꯝ ꯅꯥꯀꯟꯗ ꯃꯁꯝ ꯁꯥꯡꯕꯤ, ꯐꯤ ꯑꯉꯧꯕꯤ ꯁꯦꯠꯄꯤ ꯅꯨꯄꯤ ꯑꯃ ꯂꯦꯞꯇꯨꯅ ꯂꯩꯔꯤꯕꯗꯣ ꯎꯔꯦ꯫ ꯊꯣꯏꯕꯤ ꯑꯀꯤꯕ ꯍꯦꯟꯃꯟꯈꯤꯕꯅ ꯃꯃꯤꯠꯇꯣ ꯀꯟꯅ ꯎꯏꯁꯤꯜꯂꯤ꯫ ꯂꯩꯇ꯭ꯔꯕ꯭ꯔꯥ ꯍꯥꯏꯗꯨꯅ ꯑꯃꯨꯛ ꯇꯞꯅ ꯃꯃꯤꯠꯇꯣ ꯄꯥꯡꯊꯣꯛꯄꯗ ꯃꯥꯒꯤ ꯃꯤꯠꯃꯥꯡꯗ ꯂꯦꯞꯇꯨꯅ ꯂꯩꯔꯝꯕꯗꯨ ꯎꯕꯗ ꯁꯞꯇ꯭ꯔ ꯀꯥꯏꯅ ꯀꯟꯅ ꯂꯥꯎꯔꯛꯈꯤ꯫ ꯑꯁꯨꯝꯅ ꯃꯌꯥꯝꯁꯨ ꯇꯥꯔꯗꯨꯅ ꯆꯦꯟꯁꯤꯟꯅꯔꯛꯇꯨꯅ ꯌꯦꯡꯕꯗꯗꯤ ꯊꯣꯏꯕꯤ ꯒ꯭ꯌꯥꯟ ꯃꯥꯡꯗꯨꯅ ꯐꯃꯨꯡꯗ ꯃꯃꯤꯠ ꯎꯏꯁꯤꯟꯗꯨꯅ ꯈꯞ ꯈꯞ ꯆꯣꯡꯗꯨꯅ ꯂꯩꯔꯝꯈꯤ꯫ ꯗꯣꯔꯦꯟ ꯃꯆꯥꯅ ꯇꯧꯔꯤꯕꯗꯨ ꯎꯕꯗ ꯄꯥꯈꯠꯇꯨꯅ ꯃꯆꯥꯒꯤ ꯃꯁꯥ ꯅꯣꯝꯗꯨꯅ ꯀꯧꯏ, "ꯏꯕꯦꯝꯃ, ꯁꯦ, ꯅꯃꯤꯠꯇꯨ ꯄꯥꯡꯉꯨ, ꯏꯄꯥꯅ ꯀꯧꯔꯤꯕꯁꯦ ꯇꯥꯗꯕ꯭ꯔꯣ? ꯏꯕꯦꯝꯃ, ꯁꯦ, ꯍꯧꯒꯠꯂꯣ꯫" ꯅꯨꯡꯁꯤ ꯃꯆꯥꯒꯤ ꯃꯀꯣꯛꯇ ꯏꯁꯤꯡ ꯊꯥꯔꯝꯃꯤ꯫ ꯊꯣꯏꯕꯤ ꯃꯃꯤꯠꯇꯣ ꯈꯪꯄꯥꯡ ꯄꯥꯡꯊꯣꯔꯛꯄꯗ ꯃꯃꯤꯠꯇꯣ ꯑꯉꯧꯕ ꯉꯥꯛꯇ ꯑꯣꯏꯔꯝꯃꯤ꯫ ꯊꯣꯏꯕꯤ ꯇꯝꯊꯤꯔꯕ ꯈꯣꯟꯖꯦꯜꯗ ꯍꯥꯏꯔꯛꯏ, "ꯅꯈꯣꯏ ꯀꯅꯥ ꯀꯅꯥꯅꯣ? ꯑꯩꯉꯣꯟꯗ ꯁꯣꯛꯂꯛꯀꯅꯨ꯫ ꯃꯁꯤ ꯑꯩꯒꯤ ꯌꯨꯝꯅꯤ" ꯍꯥꯏꯗꯨꯅ ꯀꯟꯅ ꯂꯥꯎꯗꯨꯅ ꯃꯃꯥꯗꯣ ꯈꯪꯏꯟ ꯏꯟꯊꯣꯔꯛꯈꯤ꯫ ꯅꯨꯡꯁꯤ ꯃꯆꯥꯅ ꯁꯥꯐꯨ ꯀꯟꯅ ꯏꯟꯕꯗꯒꯤ ꯐꯛꯂꯥꯡꯗ ꯌꯩꯁꯤꯟꯗꯨꯅ ꯃꯔꯥꯏꯕꯛꯇꯣ ꯏ ꯊꯣꯛꯂꯦ꯫ ꯗꯣꯔꯦꯟ ꯑꯃꯗꯤ ꯊꯥꯅꯤꯜ ꯆꯦꯟꯁꯤꯟꯗꯨꯅ ꯊꯣꯏꯕꯤꯒꯤ ꯃꯈꯨꯠꯇꯣ ꯐꯥꯒꯦ ꯇꯧꯏ꯫ ꯊꯣꯏꯕꯤꯅ ꯇꯝꯊꯤꯔꯕ ꯈꯣꯟꯖꯦꯜꯗ ꯁꯞꯇ꯭ꯔ ꯀꯥꯏꯅ ꯑꯃꯨꯛ ꯂꯥꯎꯔꯛꯏ, "ꯑꯩꯕꯨ ꯐꯥꯒꯅꯨ, ꯄꯨꯟꯁꯤꯕ ꯀꯗꯥꯏꯗ ꯂꯩ? ꯄꯨꯟꯁꯤꯕ" ꯍꯥꯏꯅ ꯂꯥꯎꯔꯛꯈꯤ꯫ ꯃꯁꯥꯗꯣ ꯑꯉꯥꯎꯕꯤꯒꯨꯝ ꯐꯔ ꯐꯔ ꯍꯥꯏꯗꯨꯅ ꯃꯌꯥꯝꯗ ꯃꯃꯤꯠ ꯂꯥꯎꯊꯣꯛꯂꯒ ꯀꯣꯏꯂꯩ ꯂꯩꯗꯨꯅ ꯌꯦꯡꯉꯤ꯫ ꯃꯄꯥꯅ, "ꯏꯕꯦꯝꯃ, ꯁꯦ, ꯏꯄꯥꯅ ꯍꯥꯏꯔꯤꯕꯁꯦ ꯇꯥꯎꯁꯦ꯫ ꯏꯕꯦꯝꯃ, ꯐꯖꯅ ꯑꯝꯇ ꯄꯣꯊꯥꯎꯁꯦ꯫" ꯊꯣꯏꯕꯤ ꯇꯝꯊꯤꯕ ꯈꯣꯟꯖꯦꯜꯗ ꯑꯃꯨꯛ ꯍꯥꯏꯔꯛꯏ, "ꯅꯣꯏ ꯀꯅꯥ ꯀꯅꯥꯅꯣ? ꯃꯐꯝꯁꯤ ꯑꯩꯒꯤ ꯌꯨꯝꯅꯤ꯫ ꯄꯨꯟꯁꯤꯕ ꯀꯧꯔꯛꯎ, ꯑꯩꯒꯤ ꯅꯥꯛꯇ ꯄꯨꯔꯛꯎ" ꯍꯥꯏꯅ ꯑꯌꯥꯛꯄ ꯈꯣꯟꯖꯦꯜꯗ ꯌꯥꯝꯅ ꯍꯩꯅꯗꯕ ꯃꯑꯣꯡꯗ ꯑꯃꯨꯛꯁꯨ ꯂꯥꯎꯔꯛꯈꯤ꯫ ꯈꯨꯗꯛꯃꯛꯇꯨꯗ ꯃꯄꯥꯒ ꯊꯥꯅꯤꯜꯒꯅ ꯃꯈꯣꯡ ꯃꯈꯨꯠ ꯐꯥꯖꯤꯟꯗꯨꯅ ꯀꯥꯡꯊꯣꯜꯗ ꯄꯨꯟꯁꯤꯜꯂꯦ꯫ ꯊꯣꯏꯕꯤꯅ, "ꯑꯩꯕꯨ ꯐꯥꯒꯅꯨ, ꯑꯩꯕꯨ ꯊꯥꯗꯣꯛꯎ, ꯑꯩꯕꯨ ꯐꯥꯒꯅꯨ ꯍꯥꯏꯕꯅꯦ!" ꯑꯁꯤ ꯍꯥꯏꯗꯨꯅ ꯐꯃꯨꯡ ꯑꯗꯨ ꯊꯣꯏꯕꯤꯅ ꯀꯥꯎꯕꯗ ꯄꯨꯝꯅꯣꯝ ꯅꯣꯝꯃꯤ꯫ ꯅꯨꯡꯁꯤ, "ꯏꯕꯦꯝꯃ" ꯍꯥꯏꯗꯨꯅ ꯃꯆꯥꯕꯨ ꯌꯦꯡꯂꯒ ꯀꯞꯄꯤ꯫ ꯊꯣꯏꯕꯤ ꯃꯁꯥꯗꯨ ꯀꯣꯏꯍꯥꯏ ꯍꯥꯏꯗꯨꯅ ꯃꯈꯣꯡ ꯃꯈꯨꯠ ꯐ꯭ꯔꯤꯡ ꯐ꯭ꯔꯤꯡ ꯆꯣꯡꯂꯝꯕꯗꯒꯤ ꯑꯃꯨꯛ ꯋꯥꯟꯊꯈꯤ꯫ ꯗꯣꯔꯦꯟ ꯃꯆꯥꯒꯤ ꯃꯇꯧ ꯌꯦꯡꯕ ꯉꯝꯗꯗꯨꯅ ꯃꯃꯤꯠꯇ ꯏꯔꯥ ꯆꯦꯟꯗꯨꯅ, "ꯏꯕꯦꯝꯃ, ꯅꯪꯕꯨ ꯃꯤꯠ ꯄꯥꯡꯉꯨ, ꯅꯪꯕꯨ ꯒ꯭ꯌꯥꯟ ꯇꯥꯔꯣ꯫ ꯏꯕꯦꯝꯃ, ꯏꯄꯥꯕꯨ ꯀꯔꯤ ꯇꯧ ꯍꯥꯏꯕꯅꯣ?" ꯍꯥꯏꯗꯨꯅ ꯑꯁꯨꯝꯅ ꯊꯃꯣꯏ ꯁꯣꯛꯅ ꯃꯈꯣꯟ ꯊꯣꯛꯅ ꯀꯞꯂꯛꯈꯤ꯫ ꯊꯥꯅꯤꯜꯅ, "ꯏꯇꯩꯃ, ꯈꯣꯏꯖꯨ ꯂꯩꯈꯥꯝꯗꯣ ꯑꯃꯨꯛꯇ ꯊꯥꯗꯣꯛꯁꯤ ꯏꯃꯨꯡꯁꯦ꯫ ꯏꯇꯩꯃ, ꯈꯔ ꯊꯨꯅ ꯑꯃꯨꯛꯇ꯫" ꯅꯨꯡꯁꯤ ꯈꯣꯡꯖꯦꯜ ꯊꯨꯅ ꯈꯣꯏꯖꯨ ꯂꯩꯈꯥꯝ ꯂꯧꯔꯨꯔꯒ ꯊꯥꯕ ꯍꯧꯔꯛꯏ꯫ ꯊꯣꯏꯕꯤ ꯐꯠ ꯃꯃꯤꯠꯇꯣ ꯉꯧꯔꯣꯛ ꯉꯧꯅ ꯈꯪꯄꯥꯡ ꯄꯥꯡꯊꯣꯛꯇꯨꯅ ꯀꯣꯏꯂꯥꯎ ꯑꯃꯨꯛ ꯂꯥꯎꯔꯛꯏ꯫ "ꯅꯝꯊꯤ, ꯊꯥꯔꯛꯀꯅꯨ, ꯅꯝꯊꯤꯌꯦ꯫" ꯊꯣꯏꯕꯤꯗꯣ ꯑꯃꯨꯛ ꯑꯁꯦꯡꯕ ꯈꯣꯟꯖꯦꯜꯗ, "ꯏꯃꯥ, ꯑꯩ ꯌꯥꯝ ꯋꯥꯔꯦ꯫ ꯏꯃꯥ, ꯑꯩꯕꯨ ꯑꯃꯨꯛꯇ ꯀꯟꯕꯤꯌꯨ꯫" ꯅꯨꯡꯁꯤ ꯄꯥꯈꯠꯇꯅ, "ꯏꯕꯦꯝꯃ, ꯏꯆꯥ ꯀꯩꯁꯨ ꯇꯧꯔꯣꯏꯌꯦ, ꯏꯃꯥ ꯂꯩꯔꯤꯁꯤꯗꯤ" ꯍꯥꯏꯗꯨꯅ ꯀꯞꯄꯦ꯫ ꯊꯣꯏꯕꯤ ꯑꯃꯨꯛ ꯇꯝꯊꯤꯕ, ꯀꯤꯅꯤꯡꯉꯥꯏ ꯑꯣꯏꯕ ꯈꯣꯟꯖꯦꯜꯗ ꯈꯥꯛꯅ ꯈꯥꯛꯅ ꯅꯣꯛꯇꯨꯅ ꯍꯥꯏꯔꯛꯏ꯫ ꯅꯆꯥꯅꯨꯄꯤ ꯑꯁꯤ ꯁꯤꯍꯟꯅꯤꯡꯕ꯭ꯔꯥ? ꯃꯅꯝ ꯅꯝꯊꯤ꯫ ꯁ꯭ꯋꯥꯏꯗ ꯑꯗꯨ ꯄꯨꯁꯤꯜꯂꯛꯀꯅꯨ꯫ ꯂꯥꯎꯔꯛꯈꯤ꯫ ꯊꯣꯏꯕꯤ ꯃꯁꯥꯒꯤ ꯑꯁꯦꯡꯕ ꯈꯣꯟꯖꯦꯜꯗ ꯑꯃꯨꯛ, "ꯏꯃꯥ, ꯑꯩꯕꯨ ꯑꯃꯨꯛꯇ ꯀꯟꯕꯤꯌꯨ꯫ ꯑꯩ ꯌꯥꯝ ꯋꯥꯔꯦ, ꯏꯃꯥ꯫ ꯏꯕꯦꯝꯃ, ꯏꯃꯥ ꯃꯩꯁꯦ ꯃꯨꯊꯠꯂꯦ꯫ ꯏꯆꯥꯕꯨ ꯑꯃꯨꯛꯇ ꯒ꯭ꯌꯥꯟ ꯇꯥꯔꯣ" ꯍꯥꯏꯗꯨꯅ ꯄꯥꯈꯠꯇꯨꯅ ꯈꯣꯏꯖꯨ ꯂꯩꯈꯥꯝ ꯑꯗꯣ ꯃꯨꯊꯠꯂꯦ꯫ ꯊꯣꯏꯕꯤ ꯇꯝꯊꯤꯔꯕ ꯈꯣꯟꯖꯦꯜꯗ, "ꯄꯨꯟꯁꯤꯕ, ꯅꯪ ꯆꯦꯟꯕ ꯌꯥꯔꯣꯏ꯫ ꯄꯨꯟꯁꯤꯕ, ꯄꯨꯟꯁꯤꯕ!" ꯍꯥꯏꯔꯝꯂꯒ ꯃꯁꯥꯗꯣ ꯐꯗ꯭ꯔꯥꯛ ꯇꯥꯈꯤ꯫ ꯑꯍꯤꯡ ꯑꯗꯨ ꯅꯣꯡꯉꯥꯟꯕ ꯉꯥꯏꯗꯨꯅ ꯃꯌꯥꯝ ꯋꯥꯅ ꯂꯩꯅꯈꯤ꯫ ꯑꯌꯨꯛ ꯑꯉꯟꯕꯗ ꯃꯥꯏꯕ ꯃꯪꯒꯤꯁꯨ ꯊꯨꯡꯂꯔꯦ꯫ ꯗꯣꯔꯦꯟꯅ, "ꯂꯦꯡꯁꯤꯟꯕꯤꯔꯣ ꯑꯣꯖꯥ, ꯐꯤꯗꯥ ꯁꯣꯝꯗ꯫" ꯃꯥꯏꯕꯅ, "ꯏꯕꯨꯡꯉꯣ, ꯉꯔꯥꯡꯗꯤ ꯀꯔꯤꯁꯨ ꯇꯧꯗꯕ꯭ꯔꯥ?" ꯗꯣꯔꯦꯟ, "ꯉꯔꯥꯡꯒꯤ ꯊꯧꯗꯣꯛ ꯄꯨꯝꯕ ꯑꯃꯠꯇ ꯆꯤꯠꯊꯗꯅ ꯇꯝꯃꯤ꯫" ꯃꯥꯏꯕꯅ, "ꯑꯩ ꯑꯃꯨꯛꯇ ꯌꯦꯡꯒꯦ꯫ ꯏꯆꯥꯒꯤ ꯀꯥꯗꯣ ꯁꯣꯝꯗ꯭ꯔꯥ?" ꯃꯥꯏꯕ ꯃꯪꯒꯤ ꯊꯣꯏꯕꯤꯒꯤ ꯀꯥꯗ ꯃꯈꯣꯡ ꯍꯦꯛ ꯀꯥꯟꯁꯤꯜꯂꯛꯄꯒ ꯊꯣꯏꯕꯤ ꯇꯝꯊꯤꯔꯕ ꯈꯣꯟꯖꯦꯜꯗ ꯂꯥꯎꯔꯛꯏ꯫ "ꯆꯪꯉꯛꯀꯅꯨ, ꯅꯪ ꯂꯥꯛꯀꯅꯨ, ꯊꯣꯛꯈ꯭ꯔꯣ!" ꯍꯥꯏꯗꯨꯅ ꯃꯃꯤꯠ ꯃꯅꯥ ꯉꯣꯔꯣꯡ ꯉꯣꯔꯣꯡ ꯑꯣꯟꯗꯨꯅ ꯃꯁꯥ ꯐꯦꯔꯦ ꯐꯦꯔꯦ ꯍꯥꯏꯔꯛꯈꯤ꯫ ꯃꯥꯏꯕ ꯃꯪꯒꯤ ꯊꯣꯏꯕꯤꯒꯤ ꯅꯥꯀꯟꯗ ꯇꯞꯅ ꯐꯝꯃꯤ꯫ ꯇꯧꯔꯝꯂꯤꯕ ꯐꯤꯕꯝ ꯑꯗꯨ ꯎꯕꯗ ꯃꯪꯒꯤ ꯉꯥꯏꯍꯥꯛ ꯉꯛꯅ ꯌꯦꯡꯉꯤ꯫ ꯊꯣꯏꯕꯤꯅ ꯇꯝꯊꯤꯕ ꯈꯣꯟꯖꯦꯜꯅ, "ꯅꯪ ꯀꯅꯥꯅꯣ? ꯃꯐꯝ ꯑꯁꯤꯗ ꯀꯩꯗꯧꯕ ꯂꯥꯛꯄꯅꯣ?" ꯃꯥꯏꯕꯅ ꯑꯃꯨꯛ ꯈꯨꯝꯃꯤ, "ꯑꯩ ꯅꯪꯒꯤ ꯃꯇꯦꯡ ꯄꯥꯡꯕ ꯂꯥꯛꯂꯤꯕꯅꯤ꯫" ꯊꯣꯏꯕꯤ ꯁꯥꯎꯅ ꯃꯃꯤꯠ ꯂꯥꯎꯊꯣꯛꯇꯨꯅ, "ꯉꯝꯂꯣꯏ꯫ ꯅꯪꯅ ꯑꯩꯒꯤ ꯃꯇꯦꯡ ꯄꯥꯡꯕ ꯀꯩꯗꯧꯅꯨꯡꯗ ꯉꯝꯂꯣꯏ꯫ ꯆꯠꯈ꯭ꯔꯣ, ꯆꯠꯂꯨ ꯑꯩꯒꯤ ꯏꯅꯥꯛꯇꯒꯤ꯫" ꯃꯥꯏꯕꯅ, "ꯑꯩ ꯋꯥꯁꯛꯂꯤ, ꯑꯩ ꯁꯣꯏꯗꯅ ꯉꯝꯒꯅꯤ꯫ ꯍꯥꯏꯌꯨ, ꯅꯍꯥꯛ ꯀꯅꯥꯅꯣ? ꯅꯪ ꯀꯔꯤ ꯄꯥꯝꯃꯤ? ꯅꯪꯒꯤ ꯑꯄꯥꯝꯕ ꯍꯥꯏꯔꯣ꯫" ꯊꯣꯏꯕꯤꯒꯤ ꯑꯌꯥꯛꯄ ꯈꯣꯟꯖꯦꯜꯗ ꯈꯥꯛꯅ ꯈꯥꯛꯅ ꯅꯣꯛꯂꯒ, ꯀꯔꯤ? ꯅꯪ ꯉꯝꯒꯅꯤ ꯍꯥꯏꯕ? ꯑꯩ ꯑꯕꯦꯝꯃꯅꯤ꯫ ꯌꯨꯝ ꯑꯁꯦ ꯑꯩꯒꯤ ꯌꯨꯝꯅꯤ꯫ ꯃꯥꯏꯕ ꯃꯪꯒꯤ ꯃꯈꯥ ꯇꯥꯅ ꯑꯃꯨꯛ ꯍꯪꯉꯤ, "ꯍꯥꯏꯌꯨ ꯑꯗꯨꯗꯤ ꯑꯕꯦꯝꯃ, ꯅꯪ ꯀꯔꯤ ꯄꯦꯟꯗꯕ ꯅꯨꯡꯉꯥꯏꯇꯕ ꯂꯩꯗꯨꯅ ꯅꯨꯄꯤ ꯃꯆꯥꯁꯤꯒꯤ ꯍꯛꯆꯥꯡꯗ ꯅꯪꯅ ꯆꯪꯂꯤꯕꯅꯣ? ꯅꯪ ꯀꯔꯤ ꯄꯥꯝꯃꯤ? ꯍꯧꯖꯤꯛꯇꯤ ꯑꯩ ꯂꯥꯛꯂꯦ ꯍꯥꯏꯔꯣ꯫" ꯊꯣꯏꯕꯤ ꯑꯃꯨꯛ ꯍꯤꯛꯅ ꯍꯤꯛꯅ ꯀꯞꯇꯨꯅ ꯍꯥꯏꯔꯛꯈꯤ, "ꯑꯩ ꯄꯨꯟꯁꯤꯕ ꯄꯥꯝꯃꯤ꯫ ꯃꯥꯕꯨ ꯃꯐꯝ ꯑꯁꯤꯗ ꯄꯨꯔꯛꯎ꯫" ꯑꯃꯨꯛꯁꯨ ꯁꯥꯎꯅ ꯇꯝꯊꯤꯕ ꯈꯣꯟꯖꯦꯜꯗ, "ꯅꯪꯅ ꯉꯝꯒꯅꯤ ꯍꯥꯏꯈꯤꯕꯗꯥꯏ? ꯍꯧꯖꯤꯛꯃꯛ ꯃꯥꯕꯨ ꯑꯩꯒꯤ ꯈꯨꯠꯇ ꯁꯤꯟꯅꯧ꯫ ꯅꯪꯅ ꯀꯩꯒꯨꯝꯕ ꯑꯩꯕꯨ ꯀꯔꯦꯝꯅꯗꯨꯅ ꯑꯩꯉꯣꯟꯗ ꯁꯤꯟꯅꯕ ꯉꯝꯗ꯭ꯔꯕꯗꯤ ꯃꯐꯝꯁꯤꯗꯒꯤ ꯑꯩ ꯁꯨꯡꯆꯠ ꯆꯠꯂꯣꯏ꯫ ꯑꯗꯨꯒ ꯌꯨꯝꯁꯤꯗ ꯂꯩꯔꯤꯕ ꯃꯤ ꯈꯨꯗꯤꯡꯃꯛ ꯑꯩꯅ ꯇꯨꯝꯅ ꯍꯥꯠꯀꯅꯤ꯫" ꯃꯥꯏꯕꯅ, "ꯐꯔꯦ, ꯑꯩ ꯅꯪꯒꯤ ꯅꯇꯦꯡ ꯁꯣꯏꯗꯅ ꯄꯥꯡꯒꯅꯤ꯫ ꯑꯗꯨꯕꯨ ꯏꯆꯥ ꯊꯣꯏꯕꯤꯗꯗꯤ ꯑꯋꯥꯕ ꯄꯤꯒꯅꯨ꯫" ꯊꯣꯏꯕꯤ ꯑꯌꯥꯛꯄ ꯈꯣꯟꯖꯦꯜꯗ ꯂꯥꯎꯅ ꯃꯌꯥ ꯍꯤꯒꯠꯇꯨꯅ ꯍꯥꯏꯔꯛꯏ, "ꯀꯔꯤꯒꯨꯝꯕ ꯅꯪꯅ ꯉꯝꯗꯕ ꯇꯥꯔꯕꯗꯤ ꯑꯩꯒꯤ ꯑꯅꯤꯡꯕ ꯊꯨꯡꯗ꯭ꯔꯤ ꯐꯥꯎꯕ ꯌꯨꯝꯁꯤꯗꯒꯤ ꯑꯩ ꯁꯨꯡꯍꯟꯍꯜꯂꯣꯏ ꯍꯥꯏꯕ ꯅꯪ ꯈꯪꯉꯨ꯫" ꯃꯥꯏꯕꯅ ꯑꯃꯨꯛ ꯈꯨꯝꯃꯤ, "ꯁꯛꯈꯤꯕ ꯋꯥꯁꯛꯅꯤ, ꯑꯩ ꯄꯨꯟꯁꯤꯕꯕꯨ ꯄꯨꯔꯒ ꯁꯣꯏꯗꯅ ꯂꯥꯛꯀꯅꯤ꯫ ꯅꯪ ꯑꯩꯕꯨ ꯊꯥꯖꯧ꯫" ꯑꯁꯤ ꯍꯥꯏꯔꯝꯂꯒ ꯃꯥꯏꯕ ꯃꯄꯥꯟꯗ ꯊꯣꯔꯛꯈꯤ꯫ ꯃꯥꯏꯕ ꯃꯪꯒꯤꯒꯤ ꯋꯥꯍꯩꯗꯨ ꯇꯥꯕꯗ ꯊꯣꯏꯕꯤ ꯍꯔꯥꯎꯅ ꯅꯣꯛꯇꯨꯅ ꯂꯩꯍꯧꯈꯤ꯫ ꯃꯥꯏꯕꯅ ꯀꯥꯗꯒꯤ ꯄ꯭ꯔꯞ ꯄ꯭ꯔꯞ ꯊꯣꯔꯛꯇꯨꯅ ꯗꯣꯔꯦꯟꯗ ꯌꯦꯡꯂꯒ ꯍꯥꯏꯔꯛꯏ, "ꯏꯕꯨꯡꯉꯣ, ꯑꯕꯦꯝꯃ ꯍꯥꯏꯔꯤꯕ ꯃꯤꯁꯛ ꯑꯁꯤ ꯑꯃꯨꯛꯇ ꯊꯤꯗꯣꯛꯎ, ꯅꯠꯇ꯭ꯔꯕꯗꯤ ꯊꯋꯥꯏꯁꯦ ꯇꯔꯥꯏ ꯇꯔꯥꯏ ꯂꯣꯏꯁꯤꯟꯕ ꯌꯥꯔꯣꯏꯗꯧꯔꯤ꯫" "ꯍꯣꯏ ꯑꯣꯖꯥ, ꯑꯩ ꯁꯣꯏꯗꯅ ꯊꯤꯒꯠꯆꯒꯦ꯫ ꯑꯗꯣ ꯑꯣꯖꯥ, ꯌꯨꯝꯁꯤꯗ ꯉꯥꯏꯍꯥꯛ ꯂꯩꯕꯤꯔꯝꯈꯣ꯫" ꯑꯁꯤ ꯍꯥꯏꯔꯝꯂꯒ ꯊꯥꯅꯤꯜ ꯑꯃꯗꯤ ꯗꯣꯔꯦꯟ ꯃꯆꯤꯟ ꯃꯅꯥꯎ ꯑꯕꯦꯝꯃꯒꯤ ꯈꯣꯡꯒꯨꯜꯂꯤꯕ ꯊꯤꯟꯊꯕ ꯇꯧꯗꯨꯅ ꯌꯨꯝꯗꯨꯗꯒꯤ ꯊꯣꯛꯂꯛꯈꯤ꯫ ꯑꯅꯤ ꯑꯗꯨ ꯍꯧꯖꯤꯛꯇꯤ ꯌꯨꯝꯊꯪꯅꯅ ꯂꯩꯔꯤꯕ ꯏꯃꯨꯡ ꯑꯃꯗ ꯆꯪꯂꯝꯃꯤ꯫ ꯗꯣꯔꯦꯟ, "ꯏꯅꯦ, ꯀꯔꯤꯒꯨꯝꯕ ꯑꯃꯠꯇ ꯍꯪꯖꯒꯦ꯫ ꯑꯩ ꯃꯐꯝꯁꯤꯗ ꯅꯧꯅ ꯌꯨꯝ ꯍꯣꯡꯂꯛꯄꯅꯤ꯫" ꯃꯅꯦ, "ꯑꯣ, ꯀꯩꯗꯧꯔꯦ? ꯀꯔꯤ ꯃꯇꯥꯡꯒꯤ ꯋꯥꯅꯣꯅꯦ? ꯀꯣꯏꯒꯅꯨꯅꯦ, ꯍꯦꯛꯇ ꯍꯪꯉꯨ꯫ ꯏꯅꯦꯅ ꯈꯪꯕ ꯑꯣꯏꯔꯗꯤ ꯍꯥꯏꯒꯦ꯫" ꯗꯣꯔꯦꯟꯅ, "ꯏꯅꯦ, ꯌꯥꯝ ꯅꯨꯡꯉꯥꯏꯖꯔꯦ ꯏꯅꯦꯅ ꯑꯁꯨꯝꯅ ꯑꯩꯈꯣꯏꯕꯨ ꯀꯣꯏꯗꯅ ꯋꯥ ꯉꯥꯡꯕꯤꯕꯁꯦ꯫ ꯑꯗꯣ ꯏꯅꯦ, ꯁ꯭ꯋꯥꯏꯁꯤꯗ ꯑꯕꯦꯝꯃ ꯀꯧꯕ ꯅꯨꯄꯤ ꯑꯃ ꯂꯩꯔꯝꯕ꯭ꯔꯥ, ꯈꯪꯕꯤꯕ꯭ꯔꯥ?" ꯏꯅꯦꯗꯨ ꯇꯞꯅ ꯈꯨꯝꯃꯛꯏ, "ꯃꯧ ꯅꯍꯥ ꯑꯃꯗꯤ ꯂꯩꯔꯝꯃꯤ, ꯑꯗꯨꯕꯨ ꯃꯥꯗꯤ ꯂꯩꯈꯤꯗ꯭ꯔꯦꯅꯦ ꯏꯕꯨꯡꯉꯣ꯫ ꯅꯈꯣꯏꯅ ꯂꯩꯔꯤꯕ ꯏꯃꯨꯡꯗꯨꯒꯤ ꯃꯧꯅꯤ ꯏꯕꯨꯡꯉꯣ꯫" ꯗꯣꯔꯦꯟ ꯏꯅꯦꯒꯤ ꯋꯥꯗꯨ ꯇꯥꯕꯗ ꯃꯁꯥꯗꯣ ꯁ꯭ꯋꯥꯏ ꯂꯥꯎꯏ, ꯀꯣꯛꯆꯥꯎꯕꯤ ꯐ꯭ꯔꯪ ꯀꯥꯏ꯫ ꯊꯥꯅꯤꯜꯅ ꯋꯥꯔꯤꯗꯣ ꯑꯃꯨꯛ ꯃꯈꯥ ꯇꯥꯅ ꯍꯪꯉꯛꯏ, "ꯏꯅꯦ, ꯀꯔꯝꯅ ꯂꯩꯈꯤꯗꯕꯅꯣ ꯍꯥꯏꯕꯗꯣ ꯏꯅꯦꯅ ꯈꯪꯕꯤꯔꯕꯗꯤ ꯈꯔ ꯍꯥꯏꯕꯤꯌꯨ꯫" ꯏꯅꯦꯗꯣ ꯅꯨꯡꯉꯥꯏꯇꯅ ꯍꯥꯏꯔꯛꯏ, "ꯏꯕꯨꯡꯉꯣ, ꯃꯤꯅ ꯁꯨꯝ ꯍꯥꯏꯅꯕꯗ ꯇꯥꯕꯗꯤ ꯂꯨꯍꯣꯡꯕ ꯅꯣꯡꯉꯥꯜꯂꯛꯄꯗ ꯃꯪꯂꯥꯛꯅꯗꯨꯅ ꯁꯤꯔꯝꯈꯤ ꯍꯥꯏꯕ꯭ꯔꯥ, BP stroke ꯇꯧꯏ ꯍꯥꯏꯕ꯭ꯔꯥ, ꯌꯥꯝꯅ ꯍꯥꯏꯅꯈꯤ꯫" ꯗꯣꯔꯦꯟꯅ, "ꯑꯗꯣ ꯏꯅꯦ, ꯄꯨꯟꯁꯤꯕ ꯍꯥꯏꯔꯤꯁꯤ ꯀꯅꯥꯅꯣ?" "ꯏꯕꯨꯡꯉꯣ, ꯅꯨꯄꯤꯗꯨꯒꯤ ꯃꯄꯨꯔꯣꯏꯕꯅꯤ꯫" ꯗꯣꯔꯦꯟ ꯃꯄꯨꯛꯅꯤꯡꯗ, "ꯀꯔꯤ? ꯃꯥꯒꯤ ꯃꯄꯨꯔꯣꯏꯕ?" ꯑꯗꯨꯒ ꯀꯔꯝꯅ? ꯉꯛꯅ ꯑꯃꯨꯛ ꯍꯪꯉꯤ, "ꯏꯅꯦ, ꯑꯕꯦꯝꯃꯒꯤ ꯃꯄꯥꯝꯁꯤꯕꯨ ꯀꯗꯥꯏꯗ? ꯑꯗꯨꯃꯇꯪ ꯍꯥꯏꯕꯤꯌꯨ꯫" ꯏꯅꯦꯗꯨꯅ, "ꯃꯥꯒꯤ ꯃꯄꯥꯝꯗꯣ ꯁꯤꯡꯖꯃꯩ ꯃꯥꯏꯕꯝ ꯂꯩꯀꯥꯏꯗꯅꯤ꯫ ꯃꯄꯥꯗꯤ ꯂꯩꯈꯤꯗ꯭ꯔꯦ꯫ ꯃꯃꯤꯡ ꯏꯕꯣꯍꯟ ꯀꯧꯕꯅꯤ꯫ ꯑꯗꯥꯏꯗ ꯑꯗꯨꯝ ꯍꯪꯕꯗ ꯈꯪꯉꯅꯤ꯫ ꯑꯗꯣ ꯏꯕꯨꯡꯉꯣ ꯈꯣꯏꯅ ꯌꯥꯝ ꯀꯨꯞꯊꯅ ꯍꯪꯕꯤꯔꯤꯁꯤꯕꯨ ꯀꯔꯤ ꯇꯧꯕ ꯌꯥꯎꯔꯦ?" ꯗꯣꯔꯦꯟ, "ꯏꯅꯦ, ꯀꯩꯅꯣ, ꯊꯕꯛ ꯑꯃꯒꯤꯅꯤ꯫ ꯃꯤꯅ ꯍꯪꯂꯛꯄ ꯑꯗꯨꯗ ꯁꯨꯝ ꯍꯪꯖꯕꯅꯤ꯫ ꯏꯅꯦ ꯊꯦꯡꯅꯕꯁꯦ ꯌꯥꯝ ꯅꯨꯡꯉꯥꯏꯖꯔꯦ꯫ ꯑꯗꯣ ꯏꯅꯦ, ꯑꯩꯈꯣꯏ ꯑꯃꯨꯛ ꯆꯠꯂꯨꯈꯤꯒꯦ꯫" ꯏꯅꯦ ꯑꯗꯣ ꯅꯣꯛꯃꯩ ꯅꯣꯛꯃꯩ, "ꯐꯔꯦ ꯐꯔꯦ, ꯆꯠꯂꯣꯀꯣ, ꯑꯗꯨꯗꯤ ꯏꯅꯦ ꯁꯨꯝ ꯂꯩꯍꯧꯔꯦꯀꯣ꯫" ꯑꯁꯨꯝꯅ ꯗꯣꯔꯦꯟ ꯑꯃꯗꯤ ꯊꯥꯅꯤꯜ ꯏꯅꯦꯅ ꯍꯥꯏꯔꯛꯄꯒꯤ ꯃꯇꯨꯡ ꯏꯟꯅ ꯑꯕꯦꯝꯃꯒꯤ ꯃꯄꯥꯝ ꯌꯨꯝꯗ ꯑꯃꯨꯛ ꯍꯪ ꯍꯪꯗꯨꯅ ꯂꯥꯛꯏ꯫ ꯌꯨꯝ ꯑꯗꯨꯗ ꯌꯧꯔꯛꯑꯦ꯫ ꯂꯥꯏꯕꯛ ꯐꯕꯗꯒꯤ ꯑꯕꯦꯝꯃꯒꯤ ꯃꯃꯥ ꯑꯁꯪꯕꯤ ꯊꯦꯡꯅꯔꯦ꯫ ꯑꯁꯪꯕꯤꯅ, "ꯏꯕꯨꯡꯉꯣ ꯈꯣꯏꯕꯨ ꯀꯅꯥꯅꯣ? ꯀꯅꯥ ꯍꯪꯕ ꯂꯥꯛꯄꯅꯣ?" ꯗꯣꯔꯦꯟꯅ, "ꯏꯇꯩꯃꯁꯤ ꯑꯕꯦꯝꯃ ꯍꯦꯛ ꯄꯣꯛꯄꯤ ꯏꯃꯥ ꯑꯣꯏꯕꯤꯔꯕ꯭ꯔꯥ?" ꯑꯁꯪꯕꯤ ꯈꯪꯍꯧꯗꯅ ꯃꯃꯤꯠꯇꯒꯤ ꯃꯄꯤ ꯇꯥꯈꯤꯕ ꯈꯪꯍꯧꯗꯦ꯫ ꯃꯇꯝ ꯀꯨꯏꯔꯕꯒꯤ ꯇꯨꯡꯁꯤꯗ ꯂꯩꯈꯤꯗ꯭ꯔꯕꯤ ꯃꯆꯥꯅꯨꯄꯤ ꯑꯕꯦꯝꯃꯕꯨ ꯍꯪꯉꯛꯄꯗꯨꯗ ꯃꯕꯨꯛꯅꯤꯡ ꯅꯨꯡꯁꯤꯗꯨꯅ ꯀꯞꯅ ꯀꯞꯅ ꯑꯁꯨꯝꯅ ꯍꯥꯏꯔꯛꯏ, "ꯍꯣꯏ, ꯃꯥꯅꯤ꯫ ꯑꯗꯣ ꯏꯕꯨꯡꯉꯣꯈꯣꯏ ꯀꯅꯥꯅꯣ?" ꯗꯣꯔꯦꯟ, "ꯌꯥꯝ ꯅꯨꯡꯉꯥꯏꯖꯔꯦ ꯏꯇꯩꯃ, ꯂꯩꯕꯤꯔꯝꯕꯁꯦ ꯋꯥꯔꯤ ꯈꯔ ꯁꯥꯟꯅꯖꯅꯤꯡꯗꯨꯅ ꯂꯥꯛꯆꯕꯅꯤ꯫" ꯑꯁꯪꯕꯤꯅ ꯉꯛꯅ, "ꯍꯥ? ꯏꯇꯩꯃꯒꯗꯤ ꯀꯔꯤ ꯋꯥꯔꯤ? ꯑꯗꯣ ꯁꯣꯝꯗ ꯂꯦꯡꯁꯤꯟꯕꯤꯌꯨ ꯏꯕꯨꯡꯉꯣ꯫" ꯗꯣꯔꯦꯟ ꯑꯃꯗꯤ ꯊꯥꯅꯤꯜ ꯇꯞꯅ ꯐꯝꯃꯤ꯫ ꯑꯗꯨꯒ ꯑꯁꯨꯝꯅ ꯃꯈꯥ ꯇꯥꯔꯛꯏ, "ꯏꯇꯩꯃ, ꯑꯕꯦꯝꯃꯁꯤ ꯀꯝꯗꯧꯅ ꯂꯩꯈꯤꯗꯕꯅꯣ ꯍꯥꯏꯕꯗꯣ ꯈꯔ ꯑꯃꯨꯛꯇ ꯍꯥꯏꯕꯤꯌꯨ꯫" ꯑꯁꯪꯕꯤ ꯃꯄꯤ ꯏꯔꯥ ꯆꯦꯟꯅ ꯇꯞꯅ ꯋꯥꯔꯤ ꯇꯧꯔꯛꯈꯤ꯫ ꯑꯁꯨꯝꯅ ꯃꯇꯝ ꯈꯔꯒꯤ ꯃꯃꯥꯡꯗ ꯑꯕꯦꯝꯃꯅ, "ꯗꯥ, ꯑꯩꯕꯨ ꯃꯄꯣꯛꯁꯤꯒꯤ ꯊꯥꯗꯣꯛꯄꯤꯒꯅꯨꯀꯣ꯫ ꯑꯩꯅ ꯗꯥꯕꯨ ꯊꯃꯣꯏ ꯁꯦꯡꯅ ꯅꯨꯡꯁꯤꯔꯨꯕꯅ ꯑꯩꯒꯤ ꯊꯋꯥꯏ ꯍꯛꯆꯥꯡꯁꯦ ꯅꯪꯉꯣꯟꯗ ꯁꯤꯟꯅꯈꯤꯕꯅꯤ꯫" ꯄꯨꯟꯁꯤꯕ ꯑꯕꯦꯝꯃꯒꯤ ꯃꯥꯏꯊꯣꯡꯗ ꯃꯨꯟꯅ ꯌꯦꯡꯂꯒ ꯅꯣꯛꯃꯤ ꯅꯣꯛꯃꯤ ꯇꯧꯔꯒ ꯍꯥꯏꯔꯛꯏ, "ꯅꯨꯡꯁꯤꯕꯤ, ꯑꯩ ꯅꯪꯕꯨ ꯄꯨꯟꯁꯤꯒꯤ ꯊꯥꯗꯣꯛꯂꯣꯏꯌꯦ꯫ ꯕꯦꯝꯃ, ꯑꯩꯁꯨ ꯅꯪꯕꯨ ꯊꯃꯣꯏ ꯁꯦꯡꯅ ꯅꯨꯡꯁꯤ꯫ ꯑꯗꯣ ꯅꯪ ꯌꯨꯝꯗ ꯊꯤꯟꯕꯤꯔꯝꯂꯒꯦ, ꯂꯥꯛꯑꯣ꯫" ꯑꯕꯦꯝꯃꯅ, "ꯀꯩꯅꯣ ꯗꯗꯥ, ꯅꯪꯅ ꯍꯥꯏꯗꯨꯕꯣ? ꯍꯧꯖꯤꯛꯇ ꯑꯩꯕꯨ ꯄꯨꯟꯁꯤꯒꯤ ꯊꯥꯗꯣꯛꯂꯣꯏ ꯍꯥꯏꯔꯝꯕ ꯅꯠꯇ꯭ꯔꯥ? ꯑꯗꯨꯒ ꯍꯧꯖꯤꯛ ꯑꯩꯒꯤ ꯐꯤꯕꯝꯁꯤꯗ ꯃꯇꯧ ꯀꯔꯝꯅ ꯑꯩ ꯌꯨꯝꯗ ꯍꯟꯕ ꯉꯝꯃꯣꯏ꯫ ꯑꯩꯕꯨ ꯅꯪꯒꯤ ꯌꯨꯝꯗ ꯄꯨꯕꯤꯌꯨ꯫" ꯄꯨꯟꯁꯤꯕ ꯁꯥꯎꯅ ꯈꯣꯟ ꯀꯜꯂꯞꯅ, "ꯀꯩꯅꯣ ꯕꯦꯝꯃ, ꯅꯪꯅ ꯍꯥꯏꯗꯣ? ꯑꯩ ꯅꯪꯉꯣꯟꯗꯒꯤ ꯂꯥꯞꯊꯣꯛꯀꯦꯗꯤ ꯍꯥꯏꯗꯦꯗꯅ꯫ ꯑꯩ ꯃꯤ ꯍꯧꯖꯤꯛꯇꯤ ꯃꯤ ꯑꯣꯏꯗ꯭ꯔꯤ, ꯊꯕꯛꯁꯨ ꯇꯧꯗ꯭ꯔꯤ꯫ ꯑꯩꯅ ꯍꯦꯛ ꯊꯕꯛ ꯐꯪꯂꯕ ꯃꯇꯝꯗ ꯅꯪ ꯑꯩꯒꯤ ꯌꯨꯝꯗ ꯃꯧ ꯁꯣꯏꯗꯅ ꯑꯣꯏꯍꯟꯗꯣꯏꯅꯤ꯫" "ꯀꯩꯅꯣ ꯗꯥ, ꯑꯩ ꯍꯧꯖꯤꯛ ꯌꯨꯝꯗ ꯍꯟꯕ ꯉꯝꯂꯣꯏ꯫ ꯑꯩꯕꯨ ꯄꯨꯕꯤꯔꯣꯏꯗꯕ ꯑꯣꯏꯔꯕꯗꯤ ꯀꯔꯤꯒꯤ ꯑꯩꯕꯨ?" ꯑꯁꯤ ꯍꯥꯏꯗꯨꯅ ꯑꯕꯦꯝꯃ ꯃꯃꯥꯏ ꯂꯨꯛꯊꯗꯨꯅ ꯁꯨꯠ ꯁꯨꯠ ꯀꯞꯄꯤ꯫ ꯑꯕꯦꯝꯃ, "ꯁꯦ, ꯑꯩ ꯅꯪꯕꯨ ꯌꯥꯝꯅ ꯅꯨꯡꯁꯤ꯫ ꯉꯁꯤꯗꯤ ꯅꯪ ꯌꯨꯝꯗ ꯍꯜꯂꯣ꯫ ꯅꯪ ꯑꯩꯕꯨ ꯊꯥꯖꯗꯕ꯭ꯔꯣ? ꯑꯩ ꯅꯪꯕꯨ ꯄꯨꯟꯁꯤꯒꯤ ꯊꯥꯗꯣꯛꯂꯣꯏꯌꯦ꯫" ꯑꯕꯦꯝꯃ ꯀꯞꯉꯥꯡ ꯇꯧꯔꯒ, "ꯗꯥ, ꯑꯩꯗꯤ ꯁꯨꯛꯉꯝ ꯉꯝꯃꯣꯏ꯫ ꯅꯪꯅ ꯑꯩꯕꯨ ꯍꯥꯠꯀꯦ ꯍꯥꯏꯔꯕꯁꯨ ꯍꯥꯠꯄꯤꯌꯨ꯫" ꯄꯨꯟꯁꯤꯕ ꯐꯨꯛ ꯍꯧꯒꯠꯇꯨꯅ ꯁꯥꯎꯅ, "ꯅꯪ ꯌꯥꯔꯔꯣꯏ꯫ ꯐꯖꯅ ꯍꯥꯏꯔꯤꯀꯥꯟꯁꯤꯗ꯫ ꯐꯔꯦ, ꯑꯩꯁꯨ ꯅꯪꯕꯨ ꯌꯨꯝꯗ ꯄꯨꯕ ꯁꯨꯛꯉꯝ ꯉꯝꯃꯣꯏ꯫ ꯅꯪ ꯅꯨꯄꯤꯅꯤ ꯍꯥꯏꯕꯁꯦ ꯅꯁꯥꯅ ꯋꯥꯈꯜ ꯇꯥꯎ꯫" ꯑꯁꯨꯝꯅ ꯑꯅꯤ ꯑꯗꯨ ꯁꯥꯎꯅꯔꯛꯇꯨꯅ ꯉꯥꯡꯈꯠꯅꯔꯛꯈꯤ꯫ ꯄꯨꯟꯁꯤꯕꯅ, "ꯑꯩꯗꯤ ꯉꯁꯤꯒꯤ ꯅꯨꯃꯤꯠꯇ ꯅꯪꯕꯨ ꯄꯨꯕ ꯁꯨꯛꯉꯝ ꯉꯝꯃꯣꯏ꯫ ꯅꯪꯅ ꯇꯧꯅꯤꯡꯕ ꯇꯧꯔꯛꯑꯣ꯫" ꯑꯁꯤ ꯍꯥꯏꯔꯝꯂꯒ ꯁꯥꯎꯅ ꯑꯕꯦꯝꯃꯕꯨ ꯍꯟꯅ ꯐꯥꯎ ꯌꯦꯡꯂꯝꯗꯅ ꯆꯠꯈꯤ꯫ ꯎꯄꯥꯏ ꯂꯩꯇ꯭ꯔꯕ ꯑꯕꯦꯝꯃ ꯀꯞꯄ ꯅꯠꯇꯅ ꯀꯔꯤꯁꯨ ꯇꯧꯕꯗꯤ ꯉꯝꯖꯗꯦ꯫ ꯑꯁꯨꯝꯅ ꯑꯕꯦꯝꯃ ꯃꯌꯨꯝꯗ ꯀꯞ ꯀꯞꯇꯨꯅ ꯍꯜꯂꯛꯑꯝꯃꯤ꯫ ꯑꯁꯪꯕꯤ ꯈꯥꯡꯕ ꯉꯝꯗ꯭ꯔꯗꯨꯅ ꯃꯈꯣꯜ ꯊꯣꯛꯅ ꯀꯞꯂꯛꯄꯗꯨꯗ ꯋꯥꯔꯤ ꯃꯈꯥ ꯑꯃꯨꯛ ꯇꯥꯔꯛꯈꯤ꯫ "ꯏꯆꯥꯅ, ꯃꯃꯥꯅ ꯑꯩꯉꯣꯟꯗ ꯋꯥꯔꯤ ꯄꯨꯝꯕ ꯇꯝꯂꯝꯃꯤ꯫ ꯅꯨꯄꯤ ꯑꯣꯏꯕꯒꯤ ꯃꯄꯣꯛꯁꯦ ꯑꯣꯟꯊꯣꯛꯅꯁꯨ ꯇꯣꯜꯂꯤ ꯏꯕꯨꯡꯉꯣ꯫ ꯃꯄꯥꯁꯨ ꯂꯩꯇꯕꯒ ꯈꯟꯗꯨꯅ ꯏꯇꯩꯃꯅ ꯂꯩꯀꯥꯏ ꯋꯥꯊꯣꯛ ꯑꯣꯏꯕꯁꯨ ꯏꯀꯥꯏꯕꯅꯤꯅ ꯇꯨꯃꯤꯟꯅ ꯑꯗꯨꯝ ꯑꯩꯈꯣꯏꯁꯨ ꯂꯩꯔꯦ꯫" ꯗꯣꯔꯦꯟ, "ꯑꯗꯨꯗꯤ ꯃꯈꯣꯏꯗꯤ ꯏꯇꯩꯃ?" ꯊꯧꯗꯣꯛ ꯑꯗꯨꯒꯤ ꯃꯇꯨꯡ ꯅꯨꯃꯤꯠ ꯅꯤꯅꯤ ꯁꯨꯕꯗ ꯃꯌꯥꯝ ꯇꯧꯔꯒ ꯅꯨꯄꯥ ꯃꯌꯨꯝꯗ ꯊꯤꯔꯒ ꯊꯤꯜꯂꯨꯔꯦ꯫ ꯄꯨꯟꯁꯤꯕꯅ, "ꯀꯩꯗꯧꯕꯅꯣ ꯅꯪ ꯃꯐꯝꯁꯤꯗ ꯑꯃꯨꯛ ꯂꯥꯛꯏꯁꯦ? ꯍꯥ? ꯌꯨꯝꯗꯒ ꯂꯥꯛꯇꯅ ꯅꯪ ꯃꯉꯥꯏꯔꯦꯅꯦ ꯌꯥꯝ ꯉꯝꯃꯤꯁꯦ꯫ ꯆꯠꯂꯣ, ꯅꯁꯛꯇꯣ ꯌꯦꯡꯅꯤꯡꯗꯦ꯫ ꯅꯃꯥꯏꯗꯣ ꯏꯀꯥꯏꯕꯒ ꯑꯃꯠꯇ ꯈꯪꯗ꯭ꯔꯕꯣ ꯅꯪꯕꯣ?" ꯑꯕꯦꯝꯃꯅ, "ꯀꯩꯅꯣ ꯗꯗꯥ, ꯅꯪꯅ ꯍꯥꯏꯗꯨꯕꯣ? ꯑꯩꯁꯦ ꯏꯖꯠ ꯃꯥꯡꯂꯕꯤꯅꯦ꯫ ꯑꯩ ꯌꯨꯝꯁꯤꯗꯒꯤ ꯍꯜꯂꯔꯣꯏ ꯉꯁꯤꯗꯤ꯫" ꯄꯨꯟꯁꯤꯕ ꯈꯣꯟ ꯋꯥꯡꯂꯞꯅ ꯁꯥꯎꯅ, "ꯌꯥꯝ ꯊꯨꯅ ꯆꯠꯈꯣ꯫ ꯏꯃꯥꯈꯣꯏ ꯎꯔꯒ ꯑꯩꯕꯨ ꯀꯔꯤꯅꯤ ꯍꯥꯏꯈꯤꯒꯗꯧꯔꯤꯒꯦ?" ꯑꯕꯦꯝꯃ ꯍꯟꯗꯛꯇꯤ ꯁꯥꯎꯅ ꯍꯥꯏꯔꯛꯑꯦ, "ꯑꯣ, ꯅꯪꯒꯤ ꯋꯥꯁꯤꯗꯤ ꯑꯩꯒꯤ ꯀꯩꯝꯇ ꯈꯟꯗꯕꯩ ꯋꯥꯅꯤꯅꯦ, ꯁꯤ ꯅꯠꯇ꯭ꯔꯣ? ꯐꯔꯦ, ꯅꯪ ꯑꯩꯕꯨ ꯅꯨꯄꯤꯅꯤ ꯍꯥꯏꯗꯨꯅ ꯁꯤꯡꯅꯔꯛꯂꯕꯅꯤꯅ ꯑꯩꯒꯤꯁꯨ ꯑꯉꯝꯕ ꯇꯧꯔꯛꯀꯅꯤ꯫" ꯇꯟꯖꯥ ꯑꯗꯨꯗ ꯄꯨꯟꯁꯤꯕꯒꯤ ꯃꯃꯥ ꯊꯕꯥ ꯊꯣꯔꯛꯇꯨꯅ ꯍꯥꯏꯔꯛꯏ, "ꯏꯕꯨꯡꯉꯣ, ꯅꯈꯣꯏ ꯑꯅꯤꯅ ꯉꯥꯡꯅꯔꯤꯕ ꯋꯥꯗꯣ ꯏꯃꯥ ꯉꯁꯥꯏꯗꯒꯤ ꯂꯣꯏꯅ ꯇꯥꯔꯦ꯫ ꯃꯤꯒꯤ ꯃꯆꯥꯕꯨ ꯅꯪꯅ ꯁꯔꯥꯛ ꯇꯝꯂꯨꯔꯒ ꯍꯨꯟꯗꯣꯛꯂꯝꯒꯦꯗꯤ ꯀꯅꯥꯅ ꯌꯥꯅꯤ? ꯏꯕꯦꯝꯃ ꯂꯥꯎ, ꯏꯃꯥꯒ ꯏꯃꯨꯡꯗ ꯐꯤ ꯍꯣꯡꯅꯕ ꯆꯪꯁꯤ꯫ ꯀꯔꯤꯝꯇ ꯈꯟꯒꯅꯨ, ꯏꯃꯧꯁꯤꯗꯤ ꯏꯃꯥ ꯂꯩꯁꯤꯗꯤ꯫" ꯃꯃꯥꯅ ꯇꯧꯔꯤꯕ ꯃꯌꯥꯝꯗꯣ ꯎꯕꯗ ꯄꯨꯟꯁꯤꯕꯗꯤ ꯃꯩ ꯍꯧꯗꯨꯅ ꯁꯥꯎꯈꯤ꯫ ꯑꯁꯪꯕꯤꯅ, ꯃꯥꯗꯤ ꯏꯆꯥꯅꯨꯄꯤꯕꯨ ꯅꯨꯡꯁꯤꯕ ꯑꯣꯏꯔꯝꯗ꯭ꯔꯦ꯫ ꯅꯨꯃꯤꯠꯇꯨꯗ ꯏꯆꯥꯅꯨꯄꯤ ꯆꯦꯜꯂꯦ꯫ ꯍꯥꯏꯗꯣꯛꯄ ꯂꯥꯛꯇꯨꯅ ꯋꯥ ꯈꯟꯅꯔꯦ꯫ ꯑꯩꯈꯣꯏꯁꯨ ꯏꯆꯥꯅꯨꯄꯤꯕꯨ ꯃꯐꯝꯁꯤꯗ ꯀꯨꯏꯅ ꯊꯝꯕ ꯄꯥꯝꯗꯗꯨꯅ ꯅꯨꯃꯤꯠ 5ꯅꯤ ꯁꯨꯕꯗ ꯂꯨꯍꯣꯡꯕꯤꯔꯦ꯫ ꯑꯗꯨꯒ ꯂꯨꯍꯣꯡꯕ ꯅꯣꯡꯉꯥꯟꯕꯒ ꯏꯆꯥꯗꯣ ꯍꯥꯔꯠ ꯑꯦꯇꯦꯛ ꯇꯧꯗꯨꯅ ꯁꯤꯔꯦ ꯍꯥꯏꯗꯨꯅ ꯄꯥꯎ ꯂꯥꯛꯈꯤ꯫ ꯑꯩꯈꯣꯏꯁꯨ ꯃꯤꯁꯤ ꯑꯁꯦ ꯆꯤꯡꯅꯈꯤꯗꯕꯗꯤ ꯅꯠꯇꯦ꯫ ꯑꯗꯨꯗ ꯃꯊꯧ ꯃꯉꯝ ꯍꯥꯟꯅ ꯄꯥꯡꯊꯣꯛꯈꯤꯕꯗꯨꯅ ꯎꯄꯥꯏ ꯂꯩꯈꯤꯗ꯭ꯔꯦ꯫ ꯗꯣꯔꯦꯟ: ꯏꯇꯩꯃ, ꯍꯧꯖꯤꯛꯁꯤ ꯏꯆꯥ ꯑꯕꯦꯝꯃꯒꯤ ꯊꯋꯥꯏꯅ ꯑꯩꯒꯤ ꯏꯆꯥꯅꯨꯄꯤꯗ ꯆꯪꯗꯨꯅ ꯍꯧꯖꯤꯛ ꯍꯧꯖꯤꯛꯃꯛ ꯄꯨꯟꯁꯤꯕ ꯄꯣꯔꯛꯎ ꯍꯥꯏꯗꯨꯅ ꯂꯩꯔꯦ꯫ ꯏꯪꯈꯣꯜ ꯑꯗꯨ ꯑꯩꯈꯣꯏꯅ ꯌꯣꯜꯂꯛꯇꯨꯅ ꯂꯩꯖꯕꯅꯤ꯫ ꯑꯗꯨꯒ ꯍꯧꯖꯤꯛꯇꯤ ꯏꯆꯥ ꯑꯕꯦꯝꯃꯒꯤ ꯊꯋꯥꯏꯅ ꯑꯩꯈꯣꯏꯗ ꯀꯤꯍꯟ ꯈꯪꯍꯟꯗꯨꯅ ꯂꯩꯔꯦ꯫ ꯑꯁꯪꯕꯤ ꯉꯛꯅ, ꯀꯔꯤ ꯍꯥꯏꯕ? ꯏꯆꯥ ꯑꯕꯦꯝꯃꯒꯤ ꯊꯋꯥꯏ? ꯑꯁꯪꯕꯤ: ꯑꯁꯨꯝꯅ ꯍꯥꯏꯅꯈꯤꯕꯒꯤ ꯃꯇꯨꯡ ꯏꯟꯅ ꯄꯨꯂꯤꯁꯅ ꯄꯨꯟꯁꯤꯕꯒꯤ ꯌꯨꯝꯗ ꯂꯥꯛꯈꯤꯔꯝꯃꯤ꯫ ꯊꯕꯥ ꯏꯄꯥ ꯄꯥꯈꯠꯅ, "ꯑꯦ, ꯏꯕꯨꯡꯉꯣꯈꯣꯏ ꯃꯌꯥꯝ ꯂꯥꯛꯄꯁꯤꯕꯨ ꯀꯔꯤ ꯊꯕꯛꯀꯤ?" "ꯏꯃꯥ ꯄꯥꯈꯠꯄꯤꯒꯅꯨ, ꯄꯨꯟꯁꯤꯕ ꯂꯩꯔꯒꯗꯤ ꯃꯥꯒ ꯑꯃꯨꯛꯇ ꯎꯅꯖꯒꯦ꯫" ꯔꯥꯖꯦꯟꯁꯨ ꯃꯄꯥꯟꯗ ꯃꯔꯥꯡ ꯃꯔꯥꯡ ꯉꯥꯡꯅꯔꯤꯕꯗꯣ ꯇꯥꯔꯗꯨꯅ ꯏꯃꯨꯡꯗꯒꯤ ꯄ꯭ꯔꯞ ꯄ꯭ꯔꯞ ꯊꯣꯛꯂꯛꯏ꯫ ꯄꯨꯂꯤꯁꯅ, "ꯄꯥꯕꯨꯡꯂ ꯔꯥꯖꯦꯟ ꯍꯥꯏꯁꯦ?" "ꯃꯥꯅꯤ ꯁꯥꯔ꯫ ꯀꯔꯤ ꯇꯥꯛꯄꯤꯒꯗꯕ?" "ꯏꯆꯥꯅꯨꯄꯥ ꯄꯨꯟꯁꯤꯕꯕꯨ ꯀꯧꯊꯣꯛꯄꯤꯔꯛꯑꯣ꯫" ꯄꯨꯟꯁꯤꯕ ꯊꯣꯡꯒꯥꯜꯂꯣꯝꯗꯒꯤ ꯃꯣꯕꯥꯏꯜ ꯐꯣꯟꯗ ꯅꯣꯛ ꯅꯣꯛꯇꯅ ꯋꯥꯔꯤ ꯁꯥꯗꯨꯅ ꯆꯪꯉꯛꯏ꯫ ꯄꯨꯂꯤꯁꯅ, "ꯑꯣꯏ, ꯅꯪ ꯉꯥꯏꯈꯣ꯫ ꯑꯣꯐꯤꯁ ꯐꯥꯎꯕꯗ ꯆꯠꯁꯤ, ꯀꯥꯈꯠꯂꯨ꯫" ꯄꯨꯟꯁꯤꯕ ꯏꯉꯛ ꯉꯛꯅ, "ꯑꯦ, ꯀꯩꯅꯣ ꯁꯥꯔ, ꯑꯩꯗꯤ ꯀꯔꯤ ꯏꯔꯥꯟꯒꯤ ꯑꯣꯐꯤꯁꯇ?" ꯄꯨꯂꯤꯁꯅ, "ꯑꯣ, ꯑꯗꯨꯗꯤ ꯌꯧꯔꯒ ꯈꯪꯉꯅꯤꯅꯦ꯫" ꯑꯁꯤ ꯍꯥꯏꯗꯨꯅ ꯄꯨꯟꯁꯤꯕ ꯃꯌꯨꯝꯗꯒꯤ ꯐꯥꯗꯨꯅ ꯄꯨꯈꯤ꯫ ꯊꯕꯥ ꯃꯆꯥꯕꯨ ꯐꯥꯗꯨꯅ ꯄꯨꯈꯤꯕꯗꯨ ꯎꯕꯗ ꯄꯥꯈꯠ ꯊꯨꯀꯠꯄ ꯍꯦꯟꯃꯟꯈꯤꯕꯅ ꯀꯞꯂꯝꯕꯗꯒꯤ ꯂꯩꯃꯥꯏꯗ ꯒ꯭ꯌꯥꯟ ꯃꯥꯡꯗꯨꯅ ꯂꯦꯛꯊꯔꯛꯈꯤ꯫ ꯃꯇꯧ ꯑꯗꯨ ꯎꯕꯗ ꯔꯥꯖꯦꯟ ꯊꯕꯥꯕꯨ ꯒ꯭ꯌꯥꯟ ꯂꯥꯛꯅꯕ ꯏꯁꯤꯡ ꯊꯥꯗꯨꯅ ꯂꯥꯛꯅꯔꯤ꯫ ꯁꯣꯝꯗꯅ ꯄꯨꯂꯤꯁꯅ ꯄꯨꯟꯁꯤꯕꯕꯨ ꯃꯈꯣꯏ ꯍꯥꯟꯅꯒꯤ ꯌꯨꯝꯗꯨꯗ ꯑꯃꯨꯛ ꯄꯨꯔꯛꯈꯤ꯫ ꯃꯥꯏꯕ ꯃꯪꯒꯤꯅ, "ꯏꯕꯨꯡꯉꯣ, ꯄꯨꯟꯁꯤꯕ ꯍꯥꯏꯔꯤꯁꯦ ꯅꯍꯥꯛꯂꯥ?" ꯄꯨꯟꯁꯤꯕ ꯃꯥꯏꯕ ꯃꯪꯒꯤꯅ ꯍꯪꯂꯤꯕꯗꯣ ꯈꯨꯝꯗꯦ꯫ ꯃꯥꯅ ꯊꯣꯛꯄ ꯇꯧꯗꯨꯅ ꯇꯧꯔꯝꯂꯤꯕ ꯃꯌꯥꯝꯗꯣ ꯎꯕꯗ ꯏꯉꯛ ꯉꯛꯅ ꯃꯃꯤꯠꯇꯣ ꯂꯥꯎꯊꯣꯛꯂꯒ ꯃꯨꯟꯅ ꯌꯦꯡꯉꯦ꯫ ꯑꯁꯨꯝꯅ ꯂꯩꯔꯤꯉꯩ ꯃꯅꯨꯡꯗꯒꯤ ꯇꯝꯊꯤꯔꯕ ꯈꯣꯟꯖꯦꯜꯗ, "ꯄꯨꯟꯁꯤꯕ, ꯆꯪꯉꯛꯎ, ꯅꯪ ꯌꯥꯝ ꯊꯨꯅ!" ꯑꯁꯤ ꯍꯥꯏꯗꯨꯅ ꯑꯌꯥꯛꯄ ꯈꯣꯟꯖꯦꯜꯗ ꯂꯥꯎꯔꯛꯈꯤ꯫ ꯃꯥꯏꯕꯅ, "ꯃꯌꯥꯝ ꯃꯄꯥꯟꯗ ꯂꯣꯏꯅ ꯑꯃꯨꯛꯇ ꯊꯣꯛꯄꯤꯈ꯭ꯔꯣ꯫" ꯄꯨꯟꯁꯤꯕ ꯃꯊꯟꯇꯃꯛ ꯆꯪꯍꯜꯂꯒ ꯏꯃꯨꯡꯗ ꯏꯕꯦꯝꯃꯒ ꯋꯥꯔꯤ ꯁꯥꯟꯅꯍꯟꯁꯤ꯫ ꯃꯥꯏꯕꯅ ꯑꯁꯤ ꯍꯥꯏꯔꯛꯄꯗꯒꯤ ꯃꯌꯥꯝ ꯑꯃꯃꯝꯇ ꯑꯣꯏꯅ ꯃꯔꯤ ꯃꯔꯤ ꯃꯄꯥꯟꯗ ꯊꯣꯛꯅꯔꯛꯈꯤ꯫ ꯑꯗꯨꯒ ꯄꯨꯟꯁꯤꯕꯕꯨꯅ ꯏꯃꯨꯡꯗ ꯆꯪꯍꯟꯈꯤ꯫ ꯄꯨꯟꯁꯤꯕ ꯁꯥꯎꯅ, "ꯀꯩꯅꯣ ꯃꯌꯥꯝꯅ ꯉꯁꯤ ꯑꯩꯉꯣꯟꯗ ꯇꯧꯕꯤꯔꯤꯕ ꯃꯌꯥꯝꯁꯤꯕꯣ?" ꯁꯣꯝꯗꯅ ꯊꯣꯏꯕꯤ ꯄꯨꯟꯁꯤꯕ ꯂꯥꯛꯄꯒꯤ ꯁꯥꯎꯝ ꯐꯪꯕꯗ ꯑꯕꯦꯝꯃꯒꯤ ꯁꯛꯇꯝ ꯂꯧꯔꯛꯇꯨꯅ ꯃꯈꯣꯡ ꯃꯈꯨꯠ ꯄꯨꯜꯂꯝꯕꯁꯤꯡ ꯑꯗꯨ ꯊꯥꯗꯠꯇꯨꯅ ꯐꯨꯛ ꯍꯧꯒꯠꯂꯒ ꯃꯌꯥ ꯍꯤꯒꯠꯇꯨꯅ ꯄꯨꯟꯁꯤꯕꯒꯤ ꯃꯃꯥꯏꯗ ꯃꯈꯨꯠ ꯁꯥꯡꯗꯣꯛꯇꯨꯅ ꯍꯟꯖꯤꯟ ꯍꯟꯖꯤꯟ ꯊꯥꯖꯤꯜꯂꯛꯈꯤ꯫ ꯄꯨꯟꯁꯤꯕ ꯆꯩꯅꯥꯈꯣꯜ ꯈꯥꯡꯕ ꯉꯝꯗꯗꯨꯅ ꯀꯟꯅ ꯂꯥꯎꯔꯛꯏ, "ꯀꯅꯥ ꯀꯅꯥ ꯂꯩꯒꯦ? ꯑꯩꯕꯨ ꯑꯃꯨꯛꯇ ꯀꯟꯕꯤꯌꯨ!" ꯑꯕꯦꯝꯃ ꯈꯥꯛꯅ ꯈꯥꯛꯅ ꯅꯣꯛꯂꯒ ꯁꯞꯇ꯭ꯔ ꯀꯥꯏꯅ ꯍꯥꯏꯔꯛꯏ, "ꯂꯥꯎ, ꯄꯦꯟꯅ ꯂꯥꯎ, ꯍꯧꯖꯤꯛꯇꯤ ꯅꯪꯕꯨ ꯀꯅꯥꯅꯁꯨ ꯀꯟꯕ ꯉꯝꯂꯔꯣꯏ꯫" ꯑꯁꯤ ꯍꯥꯏꯗꯨꯅ ꯃꯉꯛꯁꯝ ꯄꯥꯏꯗꯨꯅ ꯊꯥꯡꯒꯠꯂꯤ꯫ ꯊꯥꯗꯗꯨꯅ ꯑꯃꯨꯛꯁꯨ ꯊꯥꯡꯒꯠꯂꯤ꯫ ꯇꯝꯊꯤꯔꯕ, ꯀꯤꯅꯤꯡꯉꯥꯏ ꯑꯣꯏꯕ ꯈꯣꯟꯖꯦꯜꯗ ꯀꯟꯅ ꯑꯃꯨꯛ ꯍꯥꯏꯔꯛꯏ, "ꯑꯩꯅ ꯅꯨꯃꯤꯠꯇꯨꯗ ꯀꯌꯥꯝ ꯋꯥꯈꯤ ꯅꯪ ꯈꯪꯕ꯭ꯔꯥ?" ꯑꯕꯦꯝ ꯅꯨꯡꯁꯤꯕ ꯈꯣꯟꯖꯦꯜꯗ ꯑꯃꯨꯛ ꯇꯞꯅ ꯀꯞꯇꯨꯅ ꯑꯃꯨꯛ ꯍꯥꯏꯔꯛꯏ, "ꯏꯄꯥꯝ ꯂꯝꯗꯝ ꯅꯨꯡꯁꯤꯕ, ꯏꯃꯥ ꯕꯕꯥ ꯊꯥꯗꯣꯛꯇꯨꯅ ꯅꯪꯒꯤ ꯁꯥꯒꯩꯗ ꯇꯤꯜꯂꯕ ꯅꯨꯃꯤꯠꯇꯨꯗ ꯅꯠꯇ꯭ꯔꯥ? ꯂꯨꯍꯣꯡꯕꯒꯤ ꯅꯨꯃꯤꯗꯥꯡꯗꯨꯗ ꯅꯪꯅ ꯑꯩꯕꯨ ꯅꯨꯡꯁꯤꯕ ꯁꯥꯗꯨꯅ ꯅꯈꯨꯠꯇꯨꯃꯛꯅ ꯑꯩꯕꯨ ꯃꯣꯟ ꯃꯦꯟꯗꯨꯅ ꯍꯥꯠꯈꯤꯕ, ꯃꯗꯨ ꯐꯥꯎꯕꯗ ꯄꯦꯟꯗꯗꯨꯅ ꯄꯥꯞ ꯆꯦꯜꯂꯕ ꯅꯈꯣꯡꯗꯨꯅ ꯆꯕꯦꯠ ꯆꯕꯦꯠ ꯅꯦꯠꯇꯨꯅ ꯁꯨꯔꯨ ꯁꯨꯔꯨ ꯏꯉꯛꯁꯝꯁꯤꯗ ꯅꯩꯊꯠꯇꯨꯅ ꯑꯣꯠꯂꯤꯕ ꯅꯠꯇ꯭ꯔꯥ? ꯑꯩꯅ ꯅꯨꯃꯤꯠꯇꯨꯗ ꯀꯌꯥꯝ ꯋꯥꯈꯤ, ꯏꯈꯣꯡ ꯏꯈꯨꯠ ꯐ꯭ꯔꯤꯡ ꯐ꯭ꯔꯤꯡ ꯀꯥꯎꯗꯨꯅ ꯀꯌꯥꯝ ꯋꯥꯅ ꯈꯥꯡꯖꯈꯤ꯫ ꯊꯋꯥꯏ ꯑꯁꯦ ꯁꯤꯡꯉꯝꯗꯅ ꯋꯥꯅ ꯆꯥꯛꯅ ꯊꯥꯈꯤꯕꯅꯤ꯫ ꯑꯗꯨꯕꯨ ꯉꯁꯤꯗꯤ ꯅꯪꯒꯤꯁꯨ ꯅꯨꯃꯤꯠ ꯁꯨꯔꯦ꯫ ꯅꯪ ꯉꯁꯤꯗꯤ ꯀꯗꯥꯏꯗ ꯆꯦꯟꯒꯅꯤ? ꯃꯇꯝ ꯀꯨꯏꯔꯕꯅꯤ ꯑꯩꯅ ꯉꯁꯤꯒꯤ ꯅꯨꯃꯤꯠꯁꯦ ꯋꯥꯅ ꯈꯧꯔꯥꯡꯅ ꯉꯥꯏꯖꯔꯛꯄ꯫ ꯆꯦꯜꯂꯣ, ꯅꯪ ꯍꯧꯖꯤꯛ ꯑꯩꯒꯤ ꯃꯥꯡꯁꯤꯗ ꯑꯩꯕꯨ ꯑꯩꯒꯤ ꯏꯄꯨꯔꯣꯏꯕ ꯍꯥꯠꯄ ꯄꯥꯝꯗꯦ, ꯑꯗꯨꯕꯨ ꯑꯩ ꯅꯪꯕꯨꯗꯤ ꯂꯦꯝꯅ ꯊꯥꯔꯣꯏ꯫ ꯅꯪꯕꯨ ꯏꯈꯨꯠꯃꯛꯁꯤꯅ ꯃꯆꯦꯠ ꯃꯆꯦꯠ ꯁꯦꯒꯥꯏꯗꯨꯅ ꯍꯥꯠꯀꯅꯤ꯫" ꯑꯁꯤ ꯍꯥꯏꯗꯨꯅ ꯄꯨꯟꯁꯤꯕꯒꯤ ꯃꯉꯛꯁꯝꯗ ꯃꯌꯥꯅ ꯆꯤꯛꯄ ꯍꯧꯔꯛꯏ꯫ ꯇꯝꯊꯤꯔꯕ ꯈꯣꯟꯖꯦꯜꯅ ꯍꯥꯏꯔꯛꯄ ꯋꯥꯍꯩꯁꯤꯡ ꯑꯗꯨ ꯃꯄꯥꯟꯗ ꯂꯩꯔꯤꯕ ꯃꯌꯥꯝ ꯂꯣꯏꯅ ꯇꯥꯔꯝꯃꯤ꯫ ꯄꯨꯟꯁꯤꯕ ꯃꯈꯨꯠ ꯂꯣꯟꯅꯗꯨꯅ, "ꯑꯩ ꯂꯥꯜꯂꯦ, ꯑꯕꯦꯝꯃ, ꯑꯩꯕꯨ ꯑꯃꯨꯛꯇ ꯉꯥꯛꯄꯤꯌꯨ꯫ ꯑꯩꯒꯤ ꯊꯋꯥꯏꯁꯤꯗꯪꯗꯤ ꯅꯪꯅ ꯀꯟꯕꯤꯌꯨ꯫" ꯇꯥꯟꯖꯥ ꯑꯗꯨꯗ ꯃꯉꯥꯜꯁꯨ ꯊꯣꯏꯕꯤꯒꯤ ꯌꯨꯝꯗ ꯊꯨꯡꯂꯛꯈꯤ꯫ ꯃꯌꯥꯝꯅ ꯇꯧꯔꯝꯂꯤꯕ ꯃꯇꯧꯗꯨ ꯎꯕꯗ ꯏꯉꯛ ꯉꯛꯇꯨꯅ ꯆꯞ ꯂꯦꯞꯄꯤ꯫ ꯅꯨꯡꯁꯤꯅ, "ꯃꯉꯥꯜ, ꯏꯆꯥꯁꯨ ꯌꯧꯔꯛꯑꯦꯗꯅ꯫" ꯑꯁꯤ ꯍꯥꯏꯗꯨꯅ ꯄꯥꯎ ꯄꯨꯝꯕ ꯆꯤꯠꯊꯗꯅ ꯇꯝꯕꯗꯒꯤ ꯍꯧꯖꯤꯛꯇꯤ ꯃꯉꯥꯜꯁꯨ ꯈꯪꯂꯦ꯫ ꯃꯉꯥꯜ ꯊꯣꯏꯕꯤꯕꯨ ꯐꯠꯇ ꯅꯨꯡꯗ ꯊꯣꯛꯀꯗ꯭ꯔꯥ ꯍꯥꯏꯗꯨꯅ ꯄꯥꯈꯠꯆꯩ꯫ ꯑꯁꯣꯝꯗꯅ ꯊꯣꯏꯕꯤ ꯑꯕꯦꯝꯃꯒꯤ ꯁꯛꯂꯣꯟꯗ, "ꯀꯔꯤ? ꯉꯥꯛꯄꯤꯕ? ꯍꯥ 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 ꯍꯥ꯫ ꯑꯩꯅ ꯅꯪꯕꯨ ꯉꯥꯛꯄꯤꯕ? ꯅꯨꯃꯤꯠꯇꯨꯗ ꯑꯩꯅ ꯋꯥꯈꯤꯕꯗꯣ ꯅꯪꯁꯨ ꯉꯁꯤꯗꯤ ꯃꯗꯨꯗꯒꯤ ꯍꯦꯟꯅ ꯑꯩꯅ ꯅꯪꯕꯨ ꯋꯥꯍꯟꯒꯅꯤ꯫" ꯑꯁꯤ ꯍꯥꯏꯗꯨꯅ ꯍꯤꯡꯆꯥꯕꯤꯒꯤ ꯁꯛꯇꯝ ꯂꯧꯗꯨꯅ ꯄꯨꯟꯁꯤꯕꯕꯨ ꯃꯊꯛ ꯃꯈꯥ ꯆꯤꯡꯊꯦꯛꯇꯨꯅ ꯍꯥꯠꯅꯕ ꯇꯧꯔꯛꯈꯤ꯫ ꯑꯗꯨꯒ ꯑꯃꯨꯛꯁꯨ ꯃꯈꯥ ꯇꯥꯅ ꯍꯥꯏꯔꯛꯏ, "ꯑꯩꯅ ꯁꯤꯈꯤꯕ ꯀꯥ ꯑꯁꯤꯒꯤ ꯃꯊꯛꯇ ꯅꯪꯕꯨꯁꯨ ꯑꯩꯅ ꯏꯈꯨꯠ ꯄꯦꯟꯅ ꯍꯥꯠꯀꯅꯤ꯫" ꯑꯁꯤ ꯍꯥꯏꯗꯨꯅ ꯄꯨꯟꯁꯤꯕꯒꯤ ꯃꯈꯧꯔꯤ ꯃꯦꯠꯄ ꯑꯃꯨꯛ ꯍꯧꯔꯛꯈꯤ꯫ ꯃꯅꯨꯡꯗ ꯉꯥꯡꯅ ꯁꯛꯅꯔꯤꯕ, ꯂꯥꯎ ꯈꯣꯡꯂꯤꯕ ꯃꯌꯥꯝꯁꯤꯡꯗꯨ ꯇꯥꯔꯗꯨꯅ ꯄꯨꯂꯤꯁ ꯃꯌꯥꯝ ꯆꯦꯟꯁꯤꯟꯗꯨꯅ ꯂꯣꯜꯂꯤꯕ ꯊꯣꯡ ꯑꯗꯨ ꯀꯧꯈꯥꯏꯗꯨꯅ ꯄꯨꯟꯁꯤꯕꯒꯤ ꯊꯋꯥꯏ ꯀꯟꯈꯤ꯫ ꯇꯥꯟꯖꯥ ꯑꯗꯨꯗ ꯃꯥꯏꯕ ꯃꯪꯒꯤ ꯄ꯭ꯔꯞ ꯄ꯭ꯔꯞ ꯆꯦꯟꯁꯤꯟꯗꯨꯅ ꯃꯆꯤꯟꯅ ꯃꯟꯇ꯭ꯔ ꯀꯌꯥ ꯁꯣꯟꯗꯨꯅ ꯊꯣꯏꯕꯤꯒꯤ ꯃꯀꯣꯛꯇ ꯇꯞꯅ ꯅꯥꯟꯊꯩ꯫ ꯊꯣꯏꯕꯤ ꯃꯆꯤꯟꯗ ꯁꯥꯎꯅ ꯑꯌꯥꯛꯄ ꯈꯣꯟꯖꯦꯜꯗ ꯂꯥꯎꯔꯛꯈꯤ, "ꯅꯈꯣꯏ ꯑꯃꯠꯇ ꯑꯩꯅ ꯂꯦꯝꯅ ꯊꯥꯔꯣꯏ꯫ ꯑꯩꯅ ꯀꯔꯤ ꯇꯧꯔꯛꯄ ꯉꯝꯕꯒꯦ ꯍꯥꯏꯕꯗꯣ ꯃꯇꯝꯗꯨꯗ ꯅꯃꯤꯠ ꯊꯤꯠꯅ ꯌꯦꯡꯉꯨ ꯅꯈꯣꯏ꯫" ꯑꯁꯤ ꯍꯥꯏꯔꯝꯂꯒ ꯑꯕꯦꯝꯃꯒꯤ ꯊꯋꯥꯏ ꯐꯠ ꯊꯣꯛꯈꯤꯔꯝꯃꯤ꯫ ꯄꯨꯟꯁꯤꯕꯗꯤ ꯄꯨꯂꯤꯁꯅ ꯍꯣꯁꯄꯤꯇꯥꯜꯗ ꯄꯨꯈꯠꯈ꯭ꯔꯦ꯫ ꯃꯃꯥ ꯃꯄꯥꯗ ꯄꯥꯎ ꯄꯤꯗꯨꯅ ꯂꯥꯏꯀꯠꯅꯈꯤ꯫ ꯁꯣꯝꯗꯅ ꯃꯥꯏꯕ ꯃꯪꯒꯤꯅ, "ꯏꯕꯨꯡꯉꯣ, ꯅꯈꯣꯏ ꯌꯨꯝꯁꯦ ꯊꯥꯗꯣꯛꯂꯒ ꯆꯠꯈ꯭ꯔꯣ, ꯅꯠꯇ꯭ꯔꯕꯗꯤ ꯅꯈꯣꯏ ꯁꯤꯗꯒꯤ ꯍꯦꯟꯕ ꯑꯋꯥꯕ ꯈꯨꯗꯣꯡꯊꯤꯕ ꯀꯌꯥ ꯊꯣꯛꯂꯛꯀꯅꯤ꯫" ꯑꯁꯨꯝꯅ ꯍꯥꯏꯕꯗꯒꯤ ꯗꯣꯔꯦꯟꯒꯤ ꯏꯃꯨꯡ ꯑꯃꯨꯛ ꯍꯟꯅ ꯃꯈꯣꯏꯒꯤ ꯍꯥꯟꯅꯒꯤ ꯈꯨꯡꯒꯪꯗꯨꯗ ꯑꯃꯨꯛ ꯍꯟꯈꯤꯔꯝꯃꯤ꯫ ꯁꯣꯝꯗꯅ ꯑꯃꯨꯛ ꯄꯨꯟꯁꯤꯕꯁꯨ ꯅꯣꯡꯃ ꯅꯣꯡꯃꯒꯤ ꯑꯁꯨꯝ ꯑꯁꯨꯝ ꯁꯣꯛꯆꯤꯜꯂꯛꯇꯨꯅ ꯂꯥꯏꯀꯠꯅꯕ ꯉꯝꯗꯅ ꯋꯥꯅ ꯊꯋꯥꯏ ꯊꯥꯈꯤꯔꯝꯃꯤ꯫ ꯑꯕꯦꯝꯃꯒꯤ ꯊꯋꯥꯏꯁꯨ ꯃꯥꯏꯕ ꯃꯪꯒꯤꯅ ꯌꯨꯝ ꯑꯗꯨꯒꯤ ꯃꯅꯨꯡꯗꯒꯤ ꯊꯣꯛꯂꯛꯄ ꯉꯝꯗꯅꯕ ꯍꯥꯏꯗꯨꯅ ꯃꯇꯝ ꯆꯨꯞꯄꯒꯤ ꯑꯣꯏꯅ ꯁꯣ ꯂꯣꯟꯗꯨꯅ ꯐꯥꯖꯤꯟꯗꯨꯅ ꯊꯝꯈꯤ꯫ ꯉꯁꯤ ꯐꯥꯎꯕꯗ ꯌꯨꯝ ꯑꯁꯤꯗ ꯀꯅꯥꯒꯨꯝꯕ ꯃꯤ ꯑꯃꯠꯇ ꯆꯪꯍꯟꯗꯅ ꯊꯝꯃꯤ꯫